ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯂꯝꯗꯝ ꯑꯁꯤꯒꯤ ꯈ꯭ꯋꯥꯏꯗꯒꯤ ꯃꯔꯨ ꯑꯣꯏꯔꯤꯕ ꯏꯀꯣꯅꯣꯃꯤꯒꯤ ꯁꯦꯟꯃꯤꯠꯂꯣꯟꯒꯤ ꯌꯥꯝꯅ ꯆꯥꯎꯕ ꯁꯔꯨꯛ ꯑꯃ ꯑꯣꯏꯔꯤꯕ ꯑꯦꯒ꯭ꯔꯤꯀꯜꯆꯔ, ꯂꯧꯎ ꯁꯤꯡꯎꯒꯤ ꯊꯕꯛ, ꯑꯗꯨꯒ ꯃꯅꯤꯄꯨꯔꯗꯗꯤ ꯂꯧꯎ ꯁꯤꯡꯎꯕꯁꯤ ꯃꯔꯨꯑꯣꯏꯅ ꯅꯣꯡꯖꯨ ꯄꯟꯊꯥꯗ ꯐꯧ ꯊꯥꯕꯁꯤꯅ ꯈ꯭ꯋꯥꯏꯗꯒꯤ ꯃꯔꯨ ꯑꯣꯏꯕ ꯂꯧꯎ ꯁꯤꯡꯎꯒꯤ ꯊꯕꯛ ꯑꯃ ꯑꯣꯏꯔꯤ, ꯑꯦꯒ꯭ꯔꯤꯀꯜꯆꯔꯒꯤ ꯊꯕꯛ ꯑꯃ ꯑꯣꯏꯔꯤ꯫ ꯑꯗꯨꯕꯨ ꯐꯧꯒꯤ ꯊꯥꯕꯒꯤ ꯇꯥꯏꯃꯤꯡ ꯌꯥꯝ ꯆꯥꯔꯕ ꯇꯥꯏꯃꯤꯡ ꯑꯁꯤꯗ ꯃꯇꯝꯕꯨ ꯍꯦꯟꯗꯣꯔꯛꯑꯕ, ꯊꯦꯡꯊꯔꯛꯂꯕꯒꯤ ꯇꯥꯏꯃꯤꯡꯅꯤ ꯍꯥꯏꯔꯕꯨ, ꯍꯥꯏꯔꯤꯕ ꯇꯥꯏꯃꯤꯡ ꯑꯁꯤꯗ ꯍꯧꯖꯤꯛ ꯐꯥꯎꯕꯗ ꯍꯥꯔꯁꯤꯡ, ꯃꯔꯨꯑꯣꯏꯕ ꯍꯥꯔꯁꯤꯡ ꯐꯪꯕ ꯉꯝꯗꯅ ꯂꯩꯔꯤ꯫ ꯍꯥꯔꯁꯤꯡꯁꯤꯗ ꯈ꯭ꯋꯥꯏ ꯃꯔꯨꯑꯣꯏꯕ ꯍꯥꯔ ꯑꯣꯏꯔꯤꯕ ꯌꯨꯔꯤꯌꯥꯁꯨ ꯐꯪꯕ ꯉꯝꯗ꯭ꯔꯤ, ꯑꯇꯣꯞꯄ ꯍꯥꯔꯁꯤꯡꯁꯨ ꯃꯊꯪ ꯃꯊꯪ ꯐꯪꯅꯗꯅ ꯂꯩꯔꯤ꯫ ꯃꯔꯝ ꯑꯗꯨꯅ ꯀꯔꯤꯒꯤꯗꯃꯛꯇ ꯑꯁꯨꯝꯕ ꯃꯈꯜꯒꯤ ꯍꯥꯔꯁꯤ ꯐꯪꯕ ꯉꯝꯗ꯭ꯔꯤꯕꯅꯣ? ꯆꯍꯤ ꯈꯨꯗꯤꯡꯒꯤ ꯁꯤꯒꯤ ꯇꯥꯏꯃꯤꯡꯁꯤꯗ ꯖꯨꯟꯗꯒꯤꯅ ꯑꯣꯒꯁ ꯐꯥꯎꯒꯤ ꯃꯔꯛꯁꯤꯗ ꯍꯥꯔ ꯐꯪꯗꯕꯒꯤ ꯑꯋꯥꯕꯁꯦ ꯑꯗꯨꯝ ꯃꯥꯌꯣꯛꯅꯗꯨꯅ ꯂꯩ꯫ ꯆꯍꯤ ꯈꯨꯗꯤꯡꯒꯤ ꯃꯥꯌꯣꯛꯅꯗꯨꯅ ꯂꯩꯔꯕ ꯑꯁꯤꯒꯨꯝꯂꯕ ꯂꯧꯃꯤꯁꯤꯡꯒꯤ ꯈ꯭ꯋꯥꯏꯗꯒꯤ ꯃꯔꯨ ꯑꯣꯏꯔꯕ ꯄ꯭ꯔꯣꯕ꯭ꯂꯦꯝ ꯑꯁꯤ ꯂꯩꯉꯥꯛꯅ ꯀꯔꯤꯒꯤꯗꯃꯛꯇ ꯁꯣꯜꯕ ꯇꯧꯕ ꯉꯝꯗꯅ ꯉꯁꯤ ꯐꯥꯎꯕ ꯂꯩꯔꯤꯕꯅꯣ? ꯗꯤꯄꯥꯔꯠꯃꯦꯟꯅ ꯀꯔꯤꯒꯤꯗꯃꯛꯇ ꯍꯧꯖꯤꯛꯁꯨ ꯇꯨꯃꯤꯟꯅ ꯂꯩꯁꯤꯜꯂꯤꯕꯅꯣ ꯍꯥꯏꯕꯒꯤ ꯌꯥꯝ ꯆꯥꯎꯕ ꯋꯥꯍꯪꯁꯤꯡ ꯂꯥꯛꯏ꯫ ꯑꯗꯨꯅ ꯍꯧꯖꯤꯛ ꯍꯥꯔ ꯐꯪꯗꯕꯒꯤ ꯈꯨꯗꯣꯡꯆꯥꯗꯕ ꯂꯧꯃꯤꯁꯤꯡꯅ ꯃꯥꯌꯣꯛꯅꯔꯤꯕꯁꯤ ꯃꯁꯤ ꯈꯨꯠꯁꯦꯝꯒꯤ ꯑꯣꯏꯕ ꯍꯥꯔ ꯐꯪꯗꯕꯒꯤ ꯈꯨꯗꯣꯡꯆꯥꯗꯕ꯭ꯔꯥ ꯍꯥꯏꯕꯒꯤ ꯀꯣꯏꯁꯟꯗꯨꯅꯤ꯫ ꯑꯗꯨꯒ ꯉꯁꯤꯒꯤ ꯋꯥꯍꯪ ꯑꯁꯤꯒꯤ ꯃꯇꯥꯡꯗ ꯈꯟꯅ ꯅꯩꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ ꯂꯧꯃꯤ ꯁꯤꯟꯃꯤ ꯑꯄꯨꯟꯂꯨꯞ ꯂꯧꯁꯥꯜꯒꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯣꯖꯥ ꯃꯥꯏꯕꯝ ꯁꯨꯅꯤꯜꯅꯤ꯫ ꯑꯍꯥꯟꯕꯗ ꯑꯣꯖꯥ ꯁꯨꯅꯤꯜꯕꯨ ꯇꯔꯥꯝꯅ ꯑꯣꯛꯆꯔꯤ꯫ Welcome to the show. Appreciate your joining. Also joining us, ꯍꯨꯏꯌꯦꯟ ꯂꯥꯟꯄꯥꯎ ꯃꯅꯤꯄꯨꯔꯤ ꯑꯦꯗꯤꯁꯟꯒꯤ ꯑꯦꯗꯤꯇꯔ ꯑꯣꯏꯕꯤꯔꯤꯕ ꯑꯣꯖꯥ ꯍꯦꯃꯟꯇ ꯀꯨꯃꯥꯔ ꯅꯤꯉꯣꯝꯕꯅꯤ꯫ ꯑꯣꯖꯥ ꯅꯤꯉꯣꯝꯕꯁꯨ ꯇꯔꯥꯝꯅ ꯑꯣꯛꯆꯔꯤ꯫ Welcome to the show. Appreciate your joining too. And also joining us, Bharatiya Kisan Sangh Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯣꯖꯥ ꯗꯥꯔꯥ ꯇꯦꯂꯦꯝꯅꯤ꯫ ꯑꯣꯖꯥ ꯗꯥꯔꯥꯕꯨꯁꯨ ꯇꯔꯥꯝꯅ ꯑꯣꯛꯆꯔꯤ꯫ Welcome to the show. Appreciate your joining too. ꯑꯍꯥꯟꯕ ꯀꯣꯏꯁꯟꯁꯤ ꯑꯣꯖꯥ ꯗꯥꯔꯥꯗꯒꯤ ꯑꯃꯨꯛ ꯑꯗꯨꯝ ꯍꯧꯖꯔꯛꯑꯒꯦ꯫ ꯉꯔꯥꯡ ꯉꯔꯥꯡꯃꯛ ꯑꯣꯖꯥ ꯗꯥꯔꯥ ꯍꯣꯏꯅ ꯂꯨꯆꯤꯡꯕ ꯑꯗꯨꯒꯨꯝꯂꯕ ꯂꯧꯃꯤ ꯃꯌꯥꯝꯒꯤ ꯑꯣꯏꯕ ꯈꯣꯡꯖꯪ ꯑꯃꯒ ꯂꯣꯏꯅꯅ ꯑꯦꯒ꯭ꯔꯤꯀꯜꯆꯔ ꯗꯤꯄꯥꯔꯠꯃꯦꯟꯗꯒ ꯆꯪꯁꯤꯜꯂꯒ ꯑꯩꯈꯣꯏ ꯁ꯭ꯂꯣꯒꯟꯒ ꯂꯥꯎꯗꯅ, ꯑꯗꯨꯒ ꯎꯅꯅꯕꯁꯨ ꯃꯦꯃꯣꯔꯦꯟꯗꯝꯒ ꯄꯤꯁꯤꯟꯗꯅ ꯌꯥꯝ ꯆꯠꯊꯈ꯭ꯔꯦ꯫ ꯃꯃꯥꯡꯗꯁꯨ CMꯗꯁꯨ ꯃꯦꯃꯣꯔꯦꯟꯗꯝꯅꯆꯤꯡꯕ ꯄꯤꯁꯤꯟꯕꯤꯈꯤꯕ ꯂꯩꯔꯦ꯫ ꯃꯔꯨꯑꯣꯏꯅ ꯂꯧꯃꯤꯁꯤꯡꯁꯤꯗ ꯍꯥꯔꯁꯤ ꯃꯇꯝ ꯆꯥꯅ, ꯑꯗꯨꯒ ꯃꯥꯒꯤ ꯄꯤꯐꯝ ꯊꯣꯛꯄ ꯁꯕꯁꯤꯗꯥꯏꯖ ꯔꯦꯠꯇꯨꯗ ꯐꯪꯍꯟꯕꯤꯌꯨ ꯍꯥꯏꯕꯒꯤ ꯈꯣꯡꯖꯪ ꯍꯥꯏꯕ ꯇꯥꯔꯦ, ꯅꯠꯇ꯭ꯔꯒ ꯗꯤꯃꯥꯟꯁꯤꯗ ꯆꯪꯁꯤꯟꯗꯨꯅ ꯂꯩꯕꯤꯔꯤ꯫ ꯑꯗꯨꯕꯨ ꯇꯁꯦꯡꯅ ꯍꯧꯖꯤꯛ ꯑꯣꯏꯔꯛꯂꯤꯕ ꯐꯤꯕꯝꯁꯤ ꯆꯍꯤ ꯈꯨꯗꯤꯡꯒꯁꯨ ꯁꯨꯃꯥꯏꯅ ꯑꯗꯨꯝ ꯑꯣꯏꯗꯨꯅ ꯂꯥꯛꯏ꯫ ꯃꯔꯝ ꯑꯗꯨꯅ ꯍꯟꯗꯛꯀꯤꯁꯤꯁꯨ ꯃꯃꯥꯡꯗ ꯊꯣꯛꯈꯤꯕꯁꯤꯡꯁꯤꯁꯨ ꯄꯨꯂꯞ ꯑꯣꯏꯅ ꯌꯦꯡꯕ ꯃꯇꯝꯗ ꯃꯁꯤ ꯑꯥꯔꯇꯤꯐꯤꯁꯤꯌꯦꯜ ꯑꯣꯏꯕ, ꯃꯁꯤ ꯑꯗꯨꯒꯨꯝꯂꯕ ꯁ꯭ꯀꯥꯔꯁꯤꯇꯤ ꯑꯋꯥꯠꯄ ꯑꯃꯅꯦꯅ ꯈꯟꯕꯤꯕ꯭ꯔꯥ? ꯀꯃꯥꯏꯅ ꯌꯦꯡꯕꯤ? ꯇꯁꯦꯡꯅ ꯃꯁꯤ ꯑꯗꯨꯒꯨꯝꯕ ꯌꯥꯝꯅ ꯈꯨꯠꯁꯦꯝꯒꯤ ꯑꯣꯏꯕ ꯑꯃꯈꯛꯅꯤ ꯍꯥꯏꯕꯁꯤ ꯑꯩꯈꯣꯏꯒꯤ ꯊꯃꯣꯏꯗ ꯌꯥꯝ ꯆꯦꯠꯅ ꯊꯥꯖꯖꯔꯕꯅꯤ꯫ ꯑꯗꯣ ꯍꯥꯏꯔꯤꯕ ꯊꯥꯗꯖꯕꯁꯤꯒ ꯃꯔꯤ ꯂꯩꯅꯅ ꯃꯁꯤꯒꯤ ꯑꯣꯏꯕ ꯃꯃꯥꯡꯗ ꯄꯥꯜꯂꯝꯕ ꯒꯣꯔꯃꯦꯟ, ꯍꯧꯖꯤꯛ ꯄꯥꯜꯂꯤꯕ ꯒꯣꯔꯃꯦꯟ, ꯑꯗꯨꯒ ꯃꯗꯨꯒꯤ ꯃꯃꯥꯡꯗ ꯄꯥꯜꯂꯝꯕ government, each and every government, any party ꯒꯣꯔꯃꯦꯟꯁꯤꯡꯁꯤꯅ ꯉꯁꯤ ꯑꯩꯈꯣꯏ ꯃꯅꯤꯄꯨꯔꯒꯤ ꯂꯧꯃꯤꯁꯤꯡꯁꯤꯒꯤ ꯏꯟꯇꯔꯦꯁꯇ ꯁꯤꯒꯨꯝꯕ ꯌꯥꯝꯅ ꯇꯉꯥꯏ ꯐꯗ꯭ꯔꯕ, ꯃꯇꯝ ꯁꯥꯡꯅ ꯁꯤꯖꯤꯟꯅꯔꯕ, ꯁꯤꯖꯤꯟꯅꯗ꯭ꯔꯒꯗꯤ ꯐꯧ ꯊꯣꯛꯄꯒꯤ ꯌꯤꯜꯁꯤ ꯃꯄꯨꯡ ꯐꯥꯔꯔꯣꯏꯗꯕ ꯄꯣꯠꯊꯣꯛꯁꯤ, ꯁꯤꯒꯨꯝꯕꯒꯤ ꯇꯥꯟꯖꯥꯁꯤ ꯃꯁꯤ ꯂꯧꯔꯒ ꯉꯁꯥꯏꯒꯤ ꯂꯨꯄꯥ 266 ꯄꯩꯁꯥ 80 ꯄꯤꯔꯤꯕ ꯁꯕꯁꯤꯗꯥꯏꯖ ꯔꯦꯠꯀꯤ ꯍꯥꯔꯁꯦ ꯑꯣꯄꯟ ꯃꯥꯔꯀꯦꯠꯇ 950 ꯌꯧꯁꯤꯜꯂꯛꯑꯕ꯫ ꯃꯁꯤꯗ ꯂꯧꯃꯤꯗꯨꯅꯗꯤ ꯍꯥꯔꯗꯨ ꯆꯥꯏꯗ꯭ꯔꯒ ꯂꯧꯗꯨ ꯂꯣꯛꯑꯣꯏꯗꯕꯅꯤꯅ ꯌꯥꯝ ꯋꯥꯅ ꯄꯩꯁꯥ ꯄꯨꯔꯒꯁꯨ ꯄꯥꯜꯂꯛꯏꯕ ꯂꯧꯗꯣ ꯃꯗꯨ ꯃꯇꯝ ꯆꯥꯅ ꯍꯥꯔ ꯄꯤꯍꯧꯗ꯭ꯔꯒꯗꯤ ꯌꯥꯗꯕꯅꯤꯅ ꯉꯁꯥꯏꯒꯤ 950ꯗꯨ ꯅꯝꯗꯅ ꯂꯩꯔ ꯆꯥꯏꯗꯣꯔꯤꯕ꯫ ꯃꯗꯨ ꯆꯥꯏꯗꯕ ꯃꯇꯝꯗ ꯃꯥꯒꯤ ꯄꯣꯠꯊꯣꯛꯇꯨ ꯂꯩꯔꯣꯏꯗꯣꯔꯤꯕ꯫ ꯑꯗꯨꯒ ꯉꯁꯥꯏꯒꯤ ꯂꯧꯃꯤꯁꯤꯒꯤ ꯀꯟꯗꯤꯁꯟꯅ ꯀꯔꯤꯅꯣ ꯍꯥꯏꯔꯒꯗꯤ, ꯂꯧ ꯌꯥꯝ ꯆꯥꯕ ꯀꯥꯡꯕꯨꯅ ꯈꯔ ꯑꯃꯨꯛ ꯐꯔꯦ, ꯂꯧ ꯁꯪꯉꯝ ꯑꯃ ꯂꯧꯔꯥꯛ ꯑꯃ ꯎꯖꯔꯤꯕ ꯀꯥꯡꯕꯨꯗꯨꯗꯤ ꯃꯥꯗꯤ ꯁꯦꯟ ꯄꯨꯕ ꯐꯪꯅꯕ ꯎꯕ ꯂꯧ ꯎꯅꯦ꯫ ꯍꯥꯏꯗꯤ ꯂꯧꯃꯤꯅ ꯄꯩꯁꯥ ꯄꯨꯒꯦ ꯍꯥꯏꯕꯁꯤ ꯂꯧ ꯎꯗ꯭ꯔꯒꯗꯤ ꯄꯨꯕ ꯁꯨꯡꯐꯪ ꯐꯪꯗꯦ꯫ ꯊꯕꯛ ꯇꯧꯍꯧꯗ꯭ꯔꯕ, ꯑꯃ ꯇꯧ, ꯕꯤꯖꯤꯅꯦꯁ ꯇꯧꯍꯧꯗ꯭ꯔꯕ, ꯑꯗꯨꯒꯨꯝꯕ ꯁꯤꯚꯤꯜ ꯑꯃꯅ, ꯂꯦꯝꯃꯦꯟ ꯑꯃꯅ ꯂꯧ ꯁꯪꯉꯝ ꯑꯃ ꯂꯧꯔꯥꯛ ꯑꯃ ꯄꯥꯟꯗ꯭ꯔꯒꯗꯤ ꯄꯩꯁꯥ ꯄꯨꯒꯦ ꯍꯥꯏꯕꯒꯤ ꯈꯨꯗꯣꯡꯆꯥꯕꯁꯤ ꯃꯅꯤꯄꯨꯔ ꯂꯩꯇ꯭ꯔꯦꯕ꯫ ꯄꯨꯔꯤꯕ ꯄꯩꯁꯥꯁꯤꯅ ꯂꯧ ꯄꯥꯟꯗ꯭ꯔꯤꯉꯩ ꯃꯃꯥꯡꯗ ꯂꯨꯄꯥ 1000 ꯂꯧꯕꯁꯤ, ꯃꯁꯤ ꯂꯧ ꯂꯣꯛꯑꯕ ꯃꯇꯨꯡꯗ ꯐꯧ ꯃꯣꯟ 4 ꯄꯤꯒꯗꯧꯅꯦ꯫ ꯃꯗꯨꯅ ꯉꯁꯥꯏꯒꯤ ꯂꯨꯄꯥ 1000 ꯂꯧꯕꯁꯤꯅ ꯂꯨꯄꯥ 3000ꯒꯤ ꯔꯦꯟꯖꯗ ꯁꯤꯡꯗꯣꯔꯤꯅꯦꯕ꯫ ꯃꯗꯨꯒꯤ ꯄꯩꯁꯥꯗꯨ ꯄꯨꯔꯒ ꯉꯁꯥꯏꯒꯤ ꯂꯧ ꯁꯪꯉꯝ ꯑꯃꯒꯤ ꯍꯥꯔ ꯌꯨꯔꯥ ꯕꯦꯒ ꯑꯃ ꯂꯨꯄꯥ 950ꯗ ꯂꯩꯕ ꯍꯥꯏꯁꯦ ꯃꯥꯗꯤ ꯍꯥꯠꯂꯕꯅꯦꯕ꯫ ꯑꯗꯣ ꯃꯁꯤꯒꯤ ꯁꯤꯆꯨꯋꯦꯁꯟꯁꯦ, ꯃꯁꯤ ꯃꯃꯥꯡꯗꯒꯤ ꯆꯠꯊꯔꯛꯄꯁꯦ, ꯃꯁꯤ ꯑꯦꯅꯤ ꯒꯣꯔꯃꯦꯟꯅ ꯃꯁꯤ ꯔꯦꯛꯇꯤꯐꯥꯏ ꯇꯧꯅꯕ ꯃꯇꯝ ꯆꯥꯅ ꯄꯤꯅꯕꯒꯤ ꯃꯦꯀꯥꯅꯤꯖꯝ ꯑꯃ ꯃꯈꯣꯏꯗ ꯁꯦꯝꯅꯤꯡꯕꯒꯤ ꯏꯟꯇꯦꯟꯁꯟꯁꯤ ꯋꯥꯠꯂꯦ꯫ ꯃꯁꯤ ꯋꯥꯠꯂꯤꯁꯤ ꯀꯔꯤꯒꯤꯅꯣ ꯍꯥꯏꯕꯁꯤꯅꯦꯕ ꯑꯩꯈꯣꯏꯅ ꯍꯪꯖꯔꯤꯕ ꯀꯣꯏꯁꯟꯁꯨ꯫ ꯃꯗꯨꯒꯤ ꯃꯇꯥꯡꯗ ꯉꯁꯥꯏꯒꯤ ꯀꯃꯤꯁꯅꯔ, ꯃꯟꯇ꯭ꯔꯤ, ꯃꯈꯣꯏꯗꯤ ꯑꯃꯨꯛ ꯑꯥꯏꯗꯤꯌꯥ ꯀꯌꯥ ꯋꯥꯠꯂꯤꯅꯦꯕ꯫ ꯑꯗꯨ ꯂꯥꯏꯟ ꯗꯤꯄꯥꯔꯠꯃꯦꯟꯗ ꯂꯩꯔꯤꯕ, ꯑꯦꯒ꯭ꯔꯤꯀꯜꯆꯔ ꯗꯤꯄꯥꯔꯠꯃꯦꯟꯗ ꯂꯩꯔꯤꯕ ꯃꯦꯆꯤꯅꯔꯤꯁꯤꯡꯁꯦ, ꯃꯈꯣꯏꯅ ꯃꯁꯤꯒꯤ ꯄ꯭ꯔꯣꯄꯣꯖꯦꯜ ꯑꯃ ꯃꯈꯣꯏꯗ, ꯍꯥꯏꯗꯤ ꯁꯨꯃꯥꯏꯅ ꯇꯧꯗ꯭ꯔꯒꯗꯤ ꯂꯧꯃꯤꯁꯤꯡꯒꯤ ꯄꯣꯠꯊꯣꯛꯁꯦ ꯍꯟꯊꯔꯅꯤ, ꯃꯁꯤ ꯅꯥꯇꯩ ꯆꯥꯔꯣꯏ ꯍꯥꯏꯕꯅꯆꯤꯡꯕꯁꯤꯡꯁꯦ ꯃꯈꯣꯏꯗ ꯐꯖꯅ ꯑꯟꯗꯔꯁꯇꯦꯟ ꯇꯧꯍꯟꯕꯤꯕ ꯑꯃ ꯆꯪꯉꯤ꯫ ꯑꯗꯨ ꯃꯗꯨꯒꯤ ꯄꯣꯠꯇꯨꯁꯨ ꯃꯣꯏꯅ ꯌꯥꯗ꯭ꯔꯦꯅ ꯍꯥꯏꯔꯒꯁꯨ ꯉꯁꯥꯏꯒꯤ ꯂꯧꯃꯤ ꯃꯌꯥꯝꯁꯦ ꯑꯣꯔꯒꯅꯥꯏꯖ ꯁꯦꯛꯇꯔ ꯑꯣꯏꯗꯕꯅꯤꯅ, ꯃꯈꯣꯏ ꯊꯣꯛꯂꯛꯑꯒ ꯀꯝꯄ꯭ꯂꯦꯟ ꯇꯧꯕ ꯉꯝꯗꯕꯅꯤꯅ, ꯃꯗꯨ ꯁꯥꯏꯂꯦꯟ ꯑꯣꯏꯈꯤꯗꯕ ꯄꯣꯠ ꯑꯃꯈꯛꯅꯤꯅ, ꯃꯗꯨꯗ ꯇꯧꯅꯤꯡꯕ ꯇꯧꯕ ꯃꯇꯝꯗ ꯃꯁꯤ ꯑꯗꯨꯝ ꯀꯅꯥꯁꯨ ꯋꯥ ꯉꯥꯡꯉꯣꯏ ꯍꯥꯏꯕꯒꯤ ꯃꯗꯨꯒꯤ ꯍꯦꯕꯤꯠ ꯑꯃ ꯂꯥꯛꯄꯗꯨꯅ ꯃꯔꯝ ꯑꯣꯏꯔꯒ ꯃꯁꯤꯒꯨꯝꯕ ꯃꯦꯀꯥꯅꯥꯏꯖꯦꯁꯟꯁꯦ ꯃꯁꯤ ꯂꯥꯛꯄ꯭ꯔꯥ ꯈꯜꯂꯤ꯫ ꯑꯩꯈꯣꯏꯅ ꯑꯃꯨꯛ ꯐꯥꯏꯟꯗꯤꯡꯗ ꯃꯇꯝꯁꯤꯗ ꯑꯃꯨꯛ ꯃꯁꯤ ꯂꯨꯄꯥ ꯀ꯭ꯔꯣꯔ 5-6ꯇꯤ ꯁꯣꯔꯠ ꯄꯦꯔꯠꯁꯤꯗ ꯃꯁꯤ ꯑꯥꯔꯟ ꯇꯧꯕꯒꯤ ꯕꯤꯖꯤꯅꯦꯁ ꯑꯃ ꯂꯩꯔꯦꯕ꯫ ꯑꯗꯨꯅ ꯕꯤꯖꯤꯅꯦꯁ ꯀꯃꯣꯗꯤꯇꯤ ꯑꯣꯟꯊꯣꯛꯈ꯭ꯔꯦꯕ꯫ ꯑꯣꯀꯦ, ꯁꯤꯖꯟ ꯊꯥ 2-3ꯒꯤ ꯍꯣꯏ, ꯄꯦꯔꯠꯁꯤꯗ꯫ ꯑꯗꯨꯅ ꯂꯦꯟꯁ꯭ꯂꯥꯏꯗ ꯊꯣꯛꯄ ꯑꯃ ꯊꯣꯛꯄ ꯍꯥꯏꯁꯦ ꯑꯦꯕ꯭ꯔꯤ ꯏꯌꯥꯔ ꯊꯣꯛꯂꯦꯕ꯫ ꯊꯣꯛꯇꯅ ꯂꯩꯔꯕꯅꯤ꯫ ꯑꯗꯨꯝ ꯊꯣꯛ ꯂꯩꯔꯕꯅꯤ꯫ ꯊꯣꯛꯇ꯭ꯔꯤꯉꯩꯁꯤꯗ ꯀꯩꯗꯧ ꯄꯩꯁꯟꯕꯤꯗꯕꯅꯣ? ꯃꯥꯏ ꯃꯥꯏ ꯒꯣꯗꯥꯎꯟ, ꯑꯗꯨꯒ ꯃꯥꯏ ꯃꯥꯏ ꯂꯩꯀꯥꯏ ꯂꯩꯀꯥꯏꯗ, ꯑꯗꯨ ꯄꯟꯆꯥꯌꯠꯀꯤ ꯂꯩꯔꯤꯕ ꯅꯠꯇ꯭ꯔꯒ ꯕ꯭ꯂꯣꯛꯀꯤ ꯂꯩꯔꯤꯕ ꯖꯒꯥ ꯖꯒꯥꯁꯤꯡ ꯄꯦꯛ ꯇꯧꯁꯟꯕꯤꯔ ꯊꯝꯃꯒ ꯁꯕꯁꯤꯗꯥꯏ ꯔꯦꯠꯇ ꯄꯩꯁꯥ ꯄꯤꯗꯨꯅ ꯂꯩꯗꯣꯏꯅꯦꯕ꯫ ꯄꯩꯁꯥ ꯄꯤꯔꯒ ꯂꯩꯗꯧꯕ ꯄꯣꯠꯇꯨꯕꯨ ꯐ꯭ꯔꯤꯗ ꯂꯧꯗꯧ ꯅꯠꯇꯦ꯫ ꯐ꯭ꯔꯤꯗ ꯂꯧꯗꯧ ꯅꯠꯇꯦ꯫ ꯃꯗꯨ ꯐꯪꯍꯟꯕꯒꯤ, ꯑꯗꯨꯒ ꯄꯣꯠꯊꯣꯛꯇꯨ ꯐꯪꯗꯣꯔꯤꯅꯦꯕ꯫ ꯑꯗꯨ ꯄꯣꯠꯊꯣꯛꯇꯨ ꯂꯧꯅꯕ ꯍꯣꯠꯅꯕꯗ ꯂꯧꯃꯤꯅ ꯀꯣꯏꯊꯤ ꯊꯤꯔꯛꯑꯅꯤ ꯈꯪꯕꯗꯨꯒꯤ ꯄꯣꯠꯇꯨꯅ ꯃꯔꯝ ꯑꯣꯏꯔꯒ ꯃꯁꯤ ꯑꯦꯅꯤ ꯋꯦꯌꯔ, ꯑꯦꯅꯤ ꯖꯒꯥ ꯑꯃꯗ ꯃꯗꯨ ꯂꯣꯟꯅ ꯄꯩꯁꯟꯅ ꯈꯣꯠꯆꯟꯅ ꯊꯝꯃꯒ ꯍꯧꯖꯤꯛ 950ꯗ ꯇꯞ ꯇꯞꯅ ꯊꯣꯛꯂꯛꯑꯦꯕ ꯍꯥꯔꯁꯦ꯫ ꯇꯞꯅ ꯇꯞꯅ ꯊꯣꯛꯂꯛꯄꯗꯨꯅ ꯃꯔꯝ ꯑꯣꯏꯔꯒ ꯂꯧꯃꯤꯁꯤꯡꯁꯤꯁꯨ ꯆꯥꯏꯗ ꯌꯥꯗꯕꯅꯤꯅ, ꯑꯗꯨ ꯃꯗꯨꯗ ꯁꯥꯟꯅꯔꯤꯕ, ꯀꯩ ꯍꯥꯏ, ꯒꯦꯝ ꯄ꯭ꯂꯥꯟ, ꯑꯣꯄꯟ ꯒꯦꯝ ꯑꯃ ꯇꯧꯔꯤꯁꯦ, ꯃꯁꯤ ꯒꯣꯔꯃꯦꯟꯅ ꯐꯥꯗꯣꯛꯄꯤꯕ ꯀꯔꯤ ꯀꯥꯏꯒꯦ? ꯑꯗꯨ ꯂꯧꯃꯤꯁꯤꯡꯅ ꯃꯗꯨ ꯍꯥꯏꯕ ꯉꯝꯗ꯭ꯔꯤ ꯍꯥꯏꯕꯁꯤ ꯑꯩꯈꯣꯏꯅ ꯐꯤꯜ ꯇꯧꯔꯛꯑꯀꯥꯟꯗ, ꯃꯁꯤ ꯑꯩꯈꯣꯏꯁꯨ ꯃꯇꯝ ꯁꯥꯡꯉꯦ, ꯂꯩꯕꯥꯛꯁꯦ ꯑꯩꯈꯣꯏ ꯆꯍꯤ 50 ꯍꯦꯟꯖꯔꯛꯑꯕꯅꯤ꯫ ꯃꯁꯤꯒꯤ ꯄꯣꯠꯁꯦ, ꯃꯁꯤ ꯑꯗꯨꯝ ꯆꯍꯤ ꯈꯨꯗꯤꯡ ꯑꯗꯨꯝ ꯊꯦꯡꯅꯔꯛꯑꯕꯅꯤ꯫ ꯂꯥꯛꯏꯕ ꯄꯣꯠꯁꯦ, ꯃꯁꯤꯃꯇꯪꯗꯤ ꯀ꯭ꯂꯣꯖ ꯇꯧꯁꯜꯂꯒ ꯂꯧꯃꯤꯁꯤꯡꯁꯤꯗ ꯌꯥꯝ ꯐ꯭ꯔꯤ ꯍꯦꯟꯗ ꯃꯈꯣꯏꯗ ꯄꯤꯔꯤꯕ ꯁꯕꯁꯤꯗꯤꯒꯤ ꯑꯗꯨꯒꯨꯝꯕ ꯌꯨꯔꯤꯌꯥ ꯈꯛꯇꯅꯤ ꯁꯕꯁꯤꯗꯥꯏꯖ ꯇꯧꯔꯤꯁꯤ꯫ ꯑꯗꯨ ꯃꯇꯝ ꯆꯥꯅ ꯐꯪꯍꯟꯕꯤꯕꯒꯤ ꯃꯦꯀꯥꯅꯤꯖꯝꯗꯨꯝꯇꯪ ꯗꯣꯔ ꯁ꯭ꯇꯦꯞꯇ ꯌꯧꯍꯟꯕꯤꯌꯨ ꯁꯤꯅꯦꯕ꯫ ꯑꯣꯀꯦ, ꯂꯩꯕꯥꯛ ꯄꯨꯝꯕꯒꯤ ꯑꯣꯏꯕ ꯐꯔꯇꯤꯂꯥꯏꯖꯔꯒꯤ ꯄꯣꯂꯤꯁꯤꯅꯤ꯫ ꯄꯣꯂꯤꯁꯤꯒꯤ ꯃꯇꯨꯡ ꯏꯟꯅ ꯑꯩꯈꯣꯏꯒꯤ ꯐꯔꯇꯤꯂꯥꯏꯖꯔꯁꯤ, ꯍꯥꯔꯁꯤꯡꯁꯤ ꯌꯥꯝ ꯇꯥꯡꯕꯅ ꯃꯔꯝ ꯑꯣꯏꯗꯨꯅ ꯑꯍꯣꯡꯕ ꯃꯃꯜꯗ ꯍꯥꯔꯁꯤꯡꯁꯤ ꯌꯣꯟ ꯇꯥꯔꯒꯗꯤ ꯂꯧꯃꯤꯁꯤꯡꯅ ꯊꯦꯡꯅꯒꯗꯕ ꯑꯋꯥꯕ ꯃꯌꯥꯝꯁꯦ ꯀꯣꯛꯄ ꯉꯝꯒꯅꯤ ꯍꯥꯏꯕꯒꯤ ꯋꯥꯈꯜꯂꯣꯟꯗ ꯍꯥꯔꯁꯤ ꯁꯕꯁꯤꯗꯥꯏꯖ ꯔꯦꯠꯇ ꯂꯩꯕꯥꯛ ꯄꯨꯝꯕꯗ ꯐꯪꯍꯜꯂꯤꯅꯤ꯫ ꯇꯣꯉꯥꯟꯕ ꯍꯥꯔꯒꯤ ꯄꯣꯂꯤꯁꯤ ꯂꯩꯔꯤꯅꯤ꯫ ꯑꯗꯨꯕꯨ ꯃꯅꯤꯄꯨꯔꯗꯤ ꯆꯍꯤ ꯈꯨꯗꯤꯡꯒꯤ ꯁꯤꯒꯤ ꯁꯤꯖꯟꯁꯦ ꯍꯦꯛ ꯌꯧꯔꯛꯄ ꯃꯇꯝꯗ ꯂꯝꯕꯤꯗ ꯂꯦꯟꯁ꯭ꯂꯥꯏꯗ ꯊꯣꯛꯏ ꯍꯥꯏꯗꯨꯅ ꯑꯗꯨꯃꯛ ꯍꯥꯔ ꯄꯨꯁꯤꯜꯂꯛꯇ꯭ꯔꯦ ꯍꯥꯏꯕꯗꯒꯤ ꯃꯤꯌꯥꯝꯁꯦ ꯍꯥꯔ ꯐꯪꯅꯗꯕ ꯇꯥꯔꯒꯁꯨ ꯕ꯭ꯂꯦꯛꯇꯗꯤ ꯑꯗꯨꯝ ꯃꯃꯜ ꯇꯥꯡꯅ ꯂꯤꯁꯤꯡꯒꯤ ꯃꯌꯥꯗ ꯃꯌꯥꯝꯅ ꯂꯩꯅꯕꯒꯤ ꯃꯃꯤꯗꯤ ꯇꯥꯔꯤ꯫ ꯂꯤꯁꯤꯡꯗ ꯐꯪꯉꯤꯕ ꯍꯥꯔꯁꯤꯗꯤ ꯀꯗꯥꯏꯗꯒꯤ ꯂꯥꯛꯄꯖꯥꯠꯅꯣ, ꯃꯁꯤ ꯀꯔꯝꯕ ꯂꯝꯕꯤꯗꯒꯤ, ꯀꯔꯝꯕ ꯍꯥꯏꯋꯦꯗꯒꯤ ꯂꯥꯛꯄꯅꯣ, ꯃꯗꯨ ꯊꯤꯕ ꯃꯊꯧ ꯇꯥꯔꯤ꯫ ꯑꯗꯨꯒ ꯍꯟꯗꯛ ꯑꯣꯒꯁꯀꯤ ꯇꯥꯔꯤꯛ 18ꯗ, ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗ ꯏꯝꯄꯦꯛ ꯅ꯭ꯌꯨꯁꯀꯤ ꯇꯤꯝꯅ ꯑꯦꯒ꯭ꯔꯤꯀꯜꯆꯔ ꯗꯤꯄꯥꯔꯠꯃꯦꯟꯇꯁꯨ ꯆꯠꯂꯒ ꯗꯥꯏꯔꯦꯛꯇꯔꯒ ꯋꯥꯔꯤ ꯁꯥꯟꯅꯕ ꯍꯣꯠꯅꯕ ꯃꯇꯝꯗ ꯗꯥꯏꯔꯦꯛꯇꯔ ꯋꯥꯔꯤ ꯁꯥꯔꯛꯈꯤꯗ꯭ꯔꯦ꯫ ꯑꯗꯨꯕꯨ AFO ꯑꯃꯒ ꯑꯦꯒ꯭ꯔꯤꯀꯜꯆꯔ ꯐꯤꯜꯗ ꯑꯣꯐꯤꯁꯔ ꯑꯃꯒꯗꯤ ꯋꯥꯔꯤ ꯁꯥꯟꯅꯔꯤ꯫ AFOꯅ ꯐꯣꯡꯗꯣꯔꯛꯄꯒꯤ ꯃꯇꯨꯡ ꯏꯟꯅ ꯖꯨꯂꯥꯏꯒꯤ ꯇꯥꯔꯤꯛ 24ꯗꯒꯤ ꯅꯥꯒꯥꯂꯦꯟꯒꯤ ꯂꯟꯃꯇꯤꯗ ꯂꯝꯕꯤ ꯅꯝꯊꯈꯤꯕꯗꯒꯤ ꯒꯥꯔꯤꯁꯦ ꯆꯪꯉꯛꯄ ꯌꯥꯗ ꯂꯩꯔꯦ꯫ ꯑꯗꯨꯒ ꯑꯣꯜꯔꯦꯗꯤ ꯄꯦꯃꯦꯟꯁꯦ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯍꯥꯔꯁꯤꯡꯁꯦ ꯄꯨꯔꯛꯅꯕꯒꯤꯗ ꯄꯤꯊꯣꯛꯈꯤꯕꯅ ꯃꯔꯝ ꯑꯣꯏꯗꯨꯅ ꯏꯝꯐꯥꯜ ꯖꯤꯔꯤꯕꯥꯝ ꯂꯝꯕꯤꯔꯣꯝꯗ ꯄꯨꯔꯛꯄ ꯌꯥꯗ꯭ꯔꯦ ꯍꯥꯏꯕꯅꯤ꯫ ꯑꯗꯨꯕꯨ ꯇꯟꯖꯥꯗꯨꯗ ꯁꯣꯏꯗꯅ ꯐꯣꯟ ꯑꯃ ꯂꯥꯛꯁꯟꯕꯗꯒꯤ ꯀꯝꯄꯅꯤꯅ ꯏꯝꯐꯥꯜ ꯖꯤꯔꯤꯕꯥꯝ ꯂꯝꯕꯤꯗ ꯍꯥꯔꯁꯤꯡꯗꯨ ꯊꯥꯈꯔꯦ ꯍꯥꯏꯕꯒꯤ ꯄꯥꯎꯁꯤ ꯉꯁꯥꯏ ꯐꯣꯟꯗꯨꯗ ꯂꯥꯎꯗ ꯁ꯭ꯄꯤꯀꯔ ꯑꯣꯏꯔꯨꯕꯗꯒꯤ ꯑꯩꯈꯣꯏꯒꯤ ꯄꯥꯎꯃꯤꯅ ꯇꯥꯔꯨꯕꯗꯒꯤ ꯄꯥꯎꯃꯤꯅ ꯀꯔꯤꯒꯤꯗꯃꯛꯇ ꯉꯁꯥꯏ ꯄꯩꯁꯥ ꯁꯣꯝꯗ ꯖꯤꯔꯤꯕꯥꯝ, ꯗꯤꯃꯥꯄꯨꯔꯗ ꯂꯣꯏ ꯊꯤꯗꯣꯛꯈ꯭ꯔꯦ ꯍꯥꯏꯔꯒ ꯖꯤꯔꯤꯕꯥꯝꯗ ꯀꯃꯥꯏꯅ ꯆꯪꯍꯜꯂꯛꯏꯅꯣ, ꯁꯤꯒꯤ ꯄꯩꯁꯥꯗꯤ ꯀꯥꯏꯗ ꯂꯥꯛꯄꯅꯣ ꯍꯥꯏꯕ ꯃꯇꯝꯗ AFOꯁꯨ ꯄꯥꯎꯈꯨꯝ ꯄꯤꯕ ꯉꯝꯈꯤꯗꯦ꯫ ꯑꯗꯨꯅꯗꯤ ꯁ꯭ꯋꯥꯏꯁꯤꯗ ꯂꯩꯉꯥꯛꯅ, ꯑꯩꯈꯣꯏꯗꯤ ꯃꯔꯨ ꯑꯣꯏꯅ ꯑꯩꯈꯣꯏ ꯂꯧꯃꯤꯁꯤꯡꯁꯤꯅ ꯂꯧꯐꯝꯗꯒꯤ, ꯂꯧꯀꯣꯜꯗꯒꯤ ꯊꯣꯛꯂꯛꯑꯒ ꯀꯩꯁꯨ ꯑꯩꯈꯣꯏ ꯏꯔꯥꯡ ꯍꯧꯔꯛꯀꯗꯕ ꯂꯩꯇꯕꯅꯤꯅ ꯇꯨꯃꯤꯟꯅ ꯑꯗꯨꯝ ꯂꯩꯈ꯭ꯔꯅꯤ ꯍꯥꯏꯕꯒꯤ ꯋꯥꯈꯜꯂꯣꯟꯗ ꯇꯨꯃꯤꯟꯅ ꯂꯩꯁꯤꯟꯕ ꯋꯥꯐꯝ ꯂꯩꯔꯤ꯫ ꯑꯗꯨꯒ ꯉꯁꯤꯃꯛꯁꯨ ꯉꯁꯤ ꯊꯣꯛꯏꯕ ꯁ꯭ꯀꯥꯔꯁꯤꯇꯤꯒꯤ, ꯐꯔꯇꯤꯂꯥꯏꯖꯔ ꯋꯥꯠꯄꯒꯤ ꯈꯨꯗꯣꯡꯆꯥꯗꯕꯁꯤꯒꯤ ꯄꯥꯎꯈꯨꯝ ꯄꯤꯕꯤꯌꯨ ꯍꯥꯏꯗꯅ ꯑꯩꯈꯣꯏꯒꯤ ꯑꯦꯒ꯭ꯔꯤꯀꯜꯆꯔ ꯗꯤꯄꯥꯔꯠꯃꯦꯟꯠꯅꯁꯨ ꯋꯥꯔꯤ ꯁꯥꯖꯕꯅꯤ꯫ ꯗꯤꯄꯥꯔꯠꯃꯦꯟꯠꯀꯤ ꯃꯥꯏꯀꯩꯗꯒꯤ ꯉꯁꯤꯁꯤ ꯈꯨꯗꯛꯇ ꯍꯥꯏꯔꯛꯄꯅꯤꯅ ꯑꯩꯈꯣꯏ ꯃꯤ ꯊꯥꯅꯤꯡꯉꯥꯏ ꯂꯩꯇ꯭ꯔꯦ ꯍꯥꯏꯕꯒꯤ ꯋꯥꯐꯝ ꯐꯣꯡꯗꯣꯛꯄꯤꯔꯛꯏ꯫ ꯉꯁꯤ ꯇꯣꯉꯥꯟ ꯇꯣꯉꯥꯟꯕ ꯊꯕꯛꯁꯤꯡ ꯆꯠꯅꯈ꯭ꯔꯦ ꯍꯥꯏꯗꯨꯅ ꯉꯁꯤꯁꯤ ꯑꯁꯦꯡꯕꯒꯤꯗꯤ ꯁꯨꯇꯤꯅꯤ, ꯏꯗꯨꯜ ꯖꯨꯍꯥꯒꯤ ꯁꯦꯀ꯭ꯔꯤꯐꯥꯏꯁꯀꯤ ꯁꯨꯇꯤꯅꯤ꯫ ꯀꯃꯥꯏꯅ ꯑꯦꯒ꯭ꯔꯤꯀꯜꯆꯔ ꯗꯤꯄꯥꯔꯠꯃꯦꯟꯠꯀꯤ ꯃꯤꯁꯤꯡ ꯃꯅꯨꯡ ꯍꯨꯠꯅꯒꯤ ꯗꯤꯁꯀꯁꯟ ꯌꯥꯎꯕ, ꯃꯤ ꯑꯃꯐꯥꯎ ꯊꯥꯕꯤꯅꯕ ꯂꯩꯔꯣꯏꯗꯣꯏꯕꯅꯣ ꯍꯥꯏꯕꯁꯤ ꯌꯥꯝ ꯆꯥꯎꯕ ꯀꯣꯏꯁꯟ ꯑꯗꯨꯃꯗꯤ ꯂꯩꯔꯦ꯫ ꯑꯗꯨꯝ ꯇꯨꯃꯤꯟ ꯂꯩꯖꯒꯦ ꯍꯥꯏꯅ ꯀꯅꯥꯝꯇ ꯀꯩꯝꯇ ꯀꯣꯏꯁꯟ ꯍꯪꯉꯔꯣꯏ, ꯍꯪꯉꯛ ꯇꯥꯔꯒꯁꯨ ꯃꯗꯨꯒꯤ ꯄꯥꯎꯈꯨꯝ ꯑꯩꯈꯣꯏꯅ ꯄꯤꯕꯤꯗ ꯂꯩꯔꯦ ꯍꯥꯏꯕꯒꯤ ꯋꯥꯈꯜꯂꯣꯟꯗ ꯑꯦꯒ꯭ꯔꯤꯀꯜꯆꯔ ꯗꯤꯄꯥꯔꯠꯃꯦꯟꯠꯀꯤ ꯑꯦꯇꯤꯇ꯭ꯌꯨꯠ ꯑꯃ ꯑꯗꯨꯋꯥꯏꯗꯨꯗ ꯎꯔꯤ꯫ ꯃꯊꯪ ꯀꯣꯏꯁꯟꯁꯤ ꯑꯣꯖꯥ ꯁꯨꯅꯤꯜꯗ ꯂꯥꯛꯆꯒꯦ꯫ ꯑꯣꯖꯥ, ꯁ꯭ꯋꯥꯏꯁꯤꯗ 950 ꯔꯨꯄꯤꯁꯀꯤ ꯑꯝꯇ 1000 ꯔꯨꯄꯤꯁ ꯐꯥꯎꯕꯒꯤ ꯃꯔꯛꯀꯤ ꯍꯥꯔꯁꯤꯡꯁꯤ ꯐꯪꯉꯦ ꯍꯥꯏꯕꯅꯤ ꯕ꯭ꯂꯦꯛꯇ꯫ ꯍꯣꯏ꯫ ꯕ꯭ꯂꯦꯛꯇ ꯐꯪꯍꯜꯂꯛꯏꯁꯦ ꯀꯃꯥꯏꯅ ꯇꯧꯔꯛꯏꯖꯥꯠꯅꯣ ꯍꯥꯏꯕꯒꯤꯁꯤ ꯑꯣꯖꯥ ꯍꯣꯏꯁꯨ as an NGO, as a CSO ꯑꯃ ꯑꯣꯏꯅ ꯃꯇꯝ ꯁꯥꯡꯅ ꯊꯦꯡꯅꯕꯤꯔꯕꯅꯤ, ꯁꯣꯏꯗꯅ ꯈꯪꯕꯤꯔꯝꯒꯅꯤ꯫ ꯉꯁꯤ ꯃꯁꯤ ꯑꯦꯛꯁꯄꯣꯖ ꯇꯧꯔꯝꯕꯁꯦ ꯍꯥꯔ ꯐꯪ ꯐꯪꯗꯕ ꯃꯌꯥꯝꯁꯦ ꯑꯃꯨꯛꯇꯪ ꯃꯤꯌꯥꯝꯁꯦ ꯑꯗꯨꯝ ꯃꯥꯏ ꯃꯤꯠ ꯑꯣꯏꯍꯟꯕꯤꯔꯝꯃꯁꯦ꯫ ꯔꯥꯖꯅ ꯍꯪꯉꯤꯁꯦ ꯇꯥꯃꯣ ꯑꯅꯤꯁꯨꯁꯤ ꯂꯩꯔꯤꯀꯣ꯫ ꯇꯥꯃꯣ ꯑꯅꯤ ꯍꯦꯟꯅ ꯈꯪꯒꯅꯤ꯫ ꯑꯩꯈꯣꯏꯅ ꯁꯨꯝ ꯇꯥꯃꯣ ꯑꯩꯈꯣꯏꯅ ꯊꯦꯡꯅꯖꯔꯛꯄꯗ ꯑꯩꯈꯣꯏꯗ ꯍꯥꯔ ꯆꯤꯡꯗꯣꯏꯁꯦ ꯍꯧꯖꯤꯛ ꯑꯦꯄ꯭ꯔꯤꯜꯗꯒꯤ ꯑꯣꯏꯅ ꯑꯪꯀ ꯍꯣꯠꯅꯔꯤꯑꯕ꯫ ꯑꯦꯄ꯭ꯔꯤꯜꯗꯒꯤ ꯆꯤꯡꯗꯣꯔꯤꯕ ꯍꯥꯔꯁꯤꯗꯤ ꯌꯥꯔꯔꯣꯏꯕ, ꯂꯦꯟꯁ꯭ꯂꯥꯏꯠ ꯑꯗꯨꯗꯣ ꯍꯥꯏ꯫ ꯑꯩꯈꯣꯏꯅ ꯅꯤꯡꯊꯝ ꯐꯤꯕꯝꯁꯤꯗ ꯇꯥꯃꯣꯀꯣ, ꯅꯤꯡꯊꯝ ꯐꯤꯕꯝꯁꯤꯗ ꯍꯥꯟꯅ ꯃꯣꯏꯅ ꯄꯥꯁ ꯇꯧꯒꯗꯕꯅꯤ꯫ ꯅꯤꯡꯊꯝ ꯊꯥꯗꯒꯤ ꯍꯥꯟꯅ ꯆꯤꯡꯒꯗꯕꯅꯦꯕ꯫ ꯑꯣꯀꯦ꯫ ꯑꯗꯨꯗꯤ ꯆꯤꯡꯗ꯭ꯔꯦ꯫ ꯑꯗꯒꯤ ꯍꯧꯖꯤꯛ ꯀꯩꯅꯣꯗ ꯆꯤꯡꯉꯅꯤ꯫ ꯆꯤꯡꯉꯤꯕ ꯈꯔ ꯂꯥꯛꯏꯕ ꯈꯔꯁꯤꯅ ꯃꯔꯣꯜ ꯑꯃ ꯀꯩꯗꯧꯒꯦꯕꯨ, MLA ꯃꯟꯇ꯭ꯔꯤ ꯑꯗꯨ ꯗꯤꯁꯇ꯭ꯔꯤꯛ ꯑꯃ ꯂꯩꯕꯒꯤ ꯗꯤꯁꯇ꯭ꯔꯤꯛ ꯑꯣꯊꯣꯔꯤꯇꯤꯁꯤ ꯀꯅꯥꯅꯣ? ꯉꯁꯤꯐꯥꯎꯗ ꯑꯩꯈꯣꯏꯅ ꯇꯧꯔꯛꯏꯕ ꯄꯣꯠꯁꯤ ꯀꯩꯅꯣ ꯍꯥꯏꯕꯕꯨ, ꯑꯩꯈꯣꯏ ꯈꯛꯇ, ꯂꯧꯁꯥꯡ ꯈꯛꯇ ꯅꯠꯇꯦ꯫ ꯃꯁꯤꯗ ꯏꯔꯥꯕꯣꯠ ꯐꯥꯎꯟꯗꯦꯁꯟ ꯂꯩꯅꯤ, ꯑꯗꯒꯤ ꯀꯩꯅꯣ ꯃꯌꯥꯝ ꯑꯃ ꯂꯩꯔꯤ꯫ ꯃꯣꯏꯅ ꯇꯧꯔ ꯇꯧꯔꯒ ꯀꯅꯥ ꯀꯅꯥꯅꯣ ꯈꯔ ꯌꯦꯟꯖꯔꯤꯑꯕ꯫ ꯁꯤ ꯅꯠꯇꯕꯈꯩꯗꯤ ꯇꯥꯃꯣ ꯇꯧꯔꯤꯕ ꯄꯣꯠꯁꯦ ꯂꯣꯏꯅꯃꯛ ꯑꯩꯈꯣꯏ ꯗꯤꯁꯇ꯭ꯔꯤꯛꯀꯤ ꯑꯣꯊꯣꯔꯤꯇꯤ ꯑꯝꯇ ꯂꯩꯇꯦ꯫ ꯃꯥ ꯃꯥꯒꯤ ꯍꯧꯖꯤꯛ MLAꯗ ꯌꯦꯡꯁꯦꯕ, ꯃꯥ ꯃꯥꯒꯤ ꯖꯒꯥ ꯖꯒꯥꯗ ꯍꯧꯖꯤꯛ ꯑꯩꯈꯣꯏ MLAꯅ ꯍꯥꯔ ꯌꯦꯟꯗꯧꯔꯤ꯫ ꯍꯧꯖꯤꯛ ꯄꯥꯎ ꯐꯪꯕꯗ ꯃꯟꯇ꯭ꯔꯤꯅ ꯌꯦꯟꯗꯧꯔꯤ꯫ ꯇꯣꯉꯥꯟ ꯇꯣꯉꯥꯟꯕ ꯑꯩꯈꯣꯏ ꯀꯣꯟꯁꯇꯤꯇ꯭ꯌꯨꯟꯁꯤꯁꯤꯡꯗ ꯍꯥꯔ ꯌꯦꯡꯕꯒꯤ ꯄꯥꯎ ꯑꯗꯨꯝ ꯐꯪꯉꯦ꯫ ꯂꯣꯏ ꯌꯦꯟꯗꯧꯔꯤ꯫ ꯑꯗꯨꯅ ꯃꯔꯝ ꯑꯣꯏꯔꯀꯥꯟꯗ ꯑꯩꯈꯣꯏꯗ ꯂꯥꯛꯏꯕ ꯄꯣꯠꯇꯤ ꯀꯩꯗꯧꯒꯦ ꯍꯥꯏꯕ, ꯑꯗꯨꯗꯒꯤ ꯑꯗꯨꯗ ꯂꯥꯛꯇꯣꯔꯤ ꯄꯣꯠꯅꯦꯕ꯫ ꯑꯗ ꯑꯩꯈꯣꯏꯗ ꯁꯤ ꯌꯥꯝꯅ ꯑꯩꯈꯣꯏꯅ ꯍꯥꯏꯅꯤꯡꯗꯦ, ꯑꯃꯔꯣꯝꯗ ꯍꯥꯏꯔꯒꯗꯤ꯫ ꯑꯩ CM ꯀꯦꯟꯗ꯭ꯔꯅꯦꯕ, ꯑꯃꯔꯣꯝꯗ ꯍꯥꯏꯔꯒꯗꯤ꯫ ꯇꯧꯔꯤꯕ ꯄꯣꯠꯁꯤ ꯁꯤꯅꯦꯕ꯫ ꯇꯥꯃꯣ ꯍꯦꯃꯟꯇꯅ ꯌꯥꯝ ꯍꯦꯟꯅ ꯈꯪꯒꯅꯤ ꯁꯤ ꯃꯇꯥꯡꯁꯤꯗ꯫ ꯑꯩ ꯌꯥꯝ ꯍꯥꯏꯅꯤꯡꯗꯦ꯫ ꯑꯗꯨꯅ ꯑꯩꯈꯣꯏꯗ ꯂꯥꯛꯏꯕ ꯄꯣꯠꯇꯤ ꯑꯩꯈꯣꯏꯅ ꯄꯥꯁ ꯃꯦꯅꯤ ꯌꯔꯁꯇ ꯑꯩꯈꯣꯏꯅ ꯊꯦꯡꯅꯔꯤꯕ ꯄꯣꯠꯁꯦ ꯑꯉꯛꯄꯅꯤ ꯍꯥꯏꯕ꯫ ꯑꯗꯨꯅ ꯇꯥꯃꯣ ꯑꯩꯈꯣꯏꯗꯤ ꯌꯦꯡꯉꯣ, ꯇꯥꯃꯣꯅ ꯍꯦꯟꯅ ꯈꯪꯒꯅꯤ꯫ For the past 10 yearsꯁꯦ ꯑꯩꯈꯣꯏꯗꯤ ꯍꯥꯔꯁꯤ ꯆꯪꯉꯛꯑꯅꯨ, ꯑꯣꯔꯒꯥꯅꯤꯛꯇ ꯑꯣꯟꯊꯣꯛꯁꯤꯅ ꯑꯣꯔꯒꯥꯅꯤꯛꯀꯤ ꯂꯧꯔꯛꯏꯁꯦ꯫ ꯏꯝꯄꯦꯛ ꯌꯥꯝ ꯆꯥꯎꯕꯅꯤ, ISTV ꯌꯥꯝ ꯆꯥꯎꯕꯅꯤ꯫ ꯑꯩꯈꯣꯏ ꯈꯨꯡꯒꯪ ꯆꯠꯂ ꯑꯩꯈꯣꯏ ꯑꯣꯔꯒꯥꯅꯤꯛꯀꯤ ꯄꯣꯠꯇ ꯇꯧꯔꯤꯅꯦꯕ꯫ 2023 ꯚꯤꯖꯟꯁꯤꯗꯤ ꯑꯩꯈꯣꯏꯅ ꯈꯨꯠ ꯊꯥꯕꯒꯤ ꯇꯧꯔꯛꯏꯅꯦꯕ꯫ ꯑꯗꯣ ꯑꯩꯈꯣꯏꯅ ꯌꯥꯔꯣꯏꯕ ꯑꯗꯣ, ꯒꯣꯔꯃꯦꯟ ꯇꯧꯒꯗꯕꯅꯦꯕ ꯑꯗꯣ꯫ ꯑꯗꯨ ꯑꯣꯏꯔꯒꯗꯤ ꯑꯩꯈꯣꯏ ꯁꯁꯇꯦꯅꯦꯕꯜ ꯍꯥꯏꯕ ꯄꯣꯠꯁꯦ ꯀꯗꯥꯏꯗ ꯂꯥꯛꯇꯣꯏꯅꯣ? ꯑꯗꯨ ꯅꯠꯇꯦ, ꯈꯨꯗꯛ ꯈꯨꯗꯛ ꯍꯧꯖꯤꯛꯀꯤ ꯑꯣꯏꯕ ꯄꯣꯠꯅꯤ ꯇꯥꯃꯣ ꯑꯩꯈꯣꯏꯅ ꯈꯟꯅꯔꯤꯕ ꯄꯣꯠꯁꯤꯗꯤ꯫ ꯑꯩꯈꯣꯏꯅ ꯈꯟꯅꯔꯤꯁꯤ ꯉꯁꯤꯒꯤ ꯄꯣꯠꯇꯤ ꯍꯧꯖꯤꯛ ꯈꯟꯅꯕꯅꯦꯕ꯫ ꯍꯧꯖꯤꯛ ꯑꯣꯏꯅ ꯈꯟꯅꯗꯕꯗꯤ ꯌꯥꯗꯦ꯫ ꯇꯧꯕꯇꯕꯨ for the past 10 yearsꯇꯒꯤ, 20 yearsꯇꯒꯤ ꯑꯩꯈꯣꯏꯅ ꯑꯉꯥꯡ ꯑꯣꯏꯔꯤꯉꯩꯗꯕꯨ ꯑꯩꯈꯣꯏꯕꯨ ꯍꯥꯔ ꯆꯥꯔ ꯆꯥꯛ ꯆꯥꯔꯛꯄ꯭ꯔꯥ ꯍꯥꯏꯕꯅꯤ꯫ ꯀꯗꯥꯏꯗꯒꯤ ꯃꯔꯨ ꯃꯔꯥꯡꯅ ꯑꯩꯈꯣꯏ ꯆꯥꯛ ꯆꯥꯔꯛꯀꯦ ꯍꯥꯏꯕꯅꯤ꯫ ꯑꯗꯨꯒꯤ ꯃꯇꯝꯗꯨꯗ ꯅꯠꯇ꯭ꯔꯥ ꯃꯄꯥꯟꯗ ꯑꯩꯈꯣꯏ ꯆꯦꯡ ꯊꯥꯔꯤꯗꯨꯕꯨ? ꯍꯥꯔ ꯆꯥꯏꯕ ꯃꯇꯝꯁꯤꯗ ꯑꯩꯈꯣꯏꯕꯨ ꯆꯦꯡ ꯀꯗꯥꯏꯗ ꯂꯩꯔꯤꯒꯦ ꯍꯥꯏꯕꯅꯤ꯫ ꯁꯤꯒꯤ ꯄꯣꯠꯁꯤ ꯁꯔꯀꯥꯔꯁꯤ for the past many yearsꯁꯤꯗ ꯇꯥꯃꯣ ꯉꯁꯥꯏ ꯍꯥꯏꯕꯤꯗꯨꯅꯤ, ꯁꯔꯀꯥꯔꯒꯤ ꯄꯣꯠꯇ ꯀꯔꯤ ꯂꯩꯒꯦ ꯍꯥꯏꯕ ꯑꯩꯈꯣꯏꯗ ꯇꯧꯔꯤꯕ ꯄꯣꯠꯇꯤ꯫ ꯁꯤꯒꯨꯝꯕ ꯄꯣꯠꯁꯤꯗ ꯑꯩ ꯌꯥꯝ ꯁꯥꯡꯗꯣꯛꯑꯔꯣꯏ꯫ ꯑꯗꯨ ꯑꯩꯈꯣꯏꯗ ꯍꯥꯔ ꯐꯪꯗꯕꯒꯤ ꯃꯔꯝꯁꯤꯗꯤ ꯍꯥꯔ ꯐꯪꯕ ꯌꯥꯝ ꯂꯥꯏꯕ ꯄꯣꯠꯅꯤ꯫ ꯐꯪꯗꯕꯁꯨ ꯌꯥꯝ ꯂꯥꯏꯕ ꯄꯣꯠꯅꯤ꯫ ꯑꯗꯨꯅꯤ ꯇꯥꯃꯣ ꯑꯩꯅ ꯁꯦꯝꯖꯅꯤꯡꯉꯤꯁꯦ꯫ ꯑꯣꯀꯦ, ꯐꯪꯕꯁꯨ ꯂꯥꯏꯕꯅꯤ, ꯐꯪꯗꯕꯁꯨ ꯂꯥꯏꯕꯅꯤ ꯍꯥꯏꯕ ꯋꯥꯐꯝ꯫ ꯑꯗꯨꯒ ꯍꯥꯏꯔꯤꯕ ꯑꯣꯒꯁꯀꯤ ꯇꯥꯔꯤꯛ 18ꯁꯤꯗ ꯑꯩꯈꯣꯏꯒꯤ ꯏꯝꯄꯦꯛꯀꯤ ꯇꯤꯝꯁꯤꯅ ꯑꯃꯨꯛ ꯃꯈꯥ ꯇꯥꯅ ꯑꯩꯈꯣꯏꯒꯤ ꯒꯣꯗꯥꯎꯟꯁꯤꯡ ꯂꯝꯐꯦꯜꯗ ꯑꯃꯗꯤ ꯈꯨꯃꯟ ꯂꯝꯄꯥꯛꯇ ꯂꯩꯕ ꯂꯩꯉꯥꯛꯀꯤ ꯍꯥꯔꯒꯤ ꯒꯣꯗꯥꯎꯟꯁꯤꯡꯗ ꯆꯪꯁꯤꯜꯂ ꯌꯦꯡꯕ ꯃꯇꯝꯗ, ꯈꯨꯃꯟ ꯂꯝꯄꯥꯛꯀꯤꯗꯤ ꯑꯩꯈꯣꯏ ꯃꯣꯏ ꯑꯍꯣ ꯑꯔꯥꯛ ꯂꯩꯔꯝꯕꯗꯒꯤ ꯌꯦꯡꯕ ꯉꯝꯗ꯭ꯔꯦ, ꯊꯣꯡ ꯂꯣꯏ ꯂꯣꯟꯁꯤꯜꯂꯝꯗꯅ꯫ ꯊꯣꯡ ꯂꯣꯜꯂ ꯂꯩꯔꯝꯃꯦ꯫ ꯑꯗꯨꯒ ꯊꯣꯡ ꯃꯄꯥꯟꯁꯤꯗꯗꯤ ꯂꯧꯃꯤ ꯃꯌꯥꯝꯅ ꯅꯨꯡꯇꯤꯒꯤ ꯂꯥꯛꯑꯒ ꯍꯥꯔ ꯐꯪꯒꯅꯤ, ꯉꯁꯤꯗꯤ ꯍꯥꯡꯅꯤ, ꯉꯁꯤꯗꯤ ꯍꯥꯡꯅꯤ ꯑꯗꯨꯅ ꯅꯨꯡꯇꯤꯒꯤ ꯂꯥꯛꯑꯒ ꯐꯪꯗꯕꯒꯤ ꯑꯋꯥꯕ ꯊꯦꯡꯅꯕ ꯊꯦꯡꯅꯖꯔꯛꯈꯤ꯫ ꯑꯗꯨꯒ ꯃꯈꯥ ꯇꯥꯅ ꯂꯝꯐꯦꯜꯗ ꯆꯠꯄ ꯃꯇꯝꯗ ꯂꯝꯐꯦꯜꯒꯤ ꯒꯣꯗꯥꯎꯟꯗꯁꯨ ꯑꯗꯨꯃꯥꯏꯅ ꯃꯄꯥꯟꯗ ꯃꯤ ꯃꯌꯥꯝꯗꯤ ꯉꯥꯏꯔꯝꯃꯤ, ꯑꯗꯨꯕꯨ ꯊꯣꯡꯗꯤ ꯍꯥꯡꯉꯝꯗ꯭ꯔꯦ꯫ ꯍꯥꯡꯗꯕ ꯇꯥꯔꯒꯁꯨ ꯑꯍꯣ ꯑꯔꯥꯛ ꯂꯩꯔꯝꯕꯗꯒꯤ, ꯃꯔꯨꯑꯣꯏꯅ ꯊꯣꯡꯅꯥꯎꯗ ꯑꯍꯣꯕ ꯂꯩꯔꯝꯕꯗꯒꯤ ꯏꯝꯄꯦꯛꯀꯤ ꯀꯦꯃꯦꯔꯥꯅ ꯃꯗꯨ ꯅꯝꯃꯨꯕ ꯃꯇꯝꯗ ꯃꯅꯨꯡꯗ ꯍꯥꯔꯗꯤ ꯑꯗꯨꯝ ꯈꯔꯗꯤ ꯑꯗꯨꯃꯛ ꯂꯩꯔꯝꯃꯦ ꯍꯥꯏꯇꯥꯔꯦ꯫ ꯑꯗꯨꯅ ꯍꯥꯔꯗꯤ ꯂꯩ, ꯃꯤꯌꯥꯝꯗ ꯐꯪꯗꯕꯒꯤ ꯋꯥ ꯈꯛꯇꯅꯤ꯫ ꯑꯗꯨꯒ ꯐꯪꯕ ꯇꯥꯔꯒꯁꯨ ꯕ꯭ꯂꯦꯛꯇꯗꯤ ꯑꯗꯨꯃꯛ ꯐꯪꯉꯦ꯫ ꯕ꯭ꯂꯦꯛꯇ ꯐꯪꯍꯜꯂꯛꯏꯁꯦ ꯀꯃꯥꯏꯅ ꯇꯧꯔꯤꯅꯣ ꯍꯥꯏꯕꯒꯤ ꯋꯥꯍꯪꯗꯨꯅꯤ꯫ ꯆꯍꯤ ꯈꯨꯗꯤꯡꯒꯤ ꯕ꯭ꯂꯦꯛꯇ ꯐꯪꯕꯁꯤꯃꯗꯤ ꯑꯗꯨꯝ ꯁꯣꯏꯗ꯭ꯔꯦ꯫ ꯑꯗꯣ ꯂꯧꯃꯤꯁꯤꯡꯁꯨ ꯂꯧ ꯎꯗꯕꯗꯤ ꯌꯥꯗꯕꯅꯤꯅ, ꯇꯥꯡꯉꯁꯨ ꯇꯥꯡꯅ ꯂꯩꯔꯤꯕꯅꯤꯅ, ꯁ꯭ꯋꯥꯏꯁꯤꯗ ꯗꯤꯄꯥꯔꯠꯃꯦꯟꯅꯁꯨ ꯄꯥꯎꯈꯨꯝ ꯄꯤꯗ꯭ꯔꯦ, ꯂꯩꯉꯥꯛꯅꯁꯨ ꯑꯦꯔꯦꯟꯖꯃꯦꯟꯁꯦ ꯃꯇꯝ ꯆꯥꯅ ꯇꯧꯕꯤꯗ꯭ꯔꯦ꯫ ꯑꯗꯨꯅ ꯌꯥꯅ ꯌꯥꯅꯕ ꯂꯣꯏ ꯇꯧꯅꯕ ꯃꯃꯤ ꯇꯥꯔꯤ꯫ ꯑꯣꯖꯥ ꯍꯦꯃꯟꯇ ꯂꯥꯛꯆꯒꯦ꯫ ꯁꯤꯒꯤꯁꯦ ꯐꯖꯅ ꯑꯃꯨꯛꯇ ꯑꯩꯈꯣꯏ ꯂꯧꯃꯤꯁꯤꯡꯗꯁꯨ, ꯑꯗꯨꯒ ꯃꯤꯌꯥꯝꯗꯁꯨ, ꯑꯗꯨꯒ ꯑꯩꯈꯣꯏꯒꯤ ꯂꯩꯔꯤꯕ ꯂꯩꯉꯥꯛꯇꯁꯨ ꯀꯔꯤꯅꯣ ꯃꯁꯤ ꯑꯃꯨꯛꯇꯪ ꯃꯁꯤ ꯀꯃꯥꯏꯅ ꯆꯨꯝꯊꯣꯛꯄ ꯌꯥꯒꯗꯒꯦ ꯊꯝꯕꯤꯌꯨ꯫ ꯄꯥꯎꯈꯨꯝꯁꯤ ꯑꯩꯅ ꯅꯥꯀꯜ ꯑꯅꯤꯒꯤ ꯌꯦꯡꯕꯒꯤ ꯇꯥꯕꯅꯤ꯫ ꯎꯄꯥꯏ ꯂꯩꯇꯦ꯫ ꯃꯅꯤꯄꯨꯔꯒꯤ ꯀꯩꯅꯣꯒꯤ ꯑꯩꯈꯣꯏꯒꯤꯗ ꯂꯥꯛꯏꯕ ꯍꯥꯔ ꯍꯥꯏꯇꯥꯔꯦꯀꯣ, ꯀꯦꯃꯤꯀꯦꯜ ꯐꯔꯇꯤꯂꯥꯏꯖꯔꯁꯤꯡꯁꯦ, ꯌꯨꯔꯤꯌꯥꯁꯤ ꯀꯟꯇ꯭ꯔꯣꯜ ꯑꯥꯏꯇꯦꯝꯅꯤ, ꯑꯇꯩꯗꯤ ꯀꯟꯇ꯭ꯔꯣꯜ ꯑꯥꯏꯇꯦꯝ ꯅꯠꯇꯦ꯫ ꯑꯗꯨꯅ ꯑꯇꯩ ꯀꯩꯅꯣꯒꯤ ꯗꯥꯏꯃꯟ, then ꯑꯇꯩ ꯐꯣꯁꯐꯔꯁ ꯃꯌꯥꯝ ꯂꯩ ꯃꯌꯥꯝꯁꯤꯡꯁꯦ, ꯑꯁꯤꯒꯤ ꯃꯇꯥꯡꯗ ꯐꯪꯕ ꯐꯪꯗꯕꯗꯨꯗꯤ ꯗꯤꯄꯥꯔꯠꯃꯦꯟꯠꯀ ꯒꯚꯔꯟꯃꯦꯟꯠꯀ ꯀꯔꯤꯝ ꯃꯔꯤ ꯂꯩꯅꯗꯦ ꯍꯧꯖꯤꯛꯇꯤ꯫ ꯑꯗꯒꯤꯗꯤ ꯍꯧꯖꯤꯛ ꯑꯩꯈꯣꯏꯒꯤ ꯃꯌꯥꯝꯅ ꯀꯟꯇ꯭ꯔꯣꯜ ꯇꯧꯔꯒ ꯐꯪꯉꯤꯕ ꯌꯨꯔꯤꯌꯥꯁꯦ, ꯌꯨꯔꯤꯌꯥꯁꯤ ꯑꯩꯈꯣꯏ ꯃꯅꯤꯄꯨꯔꯒꯤ ꯑꯣꯏꯅ ꯈꯥꯔꯤꯞ ꯍꯥꯏꯕꯗꯤ ꯍꯧꯖꯤꯛ ꯍꯧꯖꯤꯛꯀꯤ ꯂꯧ ꯂꯣꯛꯄ ꯃꯇꯝ, ꯑꯩꯈꯣꯏꯒꯤ ꯂꯧꯒꯤ ꯃꯇꯝꯁꯦ, ꯁꯤꯗ ꯑꯩꯈꯣꯏꯒꯤ ꯇꯉꯥꯏ ꯐꯗꯅ ꯑꯩꯈꯣꯏ ꯀꯣꯇꯥ ꯍꯥꯏꯇꯥꯔꯦꯀꯣ, ꯏꯟꯗꯤꯌꯥ ꯒꯚꯔꯟꯃꯦꯟꯠꯅ ꯄꯤꯔꯤꯕ ꯀꯣꯇꯥꯁꯤ ꯃꯦꯇ꯭ꯔꯤꯛ ꯇꯟ 20,000, 20,000ꯅꯤ ꯑꯩꯈꯣꯏ ꯁꯤꯗ ꯃꯅꯤꯄꯨꯔꯗ ꯄꯤꯔꯤꯁꯦ꯫ ꯆꯍꯤꯒꯤ ꯑꯣꯏꯅ ꯄꯤꯔꯤꯁꯦ 20,000ꯅꯤ ꯄꯤꯔꯤꯁꯦ ꯃꯦꯇ꯭ꯔꯤꯛ ꯇꯟ꯫ ꯃꯁꯤ ꯕꯦꯒꯇ ꯍꯣꯠꯇꯣꯛꯑꯒꯗꯤ ꯌꯥꯝꯃꯦ, ꯌꯥꯝꯈ꯭ꯔꯖꯥꯠꯅꯤꯀꯣ꯫ ꯑꯗꯣ ꯑꯗꯒꯤꯗꯤ ꯁꯤꯒꯤ ꯃꯦꯇ꯭ꯔꯤꯛ ꯇꯟ ꯑꯩꯈꯣꯏ 20,000ꯁꯤꯒꯤ ꯃꯅꯨꯡꯗ ꯑꯩꯈꯣꯏꯒꯤ ꯃꯦꯇ꯭ꯔꯤꯛ ꯇꯟ 5 ꯍꯥꯏ, ꯑꯩꯈꯣꯏꯒꯤ 5,000 ꯍꯥꯏꯇꯥꯔꯦꯀꯣ, 5,000ꯁꯦ ꯁꯤꯅ ꯄ꯭ꯔꯥꯏꯚꯦꯠꯅ ꯆꯤꯡꯉꯦ, ꯂꯅꯥꯏ ꯑꯣꯏꯅ ꯆꯤꯡꯉꯦ꯫ ꯑꯗꯨꯒ 15,000 ꯑꯃꯅ ꯒꯚꯔꯟꯃꯦꯟꯠꯅ ꯆꯤꯡꯉꯦ꯫ ꯒꯚꯔꯟꯃꯦꯟꯠꯅ ꯆꯤꯡꯕ ꯌꯨꯔꯤꯌꯥꯁꯤꯡꯁꯦ ꯑꯁꯤꯗꯤ ꯃꯤꯌꯥꯝꯗ ꯃꯣꯏ ꯇ꯭ꯔꯥꯟꯁꯄꯣꯔꯠ ꯁꯕꯁꯤꯗꯤ ꯌꯥꯎꯔꯕꯅꯤꯅ ꯂꯨꯄꯥ ꯀꯩꯅꯣ 200ꯒ, ꯕꯦꯒꯇꯅꯤꯀꯣ ꯍꯥꯏꯁꯤꯀꯣ, ꯕꯦꯒꯇ 266ꯀ ꯄꯩꯁꯥ 80ꯁꯤꯗ ꯑꯩꯈꯣꯏ ꯄꯤꯕ ꯉꯝꯃꯦꯕ꯫ ꯑꯗꯨꯒ ꯂꯅꯥꯏ ꯑꯣꯏꯅ ꯆꯤꯡꯕ ꯍꯥꯏꯇꯥꯔꯦꯀꯣ, ꯄ꯭ꯔꯥꯏꯚꯦꯠ ꯑꯣꯏꯅ ꯆꯤꯡꯉꯤꯕ ꯃꯌꯥꯝꯁꯤꯡꯁꯤꯗꯤ ꯃꯁꯤꯗꯤ ꯁꯕꯁꯤꯗꯤ ꯄꯤꯗꯦ꯫ Then ꯑꯗꯩ ꯃꯌꯥꯝꯅ ꯈꯪꯕꯤꯗꯨꯉꯥꯏꯀꯣ, ꯑꯩꯈꯣꯏꯅ ꯆꯥꯔꯤꯕ ꯊꯛꯏ ꯃꯌꯥꯝꯁꯤꯡꯁꯤ ꯏꯜꯂꯤꯒꯦꯜ ꯇꯦꯛꯁ ꯃꯌꯥꯝ ꯌꯥꯎꯔꯝꯅꯤ꯫ NSCN-IMꯒꯤ ꯇꯦꯛꯁ ꯑꯃ ꯂꯧꯗꯕ ꯁꯨꯡꯌꯥ ꯌꯥꯗꯦ, ꯂꯣꯏꯔꯦ꯫ ꯃꯣꯏ ꯑꯃ ꯂꯧꯈ꯭ꯔꯕꯅꯤꯀꯣ꯫ ꯂꯧꯔꯀꯥꯟꯗ ꯃꯣꯏꯅ ꯌꯣꯟꯒꯗꯕ ꯃꯃꯜꯁꯦ ꯑꯩ ꯆꯥꯎꯔꯥꯛꯅ ꯂꯨꯄꯥ 400 ꯐꯥꯎꯗꯤ ꯑꯩꯈꯣꯏ ꯌꯣꯟꯕ ꯌꯥꯕ꯭ꯔꯥ ꯍꯥꯏꯅ ꯈꯜꯂꯦ꯫ ꯁ꯭ꯋꯥꯏꯐꯥꯎꯗꯤ ꯌꯣꯟꯕ ꯌꯥꯕ꯭ꯔꯥ ꯍꯥꯏꯅ ꯈꯜꯂꯦꯕ ꯑꯩꯈꯣꯏ꯫ ꯑꯗꯨꯅꯗꯤ ꯕꯦꯒꯇ ꯐꯪꯉꯛꯏꯁꯤꯗ ꯁꯤꯒꯤ ꯂꯤꯈꯨꯜ ꯑꯃ ꯂꯩꯔꯦ꯫ ꯉꯁꯥꯏ 400 ꯄꯤꯐꯝ ꯊꯣꯛꯄꯗꯨꯅ 500 ꯌꯣꯟꯕ, 1000 ꯌꯣꯜꯂꯛꯄꯗ ꯅꯠꯇ꯭ꯔꯒꯅ 2000 ꯌꯣꯟꯕꯗ ꯀꯅꯥꯅ ꯊꯤꯒꯠꯄꯤꯗꯣꯔꯤꯒꯦ ꯁꯤꯅꯤ? ꯀꯅꯥꯅ ꯊꯤꯒꯠꯄꯤꯉꯥꯏ ꯂꯩꯒꯦ ꯁꯤꯅꯤ? ꯃꯅꯤꯄꯨꯔ ꯒꯚꯔꯟꯃꯦꯟꯠꯅ ꯊꯤꯒꯠꯄ ꯉꯝꯕ꯭ꯔꯥ? ꯗꯤꯄꯥꯔꯠꯃꯦꯟꯠꯅ ꯇꯨꯝꯕ ꯂꯩꯈ꯭ꯔꯕꯅꯤꯅ, ꯒꯚꯔꯟꯃꯦꯟꯠ ꯇꯨꯝ ꯂꯩꯈ꯭ꯔꯕꯅꯤꯅ ꯀꯅꯥꯅ ꯊꯤꯒꯠꯇꯣꯏꯅꯣ ꯁꯤꯅꯤ? ꯁꯤꯒꯤ ꯂꯝꯕꯤ ꯑꯃ ꯂꯩꯔꯦ, ꯕ꯭ꯂꯦꯛꯇ ꯃꯃꯜ ꯀꯥꯅ ꯌꯣꯟꯅꯕꯒꯤ ꯄꯣꯠ ꯑꯃ꯫ Then number 2, ꯍꯧꯖꯤꯛꯀꯤ ꯑꯦꯒ꯭ꯔꯤꯀꯜꯆꯔ ꯗꯤꯄꯥꯔꯠꯃꯦꯟꯠꯅ ꯃꯤꯌꯥꯝꯗ, ꯂꯧꯃꯤꯁꯤꯡꯗ ꯑꯩꯈꯣꯏꯒꯤ ꯌꯨꯔꯤꯌꯥ ꯌꯦꯟꯕꯒꯤ ꯊꯧꯑꯣꯡꯁꯦ, ꯐꯪꯍꯟꯕꯒꯤ ꯊꯧꯑꯣꯡꯁꯦ ꯇꯣꯇꯦꯂꯤ ꯐ꯭ꯂꯣꯞ꯫ ꯃꯁꯤ ꯑꯉꯛꯄ ꯃꯑꯣꯡ ꯑꯃꯅꯤ꯫ ꯃꯤꯅꯤꯁꯇꯔ, MLAꯁꯤꯡꯅ ꯑꯩꯈꯣꯏꯒꯤ ꯌꯨꯔꯤꯌꯥ ꯍꯥꯔ ꯌꯦꯟꯕ ꯌꯥꯎꯔꯦ꯫ ꯃꯣꯏꯁꯤ ꯀꯩꯗꯧꯔꯦ? DFOꯒ ꯆꯞ ꯃꯥꯟꯅꯩ, ꯆꯞ ꯃꯥꯟꯅꯩ ꯃꯣꯏꯁꯤ꯫ ꯑꯉꯛꯄ ꯑꯃꯅꯤ ꯂꯩꯕꯥꯛꯁꯦ꯫ ꯑꯩꯈꯣꯏꯒꯤ ꯃꯃꯥꯡꯒꯤ ꯒꯚꯔꯟꯃꯦꯟꯠ ꯅꯠꯇꯦ, ꯍꯧꯖꯤꯛꯀꯤ ꯒꯚꯔꯟꯃꯦꯟꯠ ꯅꯠꯇꯦ, ꯒꯚꯔꯟꯃꯦꯟꯠ ꯈꯨꯗꯤꯡꯃꯛꯀꯤꯅꯤ, ꯍꯧꯖꯤꯛꯁꯨꯅꯤꯀꯣ꯫ ꯑꯗꯨꯒ ꯌꯨꯔꯤꯌꯥ, ꯂꯧꯃꯤꯁꯤꯡꯗ ꯌꯨꯔꯤꯌꯥ ꯄꯤꯕ ꯉꯝꯕ MLAꯗꯣ ꯀꯦꯟꯗ꯭ꯔꯗꯨꯒꯤ ꯂꯧꯃꯤꯁꯤꯡꯒꯤ ꯈꯟꯕ MLA ꯑꯣꯏꯅꯁꯨ ꯉꯁꯥꯏꯒꯤ ꯂꯧꯃꯤꯁꯤꯡꯁꯤꯅ ꯂꯧꯋꯦꯕ꯫ ꯑꯗꯨꯅ ꯑꯦꯒ꯭ꯔꯤꯀꯜꯆꯔ ꯗꯤꯄꯥꯔꯠꯃꯦꯟꯠꯇ ꯂꯦꯞꯇ ꯁꯛꯄꯗꯤ, "ꯑꯩꯈꯣꯏꯒꯤ ꯀꯦꯟꯗ꯭ꯔꯒꯤ MLAꯒꯤꯗꯤ ꯌꯨꯝꯗ ꯆꯠꯂ ꯂꯣꯏꯔꯦ, ꯃꯥꯏꯗ ꯃꯥꯏ ꯂꯩꯖꯔꯝꯃꯅꯤ" ꯍꯥꯏꯕ ꯀꯥꯡꯕꯨ ꯑꯃꯁꯨ ꯌꯥꯎꯋꯦꯕ꯫ ꯑꯗꯨꯅꯅꯤ ꯁ꯭ꯋꯥꯏꯗ ꯍ꯭ꯌꯨ ꯑꯦꯟ ꯀ꯭ꯔꯥꯏ ꯊꯣꯛꯇ꯭ꯔꯤꯁꯦ꯫ ꯂꯥꯛꯏꯁꯤꯗꯤ ꯈꯔ ꯈꯛꯀꯤ ꯋꯥꯅꯤ, ꯌꯥꯝ ꯂꯥꯛꯄ ꯅꯠꯇꯦ, ꯑꯌꯥꯝꯕꯗꯤ ꯂꯧꯕꯨꯛꯇ ꯂꯣꯏ ꯂꯩꯈ꯭ꯔꯕꯅꯤ꯫ ꯑꯗꯨꯅ ꯉꯁꯥꯏꯒꯤ ꯂꯧꯃꯤꯁꯤꯡꯗ ꯐꯪꯍꯟꯅꯕꯅꯦꯅ ꯍꯥꯏꯅ ꯉꯁꯥꯏꯒꯤ MLA ꯃꯤꯅꯤꯁꯇꯔꯁꯤꯡꯁꯤꯅ DO ꯃꯌꯥꯝ ꯑꯃ ꯏꯔꯒ ꯑꯦꯒ꯭ꯔꯤꯀꯜꯆꯔ ꯃꯤꯅꯤꯁꯇꯔꯗ ꯄꯤꯔꯒ ꯑꯦꯒ꯭ꯔꯤꯀꯜꯆꯔ ꯃꯤꯅꯤꯁꯇꯔꯅ ꯍꯥꯔ ꯌꯦꯟꯕ ꯌꯥꯎꯔꯤꯕ ꯍꯧꯖꯤꯛꯁꯦ꯫ ꯑꯦꯒ꯭ꯔꯤꯀꯜꯆꯔ ꯃꯤꯅꯤꯁꯇꯔꯅ ꯍꯥꯔ ꯌꯦꯟꯕ ꯍꯦꯛ ꯌꯥꯎꯔꯤꯈꯩ ꯃꯅꯤꯄꯨꯔꯗ ꯑꯗꯨꯝ ꯂꯧꯃꯤ ꯑꯁꯦꯡꯕꯅ ꯌꯨꯔꯤꯌꯥ ꯐꯪꯕ ꯉꯝꯃꯣꯏ꯫ ꯁꯤꯃ ꯑꯩ ꯁꯦꯡꯅ ꯍꯥꯏꯖꯒꯦ꯫ ꯈꯔꯗꯤ ꯐꯪꯅꯤꯀꯣ, ꯑꯗꯨꯒ ꯅꯥꯟꯊꯣꯛꯄꯒꯤ ꯆꯥꯡꯁꯨ ꯌꯥꯝ ꯂꯩꯅꯦꯕ꯫ ꯉꯁꯥꯏꯒꯤ ꯂꯧꯃꯤ ꯃꯌꯥꯝꯁꯤꯡꯅ ꯀꯝꯄ꯭ꯂꯦꯟ ꯂꯥꯛꯇꯕ, ꯍꯧꯖꯤꯛꯁꯦ ꯈꯔ ꯍꯥꯏ ꯁꯥꯕꯅꯤ, ꯌꯥꯝ ꯂꯥꯛꯄ ꯅꯠꯇꯦꯕ꯫ ꯂꯥꯛꯏꯕꯁꯤ ꯍ꯭ꯌꯨ ꯑꯦꯟ ꯀ꯭ꯔꯥꯏ ꯍꯥꯏ ꯅꯠꯇꯦꯕ꯫ ꯌꯨꯔꯤꯌꯥꯗꯤ ꯂꯣꯏ ꯐꯪꯉꯦ, ꯃꯐꯝ ꯈꯨꯗꯤꯡꯃꯛꯇ ꯃꯃꯜ ꯋꯥꯡꯕꯒꯤ ꯋꯥꯅꯦꯕꯀꯣ꯫ ꯑꯗꯨꯅ ꯑꯦꯒ꯭ꯔꯤꯀꯜꯆꯔ ꯗꯤꯄꯥꯔꯠꯃꯦꯟꯠꯇ ꯌꯥꯝꯅ ꯀꯟꯅ ꯂꯥꯛꯇ꯭ꯔꯤꯁꯤꯒꯤ ꯃꯔꯝꯗꯤ ꯈꯔ ꯈꯔꯗꯤ ꯐꯪꯉꯤꯑꯕ, ꯉꯁꯥꯏ MLAꯁꯤꯡ ꯈꯨꯊꯥꯡꯗ꯫ ꯑꯗꯨ MLAꯁꯤꯡꯗꯨꯅ 5000 ꯂꯧꯔꯀꯥꯟꯗ 1000 ꯅꯥꯔꯣꯟꯅ ꯊꯥꯔꯛꯄꯗ ꯀꯩꯗꯧꯒꯦꯅꯣ ꯁꯤꯅꯦꯕ꯫ ꯁꯤꯒꯤ ꯃꯔꯨꯝꯁꯤꯗ ꯂꯂꯣꯟꯕ ꯀꯥꯡꯕꯨ ꯑꯃꯁꯨ ꯑꯗꯨꯝ ꯂꯩꯇꯕ ꯅꯠꯇꯦ, ꯁꯤꯃ ꯑꯩ ꯊꯝꯖꯔꯝꯒꯦꯕ꯫ ꯑꯗꯨ ꯑꯣꯏꯔꯒꯗꯤ ꯋꯦ ꯑꯅꯤꯗꯅꯤꯀꯣ ꯑꯩꯈꯣꯏꯅ ꯎꯔꯤꯁꯦ꯫ ꯀꯟꯇ꯭ꯔꯣꯜ ꯑꯥꯏꯇꯦꯝꯅꯤꯅ ꯀꯅꯥꯒꯨꯝꯕ ꯑꯃꯅ ꯑꯦꯒ꯭ꯔꯤꯀꯜꯆꯔ ꯗꯤꯄꯥꯔꯠꯃꯦꯟꯠꯀꯤ ꯑꯌꯥꯕ ꯌꯥꯎꯗꯅ ꯆꯤꯡꯕ ꯌꯥꯗꯦ꯫ ꯄ꯭ꯔꯥꯏꯚꯦꯠ ꯑꯣꯏꯔꯒꯁꯨ ꯉꯁꯥꯏꯒꯤ ꯀꯩꯅꯣꯁꯤ ꯃꯣꯏꯗ ꯃꯦꯇ꯭ꯔꯤꯛ ꯇꯟ 5000 ꯆꯤꯡꯕ ꯌꯥꯔꯤꯁꯤ ꯁꯣꯝꯒꯤ ꯒꯚꯔꯟꯃꯦꯟꯠꯅ ꯑꯌꯥꯕ ꯄꯤꯔ ꯆꯤꯡꯗꯣꯏꯅꯤ꯫ ꯁꯤꯃ ꯂꯩꯔꯦ꯫ ꯁꯤꯗꯒꯤ ꯑꯃ ꯆꯠꯄ ꯌꯥꯔꯦ꯫ Then ꯑꯗꯒꯤꯗꯤ ꯆꯣꯝꯂꯞ ꯆꯣꯝꯂꯞ ꯑꯩꯈꯣꯏ ꯂꯧꯃꯤ ꯁꯥꯕ ꯀꯥꯡꯕꯨ ꯑꯃꯁꯨ ꯂꯩꯀꯣ ꯑꯩꯈꯣꯏ ꯁꯤꯗ꯫ ꯃꯁꯦ ꯅꯠꯇꯦꯀꯣ, ꯐꯦꯛ ꯐꯥꯔꯃꯔ꯫ ꯂꯧꯃꯤꯒꯤ ꯃꯤꯡꯗ ꯍꯥꯏꯇꯥꯔꯦꯀꯣ, ꯂꯧꯃꯤꯒꯤ ꯃꯤꯡꯗ ꯊꯕꯛ ꯇꯧꯕ ꯃꯌꯥꯝ ꯑꯃ ꯌꯦꯡꯁꯦꯕ꯫ ꯃꯣꯏꯒꯤ ꯌꯨꯔꯤꯌꯥ ꯂꯧꯈꯤꯕꯒꯤ ꯂꯤꯁ ꯃꯌꯥꯝꯗꯨ ꯌꯦꯡꯕꯤꯌꯣꯕ꯫ ꯑꯗ ꯄꯤꯌꯣ ꯍꯥꯏꯕꯗꯨ ꯀꯅꯥ ꯀꯅꯥꯅꯣ ꯌꯦꯡꯕꯤꯌꯣꯕ꯫ ꯂꯧꯃꯤ ꯁꯥꯕ ꯃꯌꯥꯝꯁꯨ ꯌꯥꯎꯏ, ꯑꯗꯨꯒ ꯂꯧꯃꯤꯕꯨ ꯇꯁꯦꯡꯅ ꯅꯨꯡꯁꯤꯕ ꯑꯣꯔꯒꯅꯥꯏꯖꯦꯁꯟꯁꯨ ꯌꯥꯎꯗꯕꯗꯤ ꯅꯠꯇꯦ, ꯌꯥꯎꯏ, ꯑꯩꯈꯣꯏ ꯈꯪꯉꯤ꯫ ꯑꯗꯨ ꯃꯌꯥꯝꯁꯤꯡꯗꯨꯅ ꯀꯩꯗꯧꯔꯦ? ꯉꯁꯤꯒꯤ ꯃꯥꯅ ꯌꯨꯔꯤꯌꯥꯗꯨ ꯕꯦꯒ ꯑꯍꯨꯝꯗꯪ ꯂꯧꯔꯨꯔꯒ ꯌꯣꯟꯕ ꯉꯝꯃꯒꯗꯤ ꯃꯥ ꯂꯨꯄꯥ 1000ꯗꯤ ꯄꯥꯏꯗꯣꯔꯤ꯫ ꯅꯣꯡꯃꯩ ꯈꯣꯔꯁꯥ ꯐꯪꯗꯣꯏꯅꯤ, ꯃꯥ ꯅꯤꯅꯤꯒꯤ ꯐꯪꯗꯣꯏꯅꯦꯕ꯫ ꯑꯗꯨꯅ ꯃꯟꯇ꯭ꯔꯤꯁꯤꯡꯗ, MLAꯁꯤꯡꯗ ꯏꯍꯟꯕꯒꯤ ꯆꯠꯅꯕꯤ ꯑꯃ ꯂꯩꯌꯦꯕ꯫ ꯁꯤꯒꯤ ꯄꯣꯠꯁꯤꯃ ꯌꯦꯡꯕꯤꯔꯣ꯫ ꯁꯤꯒꯤꯗꯒꯤ ꯂꯤꯈꯨꯟ ꯑꯅꯤꯁꯤꯗꯒꯤ ꯑꯩꯈꯣꯏꯅ ꯍꯥꯏꯗꯤ ꯌꯨꯔꯤꯌꯥꯁꯤ ꯍꯣꯔꯛꯄꯅꯦꯅ ꯂꯧꯋꯦꯕ꯫ ꯕꯜꯛ ꯑꯣꯏꯅ ꯂꯧꯔꯦ, MLAꯁꯤꯡꯅ ꯂꯧꯔꯦ, MLAꯁꯤꯡꯒꯤ ꯋꯥꯀꯔꯁꯤꯡꯅ ꯑꯗꯨꯅ ꯂꯧꯈ꯭ꯔꯦ, ꯑꯗꯥꯅ ꯂꯧꯈ꯭ꯔꯦꯅ꯫ ꯃꯁꯤ ꯑꯣꯏꯕ ꯌꯥꯕꯅꯤꯀꯣ, ꯑꯩ ꯍꯥꯏꯁꯦ ꯁꯣꯏꯅ ꯇꯧꯔꯦ ꯍꯥꯏꯕ ꯅꯠꯇꯦꯀꯣ꯫ ꯁꯤ ꯑꯃ, then ꯑꯗꯒꯤꯗꯤ ꯂꯅꯥꯏ ꯑꯣꯏꯅ ꯆꯤꯡꯕ ꯍꯥꯏꯇꯥꯔꯦ, ꯑꯩꯈꯣꯏꯒꯤ ꯀꯩꯅꯣꯁꯤꯡꯅ ꯆꯤꯡꯕ, ꯑꯩꯈꯣꯏ ꯄ꯭ꯔꯥꯏꯚꯦꯠ ꯀꯥꯡꯕꯨꯅꯆꯤꯡꯕ ꯑꯃ ꯂꯩꯔꯤꯁꯦ, ꯑꯁꯤꯅꯆꯤꯡꯕꯁꯤꯗꯒꯤ ꯂꯤꯛ ꯑꯣꯏꯔꯛꯄꯅꯦꯕ ꯂꯥꯛꯏꯁꯦ꯫ ꯑꯗꯨꯒ ꯃꯅꯤꯄꯨꯔ ꯒꯚꯔꯟꯃꯦꯟꯠꯀꯤ ꯀꯩꯅꯣꯁꯤꯗ, ꯑꯩꯈꯣꯏꯒꯤ ꯑꯦꯒ꯭ꯔꯤꯀꯜꯆꯔꯒꯤ ꯒꯣꯗꯥꯎꯟꯗ ꯍꯧꯖꯤꯛꯁꯨ ꯑꯗꯨꯝ ꯌꯨꯔꯤꯌꯥ ꯑꯗꯨꯝ ꯂꯩꯌꯦꯕ꯫ ꯃꯟꯇ꯭ꯔꯤ ꯑꯃꯅ ꯃꯥꯅ ꯃꯥꯒꯤ ꯆꯦ ꯑꯃ ꯏꯔꯀꯥꯟꯗ ꯃꯗꯨ ꯄꯤꯅꯅꯕ ꯊꯝꯃꯤꯅꯦꯕ꯫ ꯂꯥꯏꯔꯕ ꯂꯧꯃꯤꯁꯤꯡꯒꯤ ꯅꯠꯇꯦꯕ꯫ ꯂꯧꯃꯤ ꯑꯃꯅ, ꯇꯁꯦꯡꯕ ꯂꯧꯃꯤ ꯑꯃꯅ "ꯑꯩ ꯌꯨꯔꯤꯌꯥ ꯕꯦꯒ ꯑꯅꯤꯈꯛꯇꯗꯤ ꯑꯩ ꯄꯨꯖꯈꯤꯒꯦ" ꯍꯥꯏ ꯀꯥꯟꯗ ꯃꯉꯣꯟꯗ ꯄꯤꯔꯣꯏꯕ꯫ ꯃꯉꯣꯟꯗꯒꯤ ꯍꯦꯟꯅ MLA ꯃꯤꯅꯤꯁꯇꯔꯗꯨꯅ ꯍꯦꯟꯅ ꯃꯔꯨ ꯑꯣꯏꯌꯦꯕ꯫ ꯃꯗꯨ ꯄꯤꯔꯝ ꯇꯥꯔꯕ ꯀꯃꯥꯏꯅ ꯇꯧꯅꯤ ꯈꯪꯕ꯭ꯔꯥ? ꯃꯥ ꯑꯋꯥꯕ ꯇꯥꯗꯣꯏꯅꯦꯕ ꯍꯌꯦꯡ꯫ ꯑꯩꯒꯤ ꯑꯦꯀꯥꯎꯟꯇ ꯂꯩꯔꯤꯕ ꯄꯣꯠ ꯃꯁꯤꯡ ꯑꯁꯨꯛ ꯌꯥꯝꯅ ꯂꯩꯔꯤꯕꯅꯤꯅ ꯑꯩꯅ ꯄꯤꯔꯒ ꯅꯪꯅ ꯍꯌꯦꯡ ꯂꯩꯇꯦ ꯍꯥꯏꯗꯤ ꯀꯃꯥꯏꯅ ꯇꯧꯅ, ꯀꯅꯥꯗ ꯄꯤꯔꯤꯅꯣ ꯍꯥꯏꯗꯣꯏꯅꯦꯕ꯫ ꯑꯗꯨ ꯑꯣꯏꯔꯒꯗꯤ ꯁꯤꯃꯁꯨ ꯂꯩꯔꯦ꯫ ꯑꯗꯒꯤꯗꯤ ꯂꯩꯔꯤꯕ ꯌꯨꯔꯤꯌꯥ ꯃꯌꯥꯝꯁꯤꯡꯁꯦ ꯂꯧꯃꯤ ꯃꯌꯥꯝꯒꯤꯅꯤ꯫ ꯂꯧꯃꯤ ꯑꯁꯤ ꯀꯅꯥꯒꯤꯅꯣ? ꯑꯩꯈꯣꯏꯒꯤ ꯂꯧꯕꯨꯛꯇ ꯂꯩꯔꯤꯕ ꯊꯕꯛ ꯁꯨꯔꯤꯕ ꯃꯌꯥꯝꯁꯤꯡꯗꯨꯒꯤꯅꯤ, ꯂꯧꯔꯤꯁꯤꯡꯗꯨꯒꯤꯅꯤ꯫ ꯑꯗꯣ ꯀꯃꯥꯏꯅ ꯇꯧꯗꯅ ꯃꯣꯏꯗ ꯐꯪꯍꯟꯒꯗꯒꯦ ꯍꯥꯏꯕ ꯊꯧꯁꯤꯜꯁꯤꯃ ꯐ꯭ꯂꯣ, ꯊꯧꯁꯤꯜ ꯑꯝꯇ ꯂꯩꯇꯕꯅꯦꯕ ꯇꯧꯔꯤꯁꯦ꯫ ꯉꯁꯥꯏꯒꯤ, ꯑꯩ ꯈꯨꯗꯝꯗ ꯍꯥꯏꯖꯒꯦ, ꯀꯛꯆꯤꯡꯗꯒꯤ ꯅꯨꯄꯥ ꯑꯃꯅ ꯃꯥꯅ ꯌꯨꯔꯤꯌꯥ ꯕꯦꯒꯁꯤ ꯃꯥꯅ ꯎꯔꯤꯕ ꯂꯧꯐꯝꯗꯨꯒꯤ ꯑꯣꯏꯅ 10ꯈꯛ ꯃꯥ ꯇꯉꯥꯏ ꯐꯗꯕ ꯑꯃ ꯂꯩꯔꯦ꯫ 10ꯒꯤꯗꯃꯛꯇ ꯃꯥꯅ ꯏꯝꯐꯥꯜ ꯇꯥꯟꯅ ꯍꯥꯏꯒꯠꯂꯛꯀꯗꯣꯏꯅꯦꯕ꯫ ꯃꯔꯝꯗꯤ ꯉꯁꯥꯏꯒꯤ ꯗꯤꯁꯇ꯭ꯔꯤꯛ ꯀꯩꯅꯣꯁꯤꯗ, ꯃꯣꯏꯒꯤ ꯗꯤꯁꯇ꯭ꯔꯤꯛꯀꯤ ꯀꯩꯅꯣꯁꯤ ꯑꯦꯒ꯭ꯔꯤꯀꯜꯆꯔ ꯑꯣꯐꯤꯁꯥꯔꯁꯤꯗ ꯈꯨꯠꯊꯥꯡꯗ ꯍꯥꯔꯁꯤ ꯊꯝꯗ꯭ꯔꯕꯅꯤꯅ꯫ Then ꯑꯗꯒꯤ ꯁꯕꯁꯤꯗꯤ ꯃꯌꯥꯝ ꯑꯃ, ꯃꯌꯦꯛꯀꯤꯗꯤ ꯀꯩꯗꯧꯅꯤꯒꯦꯅꯦ, ꯒꯚꯔꯟꯃꯦꯟꯠꯅ ꯍꯥꯞꯄ ꯁꯕꯁꯤꯗꯤ ꯃꯌꯥꯝ ꯑꯃ, ꯁꯕꯁꯤꯗꯤꯗ ꯇꯧꯔꯒ ꯃꯌꯥꯝ ꯑꯃ ꯑꯦꯖꯦꯟꯠ ꯃꯌꯥꯝ ꯊꯥꯗꯣꯛꯄ ꯌꯥꯏ ꯀꯩꯅꯣ꯫ ꯑꯁꯤꯗ ꯂꯩꯀꯥꯏ ꯂꯩꯀꯥꯏ ꯈꯨꯗꯤꯡꯒꯤ ꯌꯦꯟꯕ ꯌꯥꯏ, 1000 ꯊꯝꯕ ꯌꯥꯏ ꯀꯩꯅꯣ꯫ ꯑꯗꯨ ꯆꯪꯕ ꯄꯩꯁꯥ ꯀꯌꯥꯝ ꯆꯪꯗꯣꯏꯅꯣ? ꯆꯪꯒꯦ ꯆꯪꯗꯁꯅꯨ, ꯒꯚꯔꯟꯃꯦꯟꯠ ꯂꯩꯔꯤꯁꯤꯗꯤ꯫ ꯑꯗꯨꯒꯤ ꯅꯠꯇ꯭ꯔꯣ? ꯂꯥꯏꯔꯕ ꯂꯧꯃꯤ ꯃꯌꯥꯝꯁꯤꯡꯗꯨꯕꯨ ꯅꯨꯡꯉꯥꯏꯍꯜꯂꯀꯥꯟꯗ ꯃꯣꯏꯅ ꯄꯨꯊꯣꯛꯏ ꯄꯣꯠꯇꯨꯅ ꯑꯩꯈꯣꯏ ꯅꯨꯡꯉꯥꯏꯗꯣꯏ ꯅꯠꯇ꯭ꯔꯣ? ꯑꯗꯨ ꯅꯠꯇ꯭ꯔꯕ? ꯑꯗꯨ ꯅꯠꯇꯅ ꯃꯣꯏꯅ ꯑꯗꯨꯒꯤꯗꯃꯛꯇ ꯊꯝꯗꯦ꯫ ꯁꯤꯒꯤ ꯀꯩꯅꯣꯗ ꯂꯥꯛꯑꯣ ꯍꯥꯏ, ꯁꯟꯖꯦꯟꯊꯣꯡꯗ ꯂꯥꯛꯑꯣ ꯍꯥꯏ, ꯁꯟꯖꯦꯟꯊꯣꯡꯗ ꯀ꯭ꯌꯨ ꯑꯃꯨꯛ ꯂꯦꯞꯊꯔꯅꯤ꯫ ꯂꯦꯞꯊꯔꯒ ꯍꯥꯔ ꯌꯣꯟꯐꯝꯗ ꯑꯃꯨꯛ ꯒꯣꯗꯥꯎꯟꯗ ꯑꯃꯨꯛ ꯀ꯭ꯌꯨ ꯑꯃꯨꯛ ꯂꯦꯞꯊꯔꯅꯤ꯫ ꯑꯗꯨꯒꯗꯤ ꯀꯩꯗꯧꯔꯦ? ꯐꯪꯉꯤꯒ ꯐꯪꯗꯦꯒ ꯍꯥꯏꯕ ꯇꯧꯔꯅꯤ, ꯅꯣꯡꯉꯥꯜꯂꯒ ꯑꯃꯨꯛ ꯂꯥꯛꯑꯣ ꯍꯥꯏꯔꯅꯤ꯫ ꯑꯗꯨꯗꯤ ꯀꯛꯆꯤꯡꯗꯒꯤ ꯅꯨꯄꯥꯗꯨꯅ ꯒꯥꯔꯤ ꯑꯃ ꯄꯨꯂꯛꯀꯥꯟꯗ ꯀꯌꯥꯅꯣ ꯃꯥꯅ ꯁꯦꯜ ꯃꯥꯡꯗꯣꯏꯁꯦ? ꯑꯗꯨꯒꯗꯤ ꯅꯣꯏ ꯑꯦꯒ꯭ꯔꯤꯀꯜꯆꯔ ꯗꯤꯄꯥꯔꯠꯃꯦꯟꯁꯦꯅ ꯑꯩꯈꯣꯏ ꯀꯩꯅꯣ ꯀꯩꯅꯣ ꯈꯔ ꯇꯧꯁꯜꯂꯝꯕ ꯍꯧꯅꯕꯤꯅꯦꯕ ꯁꯦ꯫ ꯁꯤ ꯄꯣꯠꯁꯦ ꯍꯧꯅꯕꯤꯅꯦꯕ꯫ ꯑꯗꯨꯅ ꯑꯩꯈꯣꯏꯅ ꯌꯦꯡꯗꯣꯏꯁꯤ ꯑꯦꯒ꯭ꯔꯤꯀꯜꯆꯔ ꯗꯤꯄꯥꯔꯠꯃꯦꯟꯅ ꯂꯥꯏꯔꯕ ꯂꯧꯃꯤꯒꯤ ꯈꯜꯂꯤ ꯍꯥꯏꯕꯁꯤꯃ ꯑꯩ ꯌꯥꯗꯦ꯫ ꯑꯩ ꯃꯁꯤꯃ ꯑꯩ ꯐꯖꯅ ꯍꯦꯛꯇ ꯌꯦꯠꯅꯕ ꯉꯝꯃꯦ꯫ ꯃꯗꯨꯃ ꯀꯔꯥꯏ ꯃꯤꯅꯤꯁꯇꯔꯗꯒꯤꯅ ꯕ꯭ꯌꯨꯔꯣꯀ꯭ꯔꯦꯠ ꯑꯣꯐꯤꯁꯥꯔ ꯃꯌꯥꯝꯁꯤꯡꯁꯦ ꯑꯩꯒ ꯗꯤꯕꯦꯠ ꯇꯧꯅꯕ ꯉꯝꯃꯤ꯫ ꯑꯩ ꯗꯤꯕꯦꯠ ꯇꯧꯕ ꯉꯝꯃꯤ꯫ ꯑꯗꯨꯒ ꯃꯣꯏꯅ ꯂꯧꯃꯤꯁꯤꯡꯗ ꯐꯪꯍꯟꯕꯒꯤ, ꯌꯨꯔꯤꯌꯥ ꯐꯪꯍꯜꯂꯤꯕ ꯃꯑꯣꯡ ꯃꯇꯧ, ꯆꯤꯡꯉꯛꯄꯗꯒꯤꯅ ꯐꯪꯍꯟꯕꯒꯤ ꯃꯑꯣꯡ ꯃꯇꯧ ꯇꯣꯇꯦꯜꯂꯤ ꯃꯁꯤ ꯐꯦꯜꯅꯤ, ꯌꯥꯗꯕꯅꯤ꯫ ꯑꯗꯨꯅꯅꯤ, ꯑꯗꯨꯅ ꯁꯤꯗ ꯂꯧꯃꯤꯁꯤꯡꯅ ꯃꯥꯏ ꯃꯥꯅ ꯉꯁꯥꯏꯒꯤ ꯂꯧꯕꯨꯛꯇ ꯂꯧ ꯁꯨꯕꯒꯤ ꯄꯥꯏꯔꯤꯕ ꯉꯁꯥꯏꯒꯤ ꯊꯥꯡꯖꯧ, ꯌꯣꯝꯄꯥꯛ ꯃꯌꯥꯝꯁꯤꯡꯗꯨ ꯄꯥꯏꯔꯒ ꯑꯦꯒ꯭ꯔꯤꯀꯜꯆꯔ ꯗꯤꯄꯥꯔꯠꯃꯦꯟꯠꯀꯤ ꯃꯃꯥꯡꯗ ꯄ꯭ꯔꯣꯇꯦꯁ ꯇꯧꯗ꯭ꯔꯤꯕꯁꯦ, ꯃꯟꯇ꯭ꯔꯤꯒꯤ ꯒꯦꯠꯇ ꯄ꯭ꯔꯣꯇꯦꯁ ꯇꯧꯔꯛꯇ꯭ꯔꯤꯁꯦ ꯂꯥꯏꯕꯛ ꯐꯕꯅꯦꯅ ꯑꯩ ꯑꯍꯥꯟꯕꯒꯤ ꯑꯣꯏꯅ ꯊꯝꯖꯒꯦ꯫ ꯑꯣꯀꯦ, ꯂꯥꯏꯕꯛ ꯐꯕꯅꯤ꯫ ꯃꯔꯨꯑꯣꯏꯅ ꯂꯧꯃꯤꯁꯤꯡꯗ, ꯂꯥꯏꯔꯕ ꯂꯧꯃꯤꯁꯤꯡꯅ ꯐꯪꯒꯗꯕ ꯍꯥꯔꯁꯤꯡ ꯑꯁꯤ ꯂꯧꯃꯤꯁꯤꯡ ꯑꯁꯤꯗ ꯐꯪꯍꯟꯕꯒꯤ ꯃꯍꯨꯠꯇ, ꯑꯩꯈꯣꯏꯒꯤ MLAꯁꯤꯡ, ꯃꯤꯅꯤꯁꯇꯔꯁꯤꯡꯒꯤ ꯈꯨꯠꯊꯥꯡꯗ ꯑꯣꯏꯅ ꯆꯠ ꯂꯩ ꯇꯥꯔꯒꯗꯤ, ꯑꯁꯦꯡꯕ ꯂꯧꯃꯤꯁꯤ MLA ꯃꯤꯅꯤꯁꯇꯔꯗꯨꯔꯥ ꯅꯠꯇ꯭ꯔꯒ ꯉꯁꯥꯏꯒꯤ ꯂꯧꯕꯨꯛꯇ ꯂꯩꯔꯤꯕ ꯂꯧꯃꯤꯁꯤꯡꯗꯨꯔꯥ ꯍꯥꯏꯕꯒꯤ ꯀꯣꯏꯁꯟꯗꯨꯅꯤ꯫ ꯃꯔꯝ ꯑꯗꯨꯅ ꯁ꯭ꯋꯥꯏꯁꯤꯗ ꯑꯩꯈꯣꯏꯒꯤ ꯇꯣꯉꯥꯟ ꯇꯣꯉꯥꯟꯕ ꯑꯩꯈꯣꯏ NGO, CSO ꯂꯩꯔꯤꯕ ꯃꯌꯥꯝꯁꯤꯅꯁꯨ ꯃꯁꯤ ꯑꯩꯈꯣꯏꯒꯤ ꯐꯦꯁꯤꯂꯤꯇꯦꯇꯔ ꯑꯃ ꯑꯣꯏꯔꯒ ꯂꯧꯃꯤꯁꯤꯡꯅ ꯊꯦꯡꯅꯔꯤꯕ ꯈꯨꯗꯣꯡꯆꯥꯗꯕ ꯃꯌꯥꯝꯁꯤ ꯅꯣꯠ ꯑꯣꯟꯂꯤ ꯈꯣꯡꯖꯪ ꯈꯛ ꯆꯪꯁꯤꯟꯕ ꯅꯠꯇꯅ ꯑꯁꯣꯏꯕ ꯃꯌꯥꯝꯁꯤ ꯀꯃꯥꯏꯅ ꯆꯨꯝꯊꯣꯛꯀꯗꯒꯦ, ꯃꯁꯤꯗ ꯌꯥꯎꯁꯜꯂꯒ ꯃꯁꯤ ꯇꯧꯍꯜꯂꯣꯏꯗꯒꯦ ꯍꯥꯏꯕꯒꯤ ꯃꯇꯝꯗꯁꯨ ꯌꯧꯔꯕ꯭ꯔꯥ ꯍꯥꯏꯅ ꯈꯟꯖꯩ꯫ ꯑꯩ ꯌꯥꯝ ꯆꯥꯎꯕ ꯔꯣꯜ ꯂꯧꯕꯤꯔꯕ ꯑꯩ ꯑꯣꯖꯥ, ꯑꯩꯈꯣꯏꯒꯤ ꯑꯣꯖꯥ ꯗꯥꯔꯥꯗ ꯂꯥꯛꯆꯒꯦ꯫ ꯑꯩꯈꯣꯏꯒꯤ BKS ꯍꯥꯏꯇꯥꯔꯦ, ꯑꯩꯈꯣꯏꯒꯤ ꯚꯥꯔꯇꯤꯌ ꯀꯤꯁꯥꯟ ꯁꯪꯘ ꯃꯅꯤꯄꯨꯔ ꯄꯔꯤꯁꯠꯀꯤ ꯑꯣꯏꯅꯁꯨ ꯑꯗꯨꯋꯥꯏꯗꯨꯗꯗꯤ ꯍꯥꯏꯗꯤ ꯁꯨꯃꯥꯏꯅ ꯂꯧꯃꯤꯁꯤꯡꯗ ꯇꯁꯦꯡꯅ ꯌꯧꯍꯟꯗꯕꯁꯦ, ꯃꯁꯤ ꯌꯧꯍꯟꯅꯕꯒꯤꯗꯃꯛꯇ ꯀꯔꯤ ꯇꯧꯕ ꯌꯥꯏ? ꯑꯩꯈꯣꯏꯅ ꯀꯩꯅꯣꯁꯦ, ꯈꯤꯇꯪ ꯇꯦꯟꯇꯛꯅ ꯚꯥꯔꯇꯤꯌ ꯀꯤꯁꯥꯟ ꯁꯪꯘꯁꯦ ꯃꯅꯤꯄꯨꯔꯗ 2015ꯗꯒꯤ ꯆꯪꯉꯦ꯫ ꯑꯣꯀꯦ꯫ ꯑꯗꯣ ꯑꯩ ꯏꯁꯥꯅ ꯆꯠꯂꯒ ꯀꯤꯁꯥꯟ ꯁꯪꯘꯁꯦ ꯌꯥꯎꯔꯨꯕ ꯅꯠꯇꯦ꯫ ꯑꯩ 2005ꯇꯒꯤ ꯃꯅꯤꯄꯨꯔ ꯐꯥꯔꯃꯔꯒꯤ ꯑꯦꯛꯇꯤꯚꯤꯁ ꯑꯃ ꯑꯣꯏꯅ, ꯑꯣꯀꯦ, ꯂꯥꯏꯟ ꯗꯤꯄꯥꯔꯠꯃꯦꯟꯗꯤ ꯁꯝꯅꯕ ꯉꯝꯃꯛꯇꯦ꯫ ꯂꯥꯏꯟ ꯗꯤꯄꯥꯔꯠꯃꯦꯟꯅ ꯑꯩꯈꯣꯏ ꯔꯦꯀꯛꯅꯥꯏꯖ ꯇꯧꯗꯦ꯫ ꯑꯗꯨꯕꯨ CAU, central agriculture university, ICARꯒ ꯈꯨꯠꯁꯝꯅꯔꯒ ꯑꯩ ꯊꯕꯛ ꯇꯧꯖꯔꯛꯏ꯫ ꯌꯨꯝꯗ CAUꯒꯤ ꯔꯥꯎꯋꯤ ꯄ꯭ꯔꯣꯒ꯭ꯔꯥꯝ ꯍꯥꯏꯅ ꯑꯉꯥꯡꯁꯤꯡꯁꯦ, ꯐꯣꯔꯊ ꯁꯦꯃꯤꯁꯇꯔꯒꯤ ꯑꯉꯥꯡꯁꯤꯡꯁꯦ ꯊꯥ 6 ꯑꯩꯈꯣꯏꯒꯤ ꯀꯩꯅꯣ, ꯔꯨꯔꯦꯜ ꯋꯥꯔꯛ ꯑꯦꯛꯁꯄꯤꯔꯤꯌꯦꯟꯁ ꯍꯥꯏꯅ ꯂꯧꯃꯤꯒꯤ ꯊꯕꯛꯁꯦ, ꯂꯧꯃꯤꯅ ꯃꯈꯣꯏꯗ ꯃꯥꯔꯛ ꯄꯤꯒꯗꯕ ꯄ꯭ꯔꯣꯒ꯭ꯔꯥꯝ ꯊꯥ 6 ꯑꯩꯒꯤ ꯌꯨꯝꯗ ꯊꯝꯃꯒ ꯂꯧꯃꯤꯒ ꯃꯈꯣꯏꯒ, ꯑꯣꯀꯦ, ꯋꯥꯔꯛ ꯇꯧꯃꯤꯟꯅꯍꯟꯕ꯫ ꯁꯨꯝꯕ ꯄ꯭ꯔꯣꯒ꯭ꯔꯥꯝ ꯃꯌꯥꯝꯁꯦ ꯄꯥꯏꯈꯠꯆꯔꯒ ꯂꯧꯃꯤꯁꯨ ꯆꯥꯎꯈꯠꯄ, ꯁꯥꯇ꯭ꯔꯁꯤꯡꯁꯨ, ꯑꯗꯨꯒ ꯃꯣꯏ ꯇꯦꯛꯅꯣꯂꯣꯖꯤꯗꯣ ꯂꯧꯃꯤꯗ ꯌꯧꯍꯟꯕ, ꯑꯗꯨꯒ ꯑꯁꯣꯏ ꯑꯉꯥꯝꯁꯤ ꯆꯨꯝꯊꯣꯛꯄ ꯈꯣꯠꯇꯣꯛꯄ ꯀꯥꯏꯅ ꯋꯥꯔꯛꯁꯤ ꯇꯧꯖꯔꯛꯄꯅꯤ꯫ ꯇꯧꯔꯛꯄꯁꯤꯒ ꯏꯔꯣꯏꯅꯅ 2015 ꯌꯧꯔꯛꯄ ꯇꯥꯟꯖꯥꯁꯤꯗꯗꯤ ꯃꯁꯤ ꯀꯤꯁꯥꯟ ꯁꯪꯘꯒꯤ ꯃꯤ ꯂꯥꯛꯑꯒ ꯑꯩ ꯌꯨꯝꯗꯒꯤ ꯊꯤꯔꯦ꯫ ꯑꯣꯀꯦ꯫ ꯑꯗꯨ ꯑꯣꯖꯥ, ꯍꯧꯖꯤꯛꯀꯤ ꯏꯁꯨꯁꯤꯗ, ꯑꯗꯣ ꯑꯩ ꯂꯥꯛꯆꯔꯒꯦ꯫ ꯑꯗꯨꯅ ꯃꯗꯨꯃꯥꯏꯅ ꯇꯧꯔꯒ ꯀꯤꯁꯥꯟ ꯁꯪꯘꯒꯤ ꯁ꯭ꯇ꯭ꯔꯤꯝꯁꯤꯗ ꯂꯥꯛꯆꯕ ꯃꯇꯝꯁꯤꯗ ꯑꯩꯈꯣꯏꯗ ꯀꯔꯤ ꯐꯤꯜ ꯇꯧꯔꯛꯀꯦꯗ, ꯁꯤꯗ ꯂꯩꯔꯤꯕ ꯑꯩꯈꯣꯏꯒꯤ ꯁ꯭ꯇꯦꯠ ꯒꯣꯔꯃꯦꯟꯁꯤꯗꯤ ꯁꯦꯟꯇꯔꯒ ꯃꯔꯤ ꯂꯩꯅꯕꯅꯤ꯫ ꯑꯗꯨꯒ ꯑꯩꯈꯣꯏꯅ ꯀꯔꯤꯒꯨꯝꯕ ꯑꯃ ꯃꯨꯚꯃꯦꯟ ꯑꯃ ꯇꯧꯔꯒꯁꯨ ꯁꯦꯟꯇꯔꯒꯤ ꯑꯝꯕ꯭ꯔꯦꯂꯥ ꯑꯃ, ꯌꯥꯎꯗ꯭ꯔꯒꯗꯤ, ꯑꯗꯒꯤ ꯑꯩꯈꯣꯏꯗ ꯁꯄꯣꯔꯠ ꯇꯧꯕꯤꯕ ꯑꯃ ꯌꯥꯎꯗ꯭ꯔꯒꯗꯤ, ꯃꯁꯤ ꯑꯩꯈꯣꯏꯗꯁꯨ ꯈꯤꯇꯪ ꯁꯣꯟꯕ ꯂꯩꯒꯅꯤꯅ ꯈꯟꯖꯕ꯫ ꯑꯗꯨꯒ ꯂꯥꯏꯟ ꯗꯤꯄꯥꯔꯠꯃꯦꯟꯁꯤꯡꯁꯦ ꯈꯤꯇꯪꯗꯤ ꯀ꯭ꯂꯤꯟ ꯇꯧꯅꯤꯡꯕꯒꯤ ꯏꯟꯇꯦꯟꯁꯟꯗꯨꯗꯤ 2005ꯇꯒꯤ ꯂꯩꯈ꯭ꯔꯕꯅꯤ꯫ ꯑꯗꯨ ꯍꯧꯖꯤꯛꯁꯤ ꯌꯥꯝꯅ ꯅꯛꯁꯜꯂꯛꯄ ꯇꯥꯟꯖꯥꯁꯤꯒ ꯂꯣꯏꯅꯅ ꯑꯩꯈꯣꯏꯅ ꯀꯤꯁꯥꯟ ꯁꯪꯘꯁꯤ ꯆꯍꯤ 3 ꯐꯥꯖꯤꯜꯂꯛꯄ, ꯈꯣꯡ ꯊꯥꯡꯕ ꯉꯝꯃꯛꯄ, ꯑꯩ ꯏꯁꯥꯅꯁꯨ ꯖꯦꯅꯔꯦꯜ ꯁꯦꯀ꯭ꯔꯦꯇꯔꯤ ꯑꯣꯏꯖꯔꯛꯄ, ꯑꯩꯈꯣꯏ ꯋꯥꯁꯤ ꯈꯔ ꯁꯦꯟꯇꯔꯒꯤ ꯂꯩꯔꯤꯕ ꯂꯤꯗꯔꯁꯤꯡꯁꯨ ꯇꯥꯕꯤꯕ, ꯑꯩꯈꯣꯏꯒꯤ ꯂꯝꯗꯝꯁꯤꯒꯤ ꯂꯧꯃꯤꯁꯤꯡꯅꯁꯨ ꯈꯤꯇꯪ ꯇꯥꯕꯤꯔꯛꯄ ꯍꯥꯏꯇꯥꯔꯦ꯫ ꯁ꯭ꯋꯥꯏꯁꯤꯗ ꯂꯥꯏꯟ ꯗꯤꯄꯥꯔꯠꯃꯦꯟꯗ ꯆꯪꯖꯔꯨꯕ, ꯉꯥꯡꯖꯔꯨꯕ, ꯑꯗꯨꯒ ꯆꯤꯐ ꯃꯤꯅꯤꯁꯇꯔꯗ, ꯑꯗꯨꯒ ꯀꯟꯁꯔꯟ ꯑꯦꯒ꯭ꯔꯤꯀꯜꯆꯔ ꯃꯤꯅꯤꯁꯇꯔꯗ, ꯑꯗꯨꯒ ꯌꯨꯅꯤꯌꯟ ꯑꯦꯒ꯭ꯔꯤꯀꯜꯆꯔ ꯃꯤꯅꯤꯁꯇꯔꯗ, ꯄ꯭ꯔꯥꯏꯝ ꯃꯤꯅꯤꯁꯇꯔꯗ ꯐꯥꯎ ꯌꯧꯅ ꯑꯩꯈꯣꯏꯁꯤ 20 ꯃꯦ, ꯍꯟꯗꯛꯀꯤ ꯃꯦꯒꯤ ꯇꯥꯡ 20ꯁꯤꯗ ꯁꯝꯃꯦꯂꯟ ꯑꯃ ꯄꯥꯡꯊꯣꯛꯆꯔꯒ, ꯔꯦꯂꯤ ꯑꯃ ꯄꯥꯡꯊꯣꯛꯆꯔꯒ, ꯃꯦꯃꯣꯔꯦꯟꯗꯝ ꯀꯌꯥ ꯊꯥꯔꯒ, ꯃꯁꯤꯒꯤ ꯋꯥꯠꯂꯤꯕ ꯑꯦꯒ꯭ꯔꯤꯀꯜꯆꯔ ꯄꯣꯂꯤꯁꯤ ꯁꯦꯝꯕꯤꯌꯨ, ꯂꯦꯟ ꯌꯨꯁ ꯄꯣꯂꯤꯁꯤ ꯁꯦꯝꯕꯤꯌꯨ, ꯑꯗꯨꯒ ꯋꯥꯇꯔ ꯄꯣꯂꯤꯁꯤ ꯁꯦꯝꯕꯤꯌꯨ, ꯀ꯭ꯔꯦꯗꯤꯠ ꯄꯣꯂꯤꯁꯤ ꯁꯦꯝꯕꯤꯌꯨ, ꯑꯗꯣ ꯑꯦꯒ꯭ꯔꯤꯀꯜꯆꯔ ꯄꯣꯂꯤꯁꯤ ꯍꯥꯏꯁꯤꯗ ꯉꯁꯥꯏꯒꯤ ꯍꯥꯔꯒꯤ ꯂꯣꯏ ꯌꯥꯎꯈ꯭ꯔꯦꯗꯅ꯫ ꯍꯥꯏꯔꯤꯕꯁꯤꯡꯁꯤ ꯃꯁꯤ ꯁꯦꯝꯗ꯭ꯔꯒꯗꯤ ꯃꯅꯤꯄꯨꯔꯗ ꯗꯕꯜ ꯐꯥꯔꯃꯔ ꯏꯟꯀꯝꯁꯦ ꯁꯣꯏ ꯑꯣꯏꯊꯣꯛꯏꯁꯦ, ꯃꯁꯤ ꯑꯩꯈꯣꯏꯅ ꯔꯤꯄ꯭ꯔꯖꯦꯟ ꯇꯧ ꯂꯥꯛꯆꯈ꯭ꯔꯦꯕ꯫ ꯑꯗꯨ ꯌꯥꯝꯅ ꯄꯤꯛꯄ ꯀꯝꯄꯣꯅꯦꯟ ꯑꯃ ꯑꯣꯏꯅ ꯐꯔꯇꯤꯂꯥꯏꯖꯔꯒꯤꯁꯦ ꯑꯩꯈꯣꯏꯒꯤ ꯁꯤꯡꯒꯜ ꯀ꯭ꯔꯣꯞ ꯑꯣꯏꯔꯤꯕ, ꯃꯣꯅꯣ ꯀ꯭ꯔꯣꯞ ꯑꯣꯏꯔꯤꯕ, ꯃꯁꯤ ꯐꯦꯜ ꯑꯣꯏꯔꯒꯗꯤ ꯃꯅꯤꯄꯨꯔꯁꯤ ꯆꯥꯛ ꯇꯥꯡꯕ ꯊꯣꯛꯀꯗꯧꯔꯤꯕ꯫ ꯃꯁꯤꯒꯤ ꯄꯣꯠꯁꯤꯗ ꯍꯥꯔꯁꯤ ꯐꯪꯍꯟꯗꯗꯅ ꯑꯋꯥꯕ ꯑꯃ ꯂꯥꯛꯁꯜꯂꯛꯄꯁꯤ, ꯃꯁꯤ ꯍꯟꯗꯛꯀꯤ ꯏꯅꯛ ꯅꯛꯅ ꯑꯩꯈꯣꯏꯒꯤ ꯖꯨꯂꯥꯏꯒꯤ ꯇꯥꯡ 10ꯁꯤꯗ ꯑꯩꯈꯣꯏ ꯃꯦꯃꯣꯔꯦꯟꯗꯝ ꯑꯃ ꯄꯤꯁꯟꯖꯩ꯫ ꯑꯗꯨ ꯆꯤꯐ ꯃꯤꯅꯤꯁꯇꯔꯗ, ꯑꯗꯨꯒ ꯕꯤ ꯍꯪꯀꯂꯤꯌꯥꯟꯗ ꯄꯤꯁꯟꯖꯕꯁꯤꯗ ꯗꯤꯁꯇ꯭ꯔꯤꯛ ꯂꯦꯚꯦꯜꯗ, ꯕ꯭ꯂꯣꯛ ꯂꯦꯚꯦꯜꯗ ꯌꯦꯟꯕꯤꯌꯨ ꯍꯥꯏꯅ꯫ ꯃꯣꯏ ꯌꯥꯝ ꯁꯣꯜꯂꯤ, ꯃꯗꯨ ꯃꯦꯀꯅꯥꯏꯖ ꯇꯧꯔ ꯌꯦꯜꯂꯤ, ꯕꯦꯒ 500 500, 1000 1000 ꯌꯦꯜꯂꯤ꯫ ꯇꯧꯏꯒꯨꯝꯁꯨꯡ ꯐꯥꯔꯃꯔ ꯍꯥꯏꯁꯤꯒꯤ ꯑꯥꯏꯗꯦꯟꯇꯤꯐꯤꯀꯦꯁꯟꯁꯦ ꯍꯧꯖꯤꯛꯐꯥꯎ ꯂꯩꯇꯦ꯫ ꯃꯅꯤꯄꯨꯔꯗ ꯐꯥꯔꯃꯔꯒꯤ ꯑꯥꯏꯗꯦꯟꯇꯤꯐꯤꯀꯦꯁꯟ ꯂꯩꯇꯦ꯫ ꯑꯦꯅꯤꯕꯣꯗꯤ ꯂꯥꯛꯑꯒ ꯄꯇꯥ ꯑꯃ ꯄꯥꯏꯔꯒ, ꯑꯙꯥꯔ ꯑꯃ ꯄꯥꯏꯔꯒ ꯍꯦꯛꯇ ꯄꯤꯔꯦꯕ꯫ ꯑꯗꯨ ꯄꯤꯔꯤꯕ ꯍꯥꯔꯁꯤꯡꯗꯨꯗꯤ ꯉꯁꯥꯏꯒꯤ ꯃꯥꯔꯀꯦꯠꯇ ꯂꯣꯏ ꯆꯠꯈ꯭ꯔꯦ꯫ ꯃꯔꯝꯗꯤ ꯀꯩꯅꯣ, ꯐꯥꯔꯃꯔ ꯌꯥꯝ ꯊꯕꯛ ꯇꯧ ꯂꯩ, ꯑꯗꯨꯒ ꯃꯣꯏꯒꯤ ꯀꯥꯔꯠꯇꯨꯁꯨ ꯁꯦꯝꯕꯤꯗ꯭ꯔꯕꯅꯤꯅ, ꯃꯣꯏ ꯅꯠꯇꯕ ꯃꯤꯁꯨ ꯑꯗꯨꯝ ꯂꯧꯈ꯭ꯔꯕꯅꯤꯅ, ꯃꯣꯏ ꯆꯠꯀꯥꯟꯗꯗꯤ ꯐꯪꯗ꯭ꯔꯦꯕ꯫ ꯁꯤ ꯑꯁꯦꯡꯕ ꯐꯦꯛꯅꯤꯀꯣ꯫ ꯑꯗꯨꯃꯥꯏꯅ ꯇꯧꯗꯅ ꯂꯩꯔꯤꯕ ꯃꯦꯀꯥꯅꯤꯖꯝꯁꯦ ꯁꯦꯝꯗꯣꯛꯄ ꯌꯥꯕ ꯈꯔ ꯁꯦꯝꯗꯣꯛꯎꯔꯒꯁꯨ ꯃꯗꯨꯁꯨ ꯀꯥꯟꯅꯕ ꯐꯪꯗ꯭ꯔꯦꯕ꯫ ꯑꯗꯨꯅ ꯃꯔꯝ ꯑꯣꯏꯔꯒ ꯍꯧꯖꯤꯛ ꯑꯩꯈꯣꯏꯅ ꯄꯥꯔꯃꯤꯅꯦꯟ ꯁꯣꯂꯨꯁꯟ ꯑꯃ ꯍꯥꯏꯔꯒꯗꯤ ꯄꯣꯂꯤꯁꯤ, ꯑꯦꯒ꯭ꯔꯤꯀꯜꯆꯔ ꯄꯣꯂꯤꯁꯤ ꯁꯦꯝꯗꯕ ꯌꯥꯔꯣꯏꯕ꯫ ꯑꯗꯨꯅ ꯑꯦꯒ꯭ꯔꯤꯀꯜꯆꯔ ꯄ꯭ꯔꯗ꯭ꯌꯨꯁ ꯀꯃꯤꯁꯅꯔ ꯑꯃ ꯑꯄꯨꯟꯕꯒꯤ ꯑꯣꯏꯅ ꯊꯝꯕꯤꯌꯣꯕ꯫ ꯅꯠꯇ꯭ꯔꯒꯗꯤ ꯑꯩꯈꯣꯏꯒꯤ ꯗꯤꯄꯥꯔꯠꯃꯦꯟ ꯃꯆꯥ ꯃꯆꯥ ꯈꯥꯏꯗꯣꯛꯈ꯭ꯔꯕꯅꯤꯅ ꯑꯦꯒ꯭ꯔꯤꯀꯜꯆꯔ ꯁꯦꯛꯇꯔꯁꯦ ꯄꯨꯟꯁꯤꯟꯕ ꯁꯨꯡꯉꯝ ꯉꯝꯗ꯭ꯔꯦꯕ꯫ ꯑꯗꯨꯅ ꯃꯔꯝ ꯑꯣꯏꯔꯒ ꯉꯁꯤ ꯁꯤꯒꯨꯝꯕ ꯃꯥ ꯃꯥ ꯇꯧꯅꯤꯡ ꯇꯧꯅꯤꯡꯕ ꯇꯧꯕ, ꯑꯦꯒ꯭ꯔꯤꯀꯜꯆꯔ ꯗꯤꯄꯥꯔꯠꯃꯦꯟ ꯑꯃ, ꯍꯣꯔꯇꯤꯀꯜꯆꯔꯅ ꯑꯃ, ꯑꯗꯒꯤ ꯐꯤꯁꯔꯤꯅ ꯑꯃ, ꯑꯗꯒꯤ ꯁꯣꯝꯗ MIꯅ ꯑꯃ, ꯑꯗꯨꯅ ꯑꯩꯈꯣꯏ ꯃꯅꯤꯄꯨꯔꯗ ꯍꯧꯖꯤꯛꯁꯤ ꯗꯕꯜ ꯐꯥꯔꯃꯔ ꯏꯟꯀꯝꯁꯦ ꯃꯁꯤ ꯑꯗꯨꯛꯀꯤ ꯃꯇꯤꯛ ꯅꯨꯡꯅꯥꯡꯅꯤꯡꯉꯥꯏ ꯑꯣꯏꯌꯦꯕ꯫ ꯃꯔꯝꯗꯤ ꯀꯩꯅꯣꯗ ꯄꯣꯂꯤꯁꯤ ꯂꯩꯇ꯭ꯔꯕꯅꯤꯅ ꯃꯁꯤꯒꯤ ꯄꯣꯠꯁꯤꯗ ꯑꯩꯈꯣꯏꯁꯤ ꯑꯃꯨꯛꯁꯨ ꯐꯦꯜ ꯑꯣꯏꯒꯗ꯭ꯔꯥ? ꯃꯅꯤꯄꯨꯔ ꯄꯤꯛꯈ꯭ꯔꯕ ꯂꯝ ꯑꯗꯨꯒ ꯀꯩꯅꯣ ꯔꯥꯏꯁ ꯕꯥꯎꯜꯅꯤꯒ ꯍꯥꯏꯔꯤꯕ ꯍꯦꯛꯇꯔ ꯂꯥꯈ 2.5ꯃꯨꯛꯇꯅꯦꯕ ꯑꯩꯈꯣꯏꯒꯤ ꯂꯩꯔꯤꯁꯦ꯫ ꯃꯁꯤꯒꯤ ꯋꯥꯇꯔ ꯄꯣꯂꯤꯁꯤ ꯂꯩꯇ꯭ꯔꯕ, ꯋꯥꯇꯔ ꯃꯦꯅꯦꯖꯃꯦꯟ ꯂꯩꯇ꯭ꯔꯕ, ꯇ꯭ꯔꯤꯄꯜ ꯀ꯭ꯔꯣꯞꯄꯤꯡ ꯇꯧꯕ ꯌꯥꯗ꯭ꯔꯕ ꯑꯩꯈꯣꯏꯅ ꯇꯧꯗꯧꯁꯤ ꯀꯩꯅꯣ? ꯑꯗꯨ ꯃꯁꯤꯒꯤ ꯔꯤꯂꯦꯇꯦꯠ ꯃꯁꯤꯗ ꯄꯨꯊꯣꯛꯀꯗꯧꯔꯤꯕ ꯑꯦꯒ꯭ꯔꯤꯀꯜꯆꯔ ꯄ꯭ꯔꯗ꯭ꯌꯨꯁ ꯃꯌꯥꯝꯁꯤꯅ ꯃꯗꯨꯅ ꯄ꯭ꯔꯣꯁꯦꯁꯤꯡ ꯂꯥꯛꯑꯀꯥꯟꯗ, ꯁꯦꯀꯦꯟꯗꯔꯤ ꯁꯦꯛꯇꯔ ꯂꯥꯛꯑꯀꯥꯟꯗ ꯏꯟꯗꯁꯇ꯭ꯔꯤ ꯂꯣꯝꯗ ꯂꯥꯛꯇꯣꯏꯅꯦꯕ꯫ ꯃꯗꯨꯒꯤ ꯊꯥꯛꯇꯨ ꯌꯧꯅꯕꯁꯤ ꯑꯩꯈꯣꯏꯅ ꯀꯥꯈꯠꯅꯕꯁꯤ ꯑꯩꯈꯣꯏ ꯃꯌꯥꯝ ꯊꯧꯍꯧꯗ꯭ꯔꯒꯗꯤ ꯃꯁꯤ ꯎꯄꯥꯏ ꯂꯩꯔꯔꯣꯏꯁꯦ꯫ ꯑꯩꯈꯣꯏ ꯀꯤꯁꯥꯟ ꯁꯪꯘꯅꯁꯨ ꯐꯤꯜ ꯇꯧꯋꯦꯕ꯫ ꯀꯤꯁꯥꯟ ꯁꯪꯘꯅ ꯐꯤꯜ ꯇꯧꯕꯁꯦ ꯃꯁꯤ ꯐꯣꯔꯝ ꯈꯨꯗꯤꯡꯃꯛꯇ ꯑꯩꯈꯣꯏ ꯍꯥꯏꯔꯤ, ꯑꯗꯨꯒ ꯀꯩꯅꯣ, ꯗꯕꯂꯤꯡ ꯐꯥꯔꯃꯔ ꯏꯟꯀꯝ ꯀꯟꯅ ꯂꯥꯎꯔꯤꯕ ꯄ꯭ꯔꯥꯏꯝ ꯃꯤꯅꯤꯁꯇꯔꯁꯨ ꯑꯩꯈꯣꯏ ꯍꯥꯏꯖꯔꯤꯕ꯫ ꯑꯗꯨ ꯃꯈꯣꯏꯒꯤ ꯔꯤꯂꯦꯇꯦꯠ ꯒꯣꯔꯃꯦꯟꯅꯤ꯫ ꯑꯩꯈꯣꯏ ꯁꯤꯗ ꯂꯧꯃꯤ ꯃꯌꯥꯝꯅ ꯚꯣꯏꯁ ꯇꯧꯗ꯭ꯔꯒꯗꯤ ꯃꯈꯣꯏꯅꯁꯨ ꯑꯩꯈꯣꯏꯅ ꯍꯥꯏꯔꯤ ꯃꯌꯥꯝꯗꯣ ꯅꯣꯏ ꯍꯥꯔ ꯐꯪꯉꯤ ꯍꯥꯏꯅ ꯄꯤꯔꯤꯅ ꯍꯥꯏꯕꯒꯤ ꯄꯣꯠ ꯂꯩꯔꯦꯕ꯫ ꯑꯗꯨ ꯂꯩꯕꯗꯨꯅ ꯃꯔꯝ ꯑꯣꯏꯔꯒ ꯑꯩꯈꯣꯏ ꯃꯌꯥꯝ ꯊꯣꯛꯂꯛꯑꯦ꯫ ꯑꯗꯨ ꯈ꯭ꯋꯥꯏ ꯂꯨꯔꯤꯗꯤ ꯐꯥꯔꯃꯔꯒ ꯑꯣꯔꯒꯅꯥꯏꯖ ꯇꯧꯔꯤꯕ, ꯉꯁꯥꯏ CSO ꯍꯥꯏꯔꯒꯁꯨ ꯐꯥꯔꯃꯔꯒꯤ ꯑꯣꯔꯒꯅꯥꯏꯖꯦꯁꯟꯁꯤꯡꯁꯦ ꯈ꯭ꯋꯥꯏ ꯂꯨꯔꯤꯗꯤ ꯐꯥꯔꯃꯔꯗꯤ ꯄꯩꯁꯥ ꯄꯥꯏꯗꯦꯕ꯫ ꯑꯗꯨꯒ ꯑꯣꯔꯒꯅꯥꯏꯖꯦꯁꯟꯒꯤ ꯄꯩꯁꯥ ꯈꯣꯝꯕ ꯌꯥꯗꯦ꯫ ꯑꯦꯝꯄ꯭ꯂꯣꯏꯒꯤ ꯑꯣꯏꯔꯣ, ꯑꯣꯇꯣ ꯗ꯭ꯔꯥꯏꯚꯔꯁꯤꯡꯒꯤ ꯑꯣꯏꯔꯣ, ꯃꯣꯏ ꯑꯦꯁꯣꯁꯤꯌꯦꯁꯟꯒꯤ ꯄꯩꯁꯥ ꯈꯣꯝꯕ ꯉꯝꯃꯦꯕ, ꯄꯩꯁꯥ ꯊꯣꯛꯄ ꯀꯥꯡꯕꯨꯅꯤꯅ꯫ ꯏꯚꯟ ꯂꯦꯕꯔꯒꯤ ꯐꯥꯎꯗ, ꯀꯟꯁꯇ꯭ꯔꯛꯁꯟ ꯂꯦꯕꯔꯒꯤ ꯐꯥꯎꯗ ꯄꯩꯁꯥ ꯈꯣꯝ ꯉꯝꯃꯤ, ꯃꯣꯏ ꯄꯩꯁꯥ ꯂꯩꯌꯦꯕ꯫ ꯐꯥꯔꯃꯔꯒꯤꯗꯤ ꯂꯧ ꯄꯥꯟꯅꯕ ꯍꯣꯠꯅꯕꯒꯤ ꯑꯋꯥꯕꯗꯨꯉꯥꯏꯗ ꯑꯣꯔꯒꯅꯥꯏꯖꯦꯁꯟꯒꯤ ꯄꯩꯁꯥꯒ ꯍꯥꯏꯔꯨꯕꯗꯀꯣ ꯏ ꯇꯥꯟꯅꯗꯣꯏꯅꯦꯕ꯫ ꯑꯗꯨꯅ ꯐꯥꯔꯃꯔꯒꯤ ꯑꯣꯔꯒꯅꯥꯏꯖꯦꯁꯟꯁꯤ ꯇꯧꯕ ꯌꯥꯝ ꯂꯨꯕ ꯍꯥꯏꯇꯥꯔꯦ ꯃꯅꯤꯄꯨꯔꯗ꯫ ꯃꯁꯤꯒꯤ ꯗꯤꯐꯤꯀꯜꯇꯤꯁꯤꯒꯤ ꯈꯨꯗꯣꯡꯆꯥꯕꯅꯦꯕ ꯉꯁꯤꯒꯤ ꯂꯩꯔꯤꯕ ꯂꯩꯉꯥꯛꯂꯣꯏꯁꯤꯡꯁꯤꯅ ꯃꯁꯤꯒꯤ ꯑꯟꯁꯤꯟ ꯑꯣꯏꯅ ꯂꯩꯈꯤꯕꯁꯤꯅ ꯃꯔꯝ ꯑꯣꯏꯔꯒ ꯁꯤꯒꯤ ꯁꯤꯆꯨꯋꯦꯁꯟꯁꯤꯃ ꯂꯥꯛꯏꯅꯦꯕ꯫ ꯁꯤꯒꯤ ꯄꯣꯠꯁꯤ ꯑꯩꯈꯣꯏꯅ ꯈꯪꯉꯛꯄꯗꯨꯒ ꯃꯔꯝ ꯑꯣꯏꯔꯒ ꯍꯧꯖꯤꯛꯀꯤ ꯍꯥꯏꯔꯤꯕ ꯏꯁꯨ ꯃꯆꯥ ꯈꯔ ꯁꯥꯒꯠꯆꯔꯤꯁꯦ, ꯃꯁꯤ ꯌꯥꯝ ꯋꯥꯅ, ꯑꯗꯣ ꯑꯩꯈꯣꯏ ꯂꯥꯏꯕꯛ ꯐꯩꯅ ꯈꯟꯖꯔꯤꯁꯦ, ꯃꯁꯤ ꯀꯩꯅꯣꯗꯣ, ꯍꯧꯖꯤꯛꯁꯤ ꯑꯩꯈꯣꯏ ꯃꯅꯤꯄꯨꯔꯒꯤ ꯀꯤꯁꯥꯟ ꯁꯪꯘꯒꯤ ꯀꯩꯅꯣꯁꯤ, ꯑꯩꯈꯣꯏ ꯃꯦꯝꯕꯔꯁꯤ ꯚꯤꯂꯦꯖ 150ꯗ ꯃꯦꯝꯕꯔ 36,000ꯁꯦ, ꯃꯁꯤ ꯂꯨꯄꯥ 10 10 ꯆꯍꯤ 3ꯒꯤ ꯃꯤꯡ ꯆꯜꯂꯒ ꯂꯩꯖꯔꯦꯕ꯫ ꯍꯥꯏꯔꯤꯕ ꯌꯥꯝꯅ ꯁꯤꯁꯇꯦꯃꯦꯇꯤꯛꯇ ꯑꯣꯔꯒꯅꯥꯏꯖ ꯁꯦꯛꯇꯔ ꯑꯃ ꯑꯣꯏꯔꯤꯕ ꯚꯥꯔꯇꯤꯌ ꯀꯤꯁꯥꯟ ꯁꯪꯘꯒꯤ ꯔꯦꯖꯤꯁꯇꯥꯔ ꯕꯣꯗꯤ ꯑꯃ ꯑꯣꯏꯖꯔꯤꯁꯤꯒꯤ, ꯃꯁꯤꯒꯤ ꯑꯩꯈꯣꯏꯒꯤ ꯀꯩ ꯍꯥꯏ, ꯁꯥꯈꯥ ꯑꯃ ꯑꯣꯏꯅ ꯃꯅꯤꯄꯨꯔ ꯄ꯭ꯔꯥꯟꯇꯒꯤ ꯂꯩꯔꯤꯕꯁꯤꯅ ꯃꯁꯤꯒꯤ ꯁꯤ ꯄ꯭ꯔꯦꯁꯔꯥꯏꯖ ꯇꯧꯔꯒ ꯁꯦꯟꯇꯔꯒ ꯃꯥꯟꯅꯅ ꯆꯠꯍꯧꯗ꯭ꯔꯒꯗꯤ ꯃꯁꯤ ꯑꯩꯈꯣꯏ ꯂꯧꯃꯤꯁꯤꯡꯁꯦ ꯑꯗꯨꯝ ꯂꯩꯍꯧꯔꯅꯤ꯫ ꯂꯧꯃꯤ ꯆꯥꯎꯈꯠꯇ꯭ꯔꯒꯗꯤ ꯃꯅꯤꯄꯨꯔ ꯆꯥꯎꯈꯠꯄ ꯌꯥꯔꯣꯏ꯫ ꯑꯗꯨꯅ ꯂꯧꯃꯤ ꯆꯥꯎꯈꯠꯍꯟꯒꯗꯧꯅꯤ ꯍꯥꯏꯕꯁꯤꯗ ꯑꯩꯈꯣꯏ ꯀꯔꯤ ꯇꯧꯁꯤꯒꯦ ꯍꯥꯏꯕꯗꯣ, ꯃꯁꯤ ꯍꯧꯖꯤꯛꯇꯤ ꯂꯥꯏꯛ ꯃꯥꯏꯟꯗꯦꯗ ꯒ꯭ꯔꯨꯞ ꯃꯌꯥꯝ ꯊꯣꯛꯂꯛꯑꯦ, ꯁꯤꯚꯤꯜ ꯁꯣꯁꯥꯏꯇꯤ ꯃꯌꯥꯝ ꯊꯣꯛꯂꯛꯑꯦ꯫ ꯍꯧꯗꯣꯛꯄꯗ ꯐꯥꯔꯃꯔꯁꯤꯡꯁꯦ ꯍꯧꯗꯣꯛꯄꯗ ꯆꯠꯂꯅꯤ ꯍꯥꯏꯕꯁꯦ ꯑꯩꯈꯣꯏ ꯎꯔꯛꯑꯦꯕ꯫ ꯐꯥꯔꯃꯔꯁꯤꯡ ꯍꯧꯒꯠꯂꯒꯗꯤ ꯀꯅꯥꯝꯇꯁꯨ ꯂꯦꯡꯕ ꯌꯥꯔꯣꯏ ꯍꯧꯖꯤꯛ꯫ ꯑꯣꯀꯦ꯫ ꯑꯗꯨꯕꯨ ꯍꯧꯖꯤꯛꯀꯤ ꯑꯣꯏꯅꯗꯤ 2012 ꯐꯥꯎꯕꯗ ꯐꯥꯔꯃꯔꯁꯤꯡꯒꯤ ꯏꯟꯀꯝꯁꯦ ꯗꯕꯜ, ꯍꯧꯖꯤꯛ ꯐꯪꯉꯤꯁꯤꯗꯒꯤ ꯗꯕꯜ 22꯫ 2022 ꯐꯥꯎꯕꯗ ꯃꯁꯤꯒꯤ ꯑꯦꯝ ꯑꯩꯈꯣꯏꯒꯤ ꯅꯦꯁꯅꯦꯜꯒꯤ ꯑꯣꯏꯅ ꯑꯣꯕꯖꯦꯛꯇꯤꯞꯁꯦ ꯊꯝꯃꯤ꯫ ꯑꯗꯨꯕꯨ ꯃꯅꯤꯄꯨꯔꯒꯤ ꯑꯣꯏꯅꯗꯤ 2022 ꯌꯧꯗ꯭ꯔꯤꯉꯩꯁꯤꯗ 2018-19ꯁꯤꯗ ꯀꯔꯤ ꯑꯣꯏꯒꯗꯒꯦ, ꯍꯟꯗꯛ ꯆꯍꯤ 2018ꯒꯤ ꯄꯣꯠꯊꯣꯛꯁꯤꯕꯨ ꯀꯔꯤ ꯑꯣꯏꯒꯗꯒꯦ? ꯗꯕꯜ ꯏꯟꯀꯝ ꯑꯣꯏꯕꯗꯤ ꯂꯥꯏꯔꯗꯅ ꯍꯥꯟꯅ ꯃꯃꯥꯡ ꯆꯍꯤꯒꯤ ꯏꯟꯀꯝꯗꯨꯒꯤ ꯇꯪꯈꯥꯏ ꯌꯧꯕ ꯉꯝꯃꯣꯏꯗ꯭ꯔꯥ ꯍꯥꯏꯕꯒꯤ, ꯃꯗꯨꯒꯤ ꯄꯣꯠꯊꯣꯛꯇꯣ ꯌꯧꯗ꯭ꯔꯒꯗꯤ ꯏꯟꯀꯝꯗꯨꯁꯨ ꯌꯧꯔꯣꯏꯗꯣꯏꯅꯤ꯫ ꯅꯨꯡꯅꯥꯡ ꯑꯃ ꯐꯥꯎꯔꯁꯨ ꯍꯥꯔ ꯄꯨꯊꯣꯛꯄ, ꯍꯥꯔ ꯄꯤꯕ ꯉꯝꯗ꯭ꯔꯤ꯫ ꯍꯥꯔ ꯄꯤꯕ ꯉꯝ ꯇꯥꯔꯒꯁꯨ ꯕ꯭ꯂꯦꯛꯇꯒꯤ ꯐꯪꯕ ꯍꯥꯔ ꯑꯣꯏꯕꯅꯤꯅ ꯂꯧꯃꯤꯁꯤꯡꯅ ꯌꯥꯝ ꯋꯥꯅ ꯄꯩꯁꯥ ꯆꯪꯅ ꯂꯧ ꯎꯕ ꯍꯥꯏꯇꯥꯔꯦ꯫ ꯑꯗꯨꯅ ꯃꯔꯝ ꯑꯣꯏꯗꯨꯅ ꯂꯧꯁꯦ ꯎꯔꯨꯔꯒ ꯃꯈꯥ ꯇꯥꯅ ꯃꯊꯪ ꯆꯍꯤꯗꯤ ꯑꯩꯈꯣꯏ ꯂꯧ ꯎꯗꯕ ꯐꯔꯦ, ꯐꯧ ꯋꯥꯟꯕꯅ ꯐꯗꯧꯔꯦ ꯍꯥꯏꯕꯒꯤ ꯋꯥꯐꯝꯁꯦ ꯂꯣꯏ ꯈꯟꯅꯔꯛꯇꯧ ꯃꯥꯜꯂꯤ꯫ ꯑꯗꯨꯅ ꯑꯩ ꯑꯣꯖꯥ ꯁꯨꯅꯤꯜꯗ ꯂꯥꯛꯆꯅꯤꯡꯉꯤꯁꯦ, ꯑꯣꯖꯥ, ꯁ꯭ꯋꯥꯏꯁꯤꯗ ꯂꯩꯔꯤꯕ ꯑꯁꯣꯏꯕ ꯁꯤꯁꯇꯦꯝꯁꯦ for the last many years, ꯑꯗꯨꯃꯛ ꯆꯍꯤ 10 ꯑꯃ 15 ꯑꯩꯈꯣꯏꯁꯦ ꯑꯗꯨꯝ ꯌꯦꯡꯉꯒ ꯃꯃꯥꯡ ꯆꯍꯤꯁꯨ ꯁꯨꯃꯥꯏꯅ ꯑꯗꯨꯝ ꯗꯤꯁꯀꯁꯟ ꯇꯧꯈꯤ꯫ ꯍꯟꯗꯛ ꯆꯍꯤꯒꯤ ꯑꯣꯏꯅꯁꯨ ꯏꯝꯄꯦꯛ ꯅ꯭ꯌꯨꯁꯅ ꯖꯨꯟꯒꯤ ꯇꯥꯔꯤꯛ 19ꯗ ꯑꯣꯜꯔꯦꯗꯤ ꯑꯩꯈꯣꯏ ꯂꯧ ꯍꯧꯔꯛꯄꯒꯤ ꯇꯥꯏꯃꯤꯡꯁꯤꯗ ꯍꯧꯈ꯭ꯔꯕꯅꯤ꯫ ꯍꯥꯔꯁꯨ ꯃꯃꯜ ꯇꯥꯡ ꯇꯥꯡꯅ ꯌꯣꯜꯂꯦ, ꯑꯁꯦꯡꯕ ꯃꯃꯜꯗ ꯌꯣꯜꯍꯟꯗ꯭ꯔꯦ ꯍꯥꯏꯗꯨꯅ꯫ ꯉꯁꯤꯁꯨ ꯑꯃꯨꯛ ꯄꯤꯛ ꯇꯥꯏꯃꯤꯡ ꯌꯧꯔꯛꯄꯁꯤꯗ ꯍꯥꯔ ꯐꯪꯗꯕꯒꯤ ꯑꯃꯨꯛꯁꯨ ꯄꯤꯛ ꯏꯁꯨ ꯂꯥꯛꯄꯁꯤꯗ ꯑꯃꯨꯛꯁꯨ ꯈꯟꯅꯖꯔꯤ꯫ ꯂꯩꯉꯥꯛꯀꯤ ꯃꯥꯏꯀꯩꯗꯗꯤ ꯍꯧꯖꯤꯛ ꯐꯥꯎꯒꯤ ꯑꯣꯏꯅ ꯔꯦꯁꯄꯣꯟ ꯑꯦꯛꯁꯟꯒꯤ ꯊ꯭ꯔꯨꯗ ꯇꯧꯔꯛꯄ ꯂꯩꯇꯦ꯫ ꯃꯔꯝ ꯑꯗꯨꯅ ꯀꯃꯥꯏꯅ, ꯀꯔꯝꯕ ꯃꯑꯣꯡꯗ ꯆꯠꯀꯗꯕꯒꯦ ꯍꯟꯗꯛ ꯆꯍꯤꯒꯤ ꯏꯁꯨ ꯍꯥꯏꯕꯒꯤ ꯀꯣꯏꯁꯟꯁꯨ ꯆꯥꯎꯅ ꯂꯩꯔꯤ꯫ ꯑꯁꯣꯏꯕꯁꯦ ꯆꯍꯤ ꯈꯨꯗꯤꯡꯒꯤ ꯇꯧꯔꯤ, ꯃꯃꯥꯡ ꯆꯍꯤꯁꯨ ꯁꯦꯝ ꯇꯥꯏꯃꯤꯡꯗ ꯇꯧꯏ, ꯍꯟꯗꯛꯁꯨ ꯑꯗꯨꯝ ꯇꯧꯗꯣꯔꯦ꯫ ꯃꯁꯤ ꯆꯨꯝꯊꯣꯛꯄ ꯉꯝꯃꯔꯣꯏꯗ꯭ꯔꯥ? ꯃꯁꯤꯗ ꯂꯧꯁꯥꯜ ꯅꯠꯇ꯭ꯔꯒ ꯑꯩꯈꯣꯏꯒꯤ ꯚꯥꯔꯇꯤꯌ ꯀꯤꯁꯥꯟ ꯁꯪꯘ ꯑꯗꯩ ꯑꯇꯣꯞꯄ ꯃꯌꯥꯝ ꯂꯩꯔꯤ, ꯃꯌꯥꯝꯁꯦ ꯀꯩꯝꯇ ꯉꯝꯗ꯭ꯔꯕ꯭ꯔꯥ ꯍꯥꯏꯕꯗꯨꯅꯤ꯫ ꯀꯔꯤ ꯍꯥꯏꯕꯤꯅꯤꯡꯉꯤ? ꯁꯤꯒꯤ ꯃꯇꯥꯡꯗ ꯑꯩꯅ ꯍꯥꯏꯖꯅꯤꯡꯉꯤꯁꯤ, ꯂꯧꯒꯤ ꯋꯥ ꯅꯠꯇꯦꯗ, ꯍꯧꯖꯤꯛ ꯑꯦꯅꯤ ꯑꯦꯡꯒꯜ ꯑꯃꯗ ꯍꯥꯏꯇꯥꯔꯦ, ꯕꯤꯖꯤꯅꯦꯁꯇ ꯑꯣꯏꯁꯤꯔꯥ, ꯏꯟꯗꯁꯇ꯭ꯔꯤꯗ ꯑꯣꯏꯁꯤꯔꯥ, ꯑꯦꯅꯤ ꯑꯦꯡꯒꯜ ꯑꯩꯈꯣꯏꯒꯤ ꯃꯅꯤꯄꯨꯔ ꯁꯔꯀꯥꯔꯁꯤꯅ ꯀꯔꯤ ꯁꯦꯝꯗꯣꯛꯀꯗꯧꯔꯤꯒꯦꯕ? ꯁꯦꯝꯗꯣꯛꯀꯦ ꯍꯥꯏꯕꯒꯤ ꯄ꯭ꯂꯥꯟꯗꯤ ꯂꯩꯔꯕ꯭ꯔꯥ ꯍꯥꯏꯕ ꯑꯩꯈꯣꯏꯗ ꯂꯥꯛꯏꯕ ꯄꯣꯠꯁꯦ꯫ ꯑꯗꯨꯅ ꯑꯩꯈꯣꯏꯗ ꯂꯩꯔꯤꯕ ꯄꯣꯠꯁꯦ ꯑꯗꯨꯝ ꯂꯩꯒꯗꯕꯅꯤ, ꯃꯇꯝ ꯃꯇꯝꯒꯤ ꯑꯗꯨꯝ ꯍꯧꯈꯤꯗꯕꯅꯤ ꯍꯥꯏꯕ ꯄꯣꯠꯁꯤꯗ ꯁꯔꯀꯥꯔꯒꯤ ꯄꯣꯂꯤꯁꯤꯅꯤ꯫ ꯃꯁꯤ ꯑꯩꯈꯣꯏꯅ ꯏꯟꯕ ꯀꯥꯎꯕ ꯑꯩꯈꯣꯏꯅ ꯌꯥꯒꯗꯧ ꯅꯠꯇꯦ꯫ ꯑꯗꯨꯒ ꯑꯩꯈꯣꯏꯒꯤ ꯃꯌꯥꯝꯒꯤ ꯑꯣꯏꯕ ꯏꯝꯄꯦꯛ ꯑꯃ ꯂꯥꯛꯄꯗꯨꯅ ꯇꯣꯉꯥꯟꯕ ꯑꯃꯅꯤ꯫ ꯑꯗ ꯑꯩꯈꯣꯏꯗ ꯂꯥꯛꯏꯕ, ꯑꯩꯈꯣꯏꯗ ꯐꯤꯜ ꯇꯧꯔꯤꯗꯤ, ꯑꯩꯅ for the past many years ꯑꯩꯅ ꯁꯨꯝ ꯑꯩꯅ ꯐꯦꯁꯕꯨꯛ ꯊꯥꯒꯠꯂꯤꯅꯤꯀꯣ꯫ ꯅꯣꯡ ꯇꯥꯗ꯭ꯔꯒ ꯂꯧ ꯎꯗꯕ꯫ ꯃꯃꯥꯡ ꯆꯍꯤꯗ ꯀꯥꯂꯦꯟ ꯐꯥꯎꯕ, ꯑꯩꯈꯣꯏ ꯀꯥꯡ ꯌꯧꯕ ꯐꯥꯎꯗ ꯄꯥꯟꯗꯦꯕ꯫ ꯍꯟꯗꯛ ꯉꯟꯅ ꯄꯥꯜꯂꯦꯕ꯫ ꯁꯤꯒꯤ ꯆꯦꯟꯖꯦꯁ ꯑꯩꯈꯣꯏꯗ ꯑꯗꯨꯝ ꯌꯦꯡꯉꯤ꯫ ꯑꯗꯣ ꯂꯩꯔꯤꯕ ꯑꯩꯈꯣꯏꯗ ꯍꯥꯔ ꯆꯥꯏꯕ ꯆꯥꯏꯗꯕꯒꯤ ꯄꯣꯠꯇ ꯑꯩꯈꯣꯏꯗ ꯂꯩꯔꯤꯕ ꯄꯣꯠ ꯑꯗꯨꯁꯨ ꯑꯗꯨꯝ ꯑꯩꯈꯣꯏꯅ ꯎꯏꯌꯦꯕ꯫ ꯑꯗ ꯑꯩꯈꯣꯏꯗ ꯂꯥꯛꯅꯤꯡꯉꯤꯕ ꯄꯣꯠꯇꯤ, ꯍꯧꯖꯤꯛ ꯑꯩꯈꯣꯏꯅ ꯍꯥꯔ ꯐꯪꯕ ꯐꯪꯗꯕ ꯇꯥꯃꯣ, ꯑꯩꯅ ꯍꯥꯏꯅꯤꯡꯉꯤꯗꯤ ꯍꯥꯔ ꯐꯪꯕ ꯐꯪꯗꯕ ꯁꯨꯝ ꯂꯩꯔꯁꯤ꯫ ꯂꯩꯔꯤꯕ ꯑꯩꯈꯣꯏꯁꯤꯗ ꯑꯩꯈꯣꯏꯅ ꯑꯩꯈꯣꯏꯒꯤ ꯃꯦꯅꯦꯖꯃꯦꯟꯁꯤ ꯀꯔꯤꯅꯣ? ꯁꯤꯁꯨ ꯁꯔꯀꯥꯔꯅꯅꯤ, ꯅꯠꯇ꯭ꯔꯒ ꯑꯩꯈꯣꯏꯒꯤ ꯁꯤꯚꯤꯜ ꯁꯣꯁꯥꯏꯇꯤꯅꯅꯤ, ꯅꯠꯇ꯭ꯔꯒꯅ ꯃꯤꯌꯥꯝꯅꯅꯤ꯫ ꯑꯗ ꯃꯇꯝ ꯑꯃꯗ ꯑꯩꯈꯣꯏꯅ ꯇꯨꯈꯣꯡ, ꯂꯧꯈꯣꯡ ꯁꯦꯝꯕ, ꯍꯥꯔ ꯁꯦꯝꯕ, ꯑꯗꯨꯒꯤ ꯄꯣꯠꯇꯨꯃꯁꯨ ꯑꯩꯈꯣꯏꯗ ꯀꯥꯎꯊꯣꯛꯈ꯭ꯔꯦ꯫ ꯑꯗꯨꯅ ꯑꯩꯈꯣꯏꯗ ꯁꯤꯗ ꯂꯥꯛꯅꯤꯡꯉꯤꯕ ꯄꯣꯠꯇꯤ ꯁꯔꯀꯥꯔꯒꯤ ꯄꯣꯠꯁꯨ ꯄꯣꯠꯅꯤ, ꯑꯩꯈꯣꯏꯒꯤ ꯄꯣꯠꯁꯨ ꯄꯣꯠꯅꯤ꯫ ꯁꯤꯒꯤ ꯄꯣꯠꯁꯦ ꯑꯩꯈꯣꯏꯅ ꯀꯔꯝꯍꯥꯏꯅ ꯐ꯭ꯌꯨꯖꯟ ꯑꯃꯗꯤ ꯆꯪꯉꯛꯑꯦꯕ꯫ ꯑꯗꯨꯅ ꯁꯤꯒꯤ ꯄꯣꯠꯁꯦ ꯑꯩꯈꯣꯏꯅ ꯀꯩꯗꯧꯒꯦ ꯍꯥꯏꯕꯕꯨ, ꯇꯥꯃꯣ ꯉꯁꯥꯏ ꯍꯥꯏꯕꯤꯔꯤꯗꯥꯏꯅ, ꯀꯥꯎꯗ ꯆꯠꯂꯤ, KVKꯗ ꯆꯠꯂꯤ꯫ ꯃꯣꯏꯅ ꯇꯥꯗꯦ꯫ ꯑꯩꯅ ꯆꯔꯨ ꯃꯩ ꯊꯥꯒꯅꯨ, ꯆꯔꯨꯅ ꯍꯥꯔ ꯁꯦꯝꯁꯤ꯫ ꯋꯥꯕꯨ ꯍꯥꯏꯔꯤꯕ, ꯁꯟꯊꯤ ꯁꯟꯌꯨꯡ ꯁꯦꯝꯁꯤ, ꯄꯤꯠ ꯁꯦꯝꯁꯤ꯫ ꯚꯤꯂꯦꯖ ꯃꯌꯥꯝꯁꯦ ꯑꯩꯈꯣꯏ ꯀꯣꯏꯆꯦꯜ ꯆꯦꯜꯂꯦꯕ꯫ ꯁꯦꯝꯕꯁꯨ ꯌꯥꯝ ꯌꯥꯎꯔꯦꯀꯣ ꯇꯥꯃꯣ꯫ ꯃꯆꯥ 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 ꯁꯦꯝꯕ ꯌꯥꯎꯅꯔꯦ꯫ ꯁꯨꯃꯥꯏꯅ ꯃꯇꯝ ꯃꯇꯝꯒꯤ ꯑꯣꯏꯕ ꯄꯣꯠꯁꯨ ꯁꯤꯒꯤ ꯃꯦꯅꯦꯖꯃꯦꯟ ꯑꯃꯁꯨ ꯑꯩꯈꯣꯏ ꯇꯧꯕ ꯑꯃ ꯆꯪꯉꯦꯕ꯫ ꯄꯕ꯭ꯂꯤꯛ ꯑꯦꯋꯦꯔꯅꯦꯁ ꯑꯃꯁꯨ ꯆꯪꯉꯦꯕ꯫ ꯍꯥꯟꯅ ꯑꯩꯈꯣꯏꯗ ꯂꯩꯔꯝꯕ ꯄꯣꯠꯇꯨꯁꯨ ꯑꯩꯈꯣꯏ ꯇꯧꯗ꯭ꯔꯦꯕ꯫ ꯑꯗꯨꯅ ꯁꯤꯒꯤ ꯄꯣꯠꯁꯨ ꯇꯧꯍꯟꯅꯤꯡꯕ, ꯑꯗꯒꯤ ꯑꯃꯅ ꯁꯔꯀꯥꯔꯗ ꯍꯧꯖꯤꯛ ꯍꯥꯏꯔꯤꯗꯣ, ꯁꯔꯀꯥꯔꯅ ꯀꯩꯗꯧꯒꯦ ꯍꯥꯏꯕ ꯃꯇꯝꯗ, ꯁꯔꯀꯥꯔꯒꯤ ꯄꯣꯠꯇꯨꯗꯤ ꯑꯩꯈꯣꯏꯅ ꯌꯥꯝ ꯇꯧꯍꯟꯅꯤꯡꯕ ꯄꯣꯠꯇꯨꯗꯤ ꯁꯨꯡꯇꯧ ꯇꯧꯗ꯭ꯔꯦꯕ꯫ ꯑꯗꯩ ꯉꯁꯥꯏ ꯇꯥꯃꯣꯅ ꯍꯥꯏꯗꯨꯅꯤ, ꯑꯩꯈꯣꯏꯗ ꯂꯧꯃꯤ ꯁꯥꯕ ꯃꯌꯥꯝ ꯂꯩ꯫ ꯂꯧꯃꯤ ꯁꯥꯕꯁꯤꯅ ꯃꯔꯝ ꯑꯣꯏꯔꯀꯥꯟꯗ ꯌꯥꯝ ꯋꯥ ꯀꯥꯏꯌꯦꯕ꯫ ꯑꯗꯨꯅ ꯑꯩꯅ ꯁꯦꯀ꯭ꯔꯦꯇꯔꯤ ꯍꯦꯛ ꯑꯣꯏꯕꯒꯤ ꯇꯥꯃꯣ ꯀꯩꯗꯧꯒꯦ ꯍꯥꯏꯕꯗ, ꯑꯦꯒ꯭ꯔꯤꯀꯜꯆꯔ ꯗꯤꯄꯥꯔꯠꯃꯦꯟꯗꯒꯤ ꯃꯔꯨ ꯃꯔꯥꯡ ꯂꯧꯅꯨ, ꯑꯦꯒ꯭ꯔꯤꯀꯜꯆꯔ ꯗꯤꯄꯥꯔꯠꯃꯦꯟꯗꯒꯤ ꯍꯥꯔ ꯂꯧꯒꯅꯨ꯫ ꯃꯣꯏ ꯃꯤꯅꯥꯏꯔ ꯑꯩꯈꯣꯏꯁꯦ? ꯃꯣꯏꯒꯤ ꯑꯁꯣꯏꯕꯗꯣ ꯑꯩꯈꯣꯏ ꯍꯥꯏꯁꯦ ꯍꯥꯏꯕꯅꯤ꯫ ꯃꯣꯏꯒꯤ ꯑꯁꯣꯏꯕꯗꯣ ꯑꯩꯈꯣꯏ ꯇꯥꯟꯅꯁꯦ ꯍꯥꯏꯕꯅꯤ꯫ ꯃꯣꯏꯒꯤ ꯃꯇꯦꯡ ꯄꯥꯡꯁꯦ ꯍꯥꯏꯕꯅꯤ꯫ ꯃꯣꯏꯗꯒꯤ ꯃꯔꯨ ꯃꯔꯥꯡ ꯂꯧꯔꯒ, ꯃꯣꯏꯗꯒꯤ ꯍꯥꯔ ꯂꯧꯔꯒ, ꯃꯣꯏꯒꯤ ꯃꯊꯨꯟ ꯃꯌꯥ ꯆꯨꯞꯄꯒ ꯑꯩꯈꯣꯏ ꯃꯣꯏꯒꯤ ꯃꯇꯨꯡ ꯏꯟꯁꯦ ꯍꯥꯏꯕ꯭ꯔꯥ? ꯑꯩ ꯁꯤ ꯍꯥꯏꯌꯦꯕ ꯑꯩꯅ꯫ ꯃꯤꯅꯗꯤ ꯂꯧꯁꯥꯟ ꯃꯅꯤꯡ ꯍꯜꯂꯦ ꯍꯥꯏꯔꯝꯒꯅꯤ ꯇꯥꯃꯣ, ꯅꯥꯀꯜ ꯑꯃꯗ꯫ ꯑꯗꯨ ꯑꯩ ꯂꯧꯅꯤꯡꯗꯦꯕ꯫ ꯇꯧꯕꯇꯕꯨ ꯁꯔꯀꯥꯔꯗ ꯑꯩꯈꯣꯏꯅ ꯑꯦꯒꯦꯟꯁ ꯇꯧꯁꯤ ꯍꯥꯏꯕꯁꯨ ꯅꯠꯇꯦꯕ꯫ ꯃꯣꯏꯗ ꯑꯩꯈꯣꯏꯗ ꯐꯤꯗꯕꯦꯛ ꯄꯤꯕ ꯌꯥꯕꯅ ꯀꯔꯤꯅꯣ? ꯌꯥꯗꯕꯅ ꯀꯔꯤꯅꯣ? ꯋꯥꯕꯨ ꯍꯥꯏꯔꯤꯕ꯫ ꯑꯗꯨ ꯇꯨꯅ ꯆꯠꯃꯤꯟꯅꯔꯀꯥꯟꯗ ꯀꯩꯗꯧꯁꯦ, ꯀꯃꯥꯏꯅ ꯇꯧ ꯁꯦꯝꯗꯣꯛꯅꯁꯤꯒꯦ ꯍꯥꯏꯕ ꯄꯣꯠ꯫ ꯑꯗꯣ ꯇꯨꯡꯒꯤ ꯐ꯭ꯌꯨꯆꯔ ꯑꯃ ꯑꯩꯈꯣꯏꯅ ꯁꯨꯝ ꯌꯦꯡꯒꯗꯣꯏꯁꯦ, ꯃꯥꯡꯒꯤꯗꯤ ꯑꯩꯈꯣꯏ ꯎꯔ ꯂꯥꯛꯑꯦꯕ꯫ ꯃꯥꯡꯒꯤ ꯎꯔ ꯂꯥꯛꯄꯗ ꯑꯩꯈꯣꯏ ꯂꯣꯏꯅ, ꯑꯩ ꯍꯥꯏꯁꯦ ꯌꯥꯝꯗꯤ ꯁꯥꯡꯗꯧ ꯃꯥꯜꯂꯦ, ꯇꯥꯃꯣꯁꯨ ꯑꯗꯨꯝ ꯉꯥꯏꯕ꯫ ꯑꯩꯈꯣꯏꯅ ꯑꯉꯥꯡ ꯑꯣꯏꯔꯤꯉꯩꯗꯅꯦ, ꯌꯨꯔꯤꯌꯥ ꯕꯦꯒꯁꯦ ꯄꯨꯔꯒ ꯂꯥꯛꯑꯦꯕ ꯈꯨꯡꯒꯪꯗ꯫ ꯖꯌꯥ ꯔꯠꯅꯥ ꯍꯥꯏꯅ ꯂꯩꯔꯝꯕꯗꯣ ꯄꯨꯔ ꯄꯨꯔ ꯂꯥꯛꯑꯦ꯫ ꯑꯗꯨꯒ ꯁꯤ ꯊꯥꯕꯤꯌꯨ, ꯁꯤ ꯆꯥꯏꯕꯤꯌꯨ ꯍꯥꯏꯅ ꯑꯍꯜ ꯂꯃꯟ ꯃꯌꯥꯝꯗꯣ ꯑꯦꯋꯥꯔꯅꯦꯁꯁꯨ ꯌꯥꯎꯔꯨꯔꯒ ꯑꯗꯨꯒꯤꯗꯣ ꯑꯩꯈꯣꯏ ꯀꯩꯅꯣꯗ, ꯀꯥꯡꯒ ꯃꯈꯥ ꯊꯝꯃꯦꯕ꯫ ꯃꯇꯝ ꯑꯃꯗ ꯆꯥꯏꯕꯤꯌꯨ꯫ ꯁꯨꯡꯆꯥꯏ ꯆꯥꯏꯗꯦ ꯍꯥꯏꯕ꯫ ꯑꯗꯒꯤꯗꯤ ꯑꯗꯨꯅ ꯇꯛ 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 ꯁꯨꯝ ꯌꯩꯕꯁꯤꯅ ꯆꯍꯤ 10 ꯁꯨꯔꯛꯄꯗꯣ, ꯑꯗꯨꯗꯒꯤꯅꯦꯕ ꯉꯁꯤ ꯍꯥꯔ ꯆꯥꯏꯔꯛꯏꯕ ꯃꯌꯥꯝ, ꯀꯔꯤꯅꯣ ꯃꯔꯨ ꯃꯔꯥꯡ ꯃꯌꯥꯝ ꯊꯥꯔꯛꯏꯕ ꯃꯌꯥꯝꯁꯦ꯫ ꯃꯁꯤ ꯑꯩꯈꯣꯏꯅ, ꯑꯣꯀꯦ꯫ ꯁꯤꯒꯤ ꯄꯣꯠꯇꯨꯅꯦꯕ꯫ ꯑꯣꯀꯦ, ꯃꯇꯝ ꯑꯃꯗ ꯍꯥꯔ ꯆꯥꯏꯕꯤꯌꯨ ꯍꯥꯏꯗꯅ ꯍꯥꯔ ꯊꯤꯟꯕ ꯂꯥꯛꯑꯝꯃꯦ, ꯑꯗꯨꯕꯨ ꯉꯁꯤꯗꯤ ꯍꯥꯔ ꯆꯥꯏꯖꯒꯦ ꯍꯥꯏꯗꯅ ꯍꯥꯔ ꯊꯤꯕꯗ ꯊꯤꯕ ꯐꯪꯗ꯭ꯔꯦ꯫ ꯃꯃꯜ 900, 1000 ꯄꯤꯕꯗꯨꯁꯨ ꯃꯌꯥꯝꯅ ꯐꯪꯉꯦ ꯍꯥꯏꯔꯤꯁꯤꯁꯨ ꯍꯧꯖꯤꯛ ꯇꯁꯦꯡꯅ ꯂꯩꯒꯦꯅ ꯏꯆꯝ ꯆꯝꯕ ꯂꯧꯃꯤ ꯑꯃꯅ ꯆꯠꯂꯨꯕ ꯃꯇꯝꯗꯗꯤ ꯃꯗꯨꯒꯤ ꯌꯣꯟꯐꯝꯗꯨꯁꯨ ꯍꯥꯟꯅ ꯌꯣꯜꯂꯝꯕ ꯀꯥꯡꯕꯨꯗꯨꯁꯨ ꯌꯣꯟꯈꯤꯗ ꯂꯩꯅꯗ꯭ꯔꯦ ꯁ꯭ꯇꯣꯛꯁꯦ꯫ ꯃꯔꯝ ꯑꯗꯨꯅ ꯀꯔꯥꯏ ꯀꯔꯥꯏꯗꯩꯅꯣ ꯃꯌꯥꯝꯁꯦ ꯑꯔꯥꯞ ꯑꯔꯥꯞꯄ ꯃꯐꯝꯗꯒꯤ ꯍꯥꯔ ꯕꯦꯒ ꯑꯅꯤꯒ ꯑꯍꯨꯝꯒ ꯃꯔꯤꯒ ꯃꯉꯥꯒ ꯄꯨꯔꯛ ꯇꯥꯔꯒꯗꯤ ꯃꯣꯏ ꯌꯥꯝ ꯆꯥꯎꯕ ꯁꯅꯥ ꯂꯨꯄꯥ ꯃꯌꯥꯝ ꯑꯃ ꯄꯤꯔꯒ ꯄꯨꯔꯨꯕꯒꯤ ꯇꯥꯏꯞꯇ ꯍꯔꯥꯎꯅꯔꯒ ꯂꯧꯃꯤꯁꯤꯡ ꯂꯩꯅꯕꯁꯨ ꯑꯗꯨꯃꯛ ꯌꯥꯎꯔꯤꯕꯅꯤ꯫ ꯑꯣꯟ then note break ꯇꯧꯖꯒꯦ꯫ ꯕ꯭ꯔꯦꯛ ꯌꯥꯝ ꯊꯝꯖꯔꯒꯦ꯫ ꯏꯝꯄꯦꯛ ꯅ꯭ꯌꯨꯁ ꯃꯤꯡ ꯇꯥꯗꯨꯅ ꯂꯩꯕꯤꯌꯨ꯫ Welcome back. ꯑꯗꯣ ꯌꯦꯡꯕꯤꯔꯤꯕꯁꯤ ꯃꯅꯨꯡ ꯍꯨꯠꯅꯅꯤ, 360 degree analysis of news and events with me, Raj ꯔꯣꯡꯊꯣꯡꯕꯝ꯫ ꯃꯅꯨꯡ ꯍꯨꯠꯅꯗ ꯉꯁꯤ ꯈꯟꯅꯖꯔꯝꯃꯤꯕ ꯑꯁꯤ ꯍꯥꯔ ꯐꯪꯗ꯭ꯔꯤꯕ ꯑꯁꯤ ꯈꯨꯠꯁꯦꯝꯒꯤ ꯑꯣꯏꯅ ꯍꯥꯔ ꯐꯪꯗ꯭ꯔꯤꯕ꯭ꯔꯥ, ꯃꯔꯨꯑꯣꯏꯅ ꯌꯨꯔꯤꯌꯥ, ꯑꯩꯈꯣꯏ ꯂꯩꯉꯥꯛꯅ ꯁꯕꯁꯤꯗꯥꯏꯖ ꯔꯦꯠꯇ ꯑꯍꯣꯡꯕ ꯃꯃꯜꯗ ꯄꯤꯔꯤꯕꯁꯤ ꯐꯪꯍꯟꯕ ꯉꯝꯗ꯭ꯔꯤꯕꯁꯤ ꯀꯔꯤꯒꯤꯅꯣ, ꯑꯗꯨꯒ ꯐꯪꯕ ꯇꯥꯔꯒꯁꯨ ꯑꯇꯥꯡꯕ ꯃꯃꯜꯗ ꯐꯪꯉꯤꯕꯁꯤꯅ ꯀꯔꯤꯒꯤꯅꯣ, ꯕ꯭ꯂꯦꯛꯇ ꯀꯔꯤꯗ ꯐꯪꯉꯤꯁꯤꯅ ꯀꯃꯥꯏꯅ ꯇꯧꯔꯤꯖꯥꯠꯅꯣ ꯍꯥꯏꯕꯒꯤ ꯋꯥꯍꯪꯗꯨꯅꯤ꯫ ꯍꯥꯏꯔꯤꯕ ꯁꯦꯝ ꯁꯤꯆꯨꯋꯦꯁꯟꯁꯤ for the last many years, ꯍꯧꯈꯤꯕ ꯆꯍꯤ ꯈꯔ ꯑꯁꯤꯗ ꯑꯗꯨꯃꯛ ꯊꯣꯛꯇꯨꯅ ꯂꯥꯛꯑꯕ ꯊꯧꯗꯣꯛꯅꯤ꯫ ꯍꯟꯗꯛ ꯆꯍꯤꯁꯨ ꯑꯗꯨꯃꯛ ꯁꯦꯝ, ꯍꯥꯏꯗꯤ, ꯄ꯭ꯔꯣꯕ꯭ꯂꯦꯝ ꯑꯋꯥꯕꯁꯤ ꯊꯣꯛꯇꯨꯅ ꯂꯩꯔꯦ꯫ ꯃꯔꯝ ꯑꯗꯨꯅ ꯁ꯭ꯋꯥꯏꯁꯤꯗ ꯗꯤꯄꯥꯔꯠꯃꯦꯟꯅ, ꯂꯩꯉꯥꯛꯅ ꯃꯃꯥꯡ ꯆꯍꯤꯁꯨ ꯊꯣꯛꯈꯤ, ꯃꯗꯨꯒꯤ ꯃꯃꯥꯡꯁꯨ ꯊꯣꯛꯈꯤ, ꯍꯟꯗꯛꯁꯨ ꯑꯗꯨꯝ ꯊꯣꯛꯏ, ꯍꯟꯗꯛꯁꯨ ꯑꯗꯨꯃꯛ ꯃꯌꯥꯝꯁꯨ ꯇꯨꯃꯤꯟꯅ ꯈꯔ ꯈꯔ ꯂꯥꯎꯖꯔꯝꯃꯁꯨ ꯇꯨꯃꯤꯟꯅ ꯑꯗꯨꯝ ꯂꯩꯖꯈ꯭ꯔꯅꯤ ꯍꯥꯏꯕꯒꯤ ꯋꯥꯈꯜꯂꯣꯟꯗ ꯃꯥ ꯃꯥꯅ ꯉꯝꯅ ꯉꯝꯅꯕ ꯍꯣꯠꯅꯖꯈꯤꯅꯤ ꯍꯥꯏꯕꯒꯤ ꯋꯥꯈꯜꯂꯣꯟꯗ ꯑꯗꯨꯝ ꯆꯍꯤ ꯈꯨꯗꯤꯡꯒꯤ ꯁꯨꯝ ꯇꯧ ꯂꯩꯔꯤꯁꯤ, ꯃꯁꯤ ꯀꯣꯛꯍꯟꯁꯤ ꯂꯩꯍꯜꯂꯣꯏꯁꯤ ꯍꯥꯏꯕꯅꯤ꯫ ꯃꯁꯤꯒꯤꯗꯃꯛꯇ ꯉꯁꯤꯒꯤ ꯈꯟꯅ ꯅꯩꯅꯕ ꯑꯁꯤꯗ ꯑꯦꯒ꯭ꯔꯤꯀꯜꯆꯔ ꯗꯤꯄꯥꯔꯠꯃꯦꯟꯗꯁꯨ ꯑꯄ꯭ꯔꯣꯆ ꯇꯧꯖꯕꯅꯤ, ꯑꯗꯨꯕꯨ ꯉꯁꯤꯁꯦ ꯑꯩꯈꯣꯏ ꯁꯨꯇꯤ ꯑꯣꯏꯖꯕꯅꯤ꯫ ꯑꯁꯦꯡꯕꯒꯤꯗꯤ ꯑꯩꯈꯣꯏ ꯏꯗꯨꯜ ꯖꯨꯍꯥꯒꯤ ꯐꯦꯁꯇꯤꯚꯦꯜ ꯑꯣꯐ ꯁꯦꯀ꯭ꯔꯤꯐꯥꯏꯁ, ꯍꯥꯏꯗꯤ ꯀꯠꯊꯣꯛꯄꯒꯤ ꯑꯗꯨꯒꯨꯝꯂꯕ ꯈꯨꯗꯝ ꯑꯣꯏꯔꯕ ꯑꯩꯈꯣꯏ ꯐꯦꯁꯇꯤꯚꯦꯜ ꯑꯃꯅꯤ꯫ ꯑꯦꯒ꯭ꯔꯤꯀꯜꯆꯔ ꯗꯤꯄꯥꯔꯠꯃꯦꯟꯅꯁꯨ ꯂꯧꯃꯤꯁꯤꯡꯒꯤꯗꯃꯛꯇ ꯄꯨꯡ ꯑꯃꯇꯪ ꯀꯠꯊꯣꯛꯄꯤꯔꯒ ꯉꯁꯤ ꯃꯅꯨꯡ ꯍꯨꯠꯅꯒꯤ ꯗꯤꯁꯀꯁꯟꯗ ꯂꯥꯛꯑꯝ ꯇꯥꯔꯒꯗꯤ ꯃꯤꯌꯥꯝꯅ ꯂꯧꯃꯤꯁꯤꯡꯅ ꯍꯥꯔ ꯐꯪꯗ꯭ꯔꯤꯕꯁꯤ ꯀꯔꯤꯒꯤꯅꯣ ꯍꯥꯏꯕꯒꯤ ꯑꯁꯦꯡꯕ ꯇꯪꯗꯥꯡꯕ ꯄꯤꯛꯆꯔꯗꯨ ꯍꯥꯏꯕꯤꯔꯝꯒꯗꯕꯅꯤ꯫ ꯑꯗꯨꯕꯨ ꯗꯤꯄꯥꯔꯠꯃꯦꯟꯅ ꯍꯥꯏꯕ ꯉꯝꯗ꯭ꯔꯒꯁꯨ ꯍꯥꯏꯔꯤꯕ real picture behind the carpet, carpet ꯃꯈꯥꯗ ꯀꯔꯤ ꯂꯩꯔꯒꯦ ꯍꯥꯏꯁꯤꯗꯤ ꯃꯌꯥꯝꯅ ꯂꯣꯏ ꯉꯥꯡꯅꯔꯕꯅꯤ꯫ ꯑꯗꯨꯒ ꯍꯧꯖꯤꯛ ꯗꯤꯄꯥꯔꯠꯃꯦꯟꯅꯁꯨ ꯂꯩꯉꯥꯛꯅꯁꯨ ꯁꯣꯏꯗꯅ ꯌꯦꯡꯕꯤꯔꯝꯒꯅꯤ ꯈꯜꯂꯤ ꯉꯁꯤꯒꯤ ꯗꯤꯁꯀꯁꯟꯁꯤ꯫ ꯑꯗꯨꯒ ꯑꯩꯈꯣꯏꯅ ꯉꯥꯡꯅ ꯁꯛꯅꯔꯤꯕ ꯃꯌꯥꯝꯁꯤꯗꯁꯨ ꯄꯦꯟꯗꯕ ꯃꯌꯥꯝꯗꯤ ꯂꯩꯔꯝꯒꯅꯤ꯫ ꯃꯔꯝ ꯑꯗꯨꯅ ꯄꯦꯟꯗꯕ ꯃꯌꯥꯝꯗꯣ ꯐꯣꯡꯗꯣꯛꯄꯤꯌꯨ, ꯂꯥꯛꯄꯤꯌꯨ ꯍꯥꯏꯖꯔꯤꯕꯁꯦ꯫ ꯃꯊꯪꯁꯤ ꯑꯣꯖꯥ ꯍꯦꯃꯟꯇ ꯂꯥꯛꯆꯒꯦ꯫ ꯂꯩꯉꯥꯛꯅꯁꯨ ꯇꯨꯃꯤꯟ ꯂꯩꯁꯤꯟꯕ, ꯗꯤꯄꯥꯔꯠꯃꯦꯟꯅꯁꯨ ꯇꯨꯃꯤꯟ ꯂꯩꯁꯤꯟꯕ, ꯔꯦꯁꯄꯣꯟꯁꯤꯕ ꯑꯣꯏꯗꯕ, ꯊ꯭ꯔꯨ ꯑꯦꯛꯁꯟꯁ, ꯊ꯭ꯔꯨ ꯋꯥꯔꯗꯁ ꯀꯩꯝꯇ ꯂꯩꯇꯕꯁꯤꯅꯗꯤ ꯁ꯭ꯋꯥꯏꯁꯤꯗ ꯀꯔꯤ ꯇꯧꯕ ꯃꯊꯧ ꯇꯥꯕꯒꯦ ꯍꯥꯏꯕꯒꯤ ꯀꯣꯏꯁꯟꯗꯨ ꯂꯥꯛꯑꯦ꯫ ꯆꯍꯤ ꯈꯨꯗꯤꯡꯒꯤ ꯊꯣꯛꯇꯨꯅ ꯂꯥꯛꯑꯕꯅꯤꯅ ꯀꯔꯤ ꯍꯥꯏꯕꯤꯅꯤꯡꯉꯤ ꯑꯣꯖꯥ? ꯑꯩꯈꯣꯏꯒꯤꯗ ꯊꯧꯁꯤꯜꯁꯦ, ꯄꯣꯂꯤꯁꯤ ꯍꯥꯏꯇꯥꯔꯦ, ꯄꯣꯂꯤꯁꯤꯁꯤ ꯑꯩꯈꯣꯏꯒꯤ ꯐꯖꯅ ꯇꯧꯗꯕꯒꯤ ꯃꯃꯤꯁꯤ ꯑꯗꯨꯝ ꯇꯥꯏ꯫ ꯄꯣꯂꯤꯁꯤꯁꯤ ꯐꯖꯅ ꯇꯧꯔꯝꯃꯒꯗꯤ ꯑꯩꯈꯣꯏ ꯐꯪꯅꯦꯅ ꯈꯜꯂꯤ꯫ ꯑꯩꯈꯣꯏ ꯀꯩꯅꯣꯁꯦ, ꯌꯦꯡꯁꯦ, ꯑꯩꯈꯣꯏꯒꯤ ꯍꯥꯟꯅꯗꯤ ꯌꯨꯔꯤꯌꯥ ꯑꯩꯈꯣꯏ ꯀꯩꯅꯣꯁꯤ ꯆꯤꯡꯕꯒꯤ ꯃꯥꯒꯤ ꯃꯑꯣꯡ ꯃꯇꯧꯁꯤꯒ ꯍꯟꯗꯛ ꯆꯤꯡꯕꯒꯤ ꯃꯑꯣꯡ ꯃꯇꯧꯁꯤꯒ ꯑꯩꯅ ꯁꯨꯝ ꯊꯤꯒꯠꯄꯗ ꯈꯤꯇꯪ ꯈꯦꯠꯅꯕ ꯈꯔ ꯂꯩ꯫ ꯍꯧꯖꯤꯛꯅ ꯆꯤꯡꯉꯤꯁꯤ ꯑꯍꯥꯟꯕꯗ ꯑꯩꯈꯣꯏꯒꯤ ꯀꯩꯅꯣꯁꯤ ꯏ-ꯇꯦꯟꯗꯔ ꯇꯧꯏ꯫ ꯏ-ꯇꯦꯟꯗꯔꯁꯤ ꯃꯣꯏ ꯇꯔꯨꯛꯀꯨꯝꯕ ꯂꯥꯛꯈꯤꯕ꯭ꯔꯥ ꯍꯥꯏꯅ ꯈꯜꯂꯤ꯫ ꯐꯥꯔꯝ ꯇꯔꯨꯛꯀꯨꯝꯕ ꯂꯥꯛꯑꯦ꯫ ꯐꯥꯔꯝ ꯇꯔꯨꯛꯁꯤꯅ ꯏ-ꯇꯦꯟꯗꯔꯁꯤ ꯇꯧꯔꯒ, ꯏ-ꯇꯦꯟꯗꯔꯁꯤ ꯃꯌꯥꯝ ꯈꯪꯕꯤꯔꯦ, ꯂꯣꯋꯦꯁ ꯇꯥꯕꯗꯨꯗ ꯄꯤꯕ ꯍꯥꯏꯁꯤ ꯑꯗꯨꯝ ꯂꯦꯡꯕ ꯌꯥꯗ꯭ꯔꯕ ꯋꯥ ꯑꯃꯅꯤ꯫ ꯑꯗ ꯉꯁꯥꯏꯒꯤ ꯀꯔꯝꯕ ꯃꯥꯒꯤ ꯀꯩꯅꯣꯁꯤ, ꯀꯔꯝꯕ ꯑꯩꯈꯣꯏꯒꯤ ꯀꯟꯇ꯭ꯔꯦꯛꯇꯔꯅꯣ ꯍꯥꯏꯕꯁꯤ ꯑꯩꯈꯣꯏ ꯈꯪꯗ꯭ꯔꯦ꯫ ꯃꯉꯣꯟꯗ ꯃꯥꯅ ꯂꯣꯋꯦꯁꯅ ꯊꯥꯗꯔꯦ, ꯑꯩ ꯒꯥꯔꯤ ꯑꯁꯨꯛ ꯂꯩ, ꯑꯃ ꯇꯧꯏ ꯍꯥꯏꯅ ꯍꯥꯏꯖꯤꯜꯂꯅꯤ꯫ ꯑꯗꯨꯒ ꯁꯣꯝ ꯅꯥꯀꯟꯗꯅ ꯐꯤꯜꯗ ꯌꯦꯡꯉꯨꯀꯥꯟꯗꯅ ꯂꯥꯛꯏꯕ ꯃꯤꯗꯨ ꯀꯅꯥ ꯑꯣꯏꯔꯝꯒꯦ ꯍꯥꯏ ꯀꯥꯟꯗ, ꯑꯩ ꯏꯅꯥꯛ ꯀꯩꯔꯥꯛ ꯈꯨꯟꯕ ꯍꯥꯏꯒ ꯇꯥꯔꯦꯀꯣ, ꯁꯦꯜ ꯄꯥꯏꯕ, ꯑꯗꯒꯤꯗꯤ ꯃꯥꯅ ꯌꯨꯔꯤꯌꯥ ꯃꯌꯥꯝꯁꯤꯡꯗꯨ ꯍꯦꯛꯇ ꯆꯤꯡꯉꯒ ꯍꯦꯛꯇ ꯆꯤꯡꯗꯧꯅ ꯄꯩ ꯉꯝꯕ ꯃꯤꯗꯤ ꯑꯩ ꯃꯤꯅꯦꯅꯗꯤ ꯂꯧꯕ ꯉꯝꯗ꯭ꯔꯦ꯫ ꯃꯔꯝꯗꯤ ꯍꯧꯖꯤꯛ ꯐꯥꯎꯗ ꯆꯤꯡꯁꯤꯜꯂꯛꯄ ꯄꯣꯠꯁꯤ ꯋꯥꯠꯄꯁꯤꯅꯅꯦꯕ꯫ ꯀꯔꯤꯒꯨꯝꯕ ꯄꯣꯠꯁꯤꯅ ꯐꯖꯅ ꯃꯄꯨꯡ ꯐꯥꯅ ꯆꯤꯡꯁꯤꯜꯂꯒ ꯊꯝ ꯂꯩꯇꯥꯔꯒꯗꯤ ꯑꯩꯈꯣꯏꯒꯤꯁꯤ ꯌꯥꯝ ꯌꯥꯝꯈ꯭ꯔ ꯄꯣꯠꯅꯤ ꯀꯩꯅꯣ꯫ 20,000 MT ꯒꯥꯏꯁꯤꯕꯨ ꯄꯩꯔꯒ ꯊꯝꯃꯒꯗꯤ ꯃꯅꯤꯠ ꯄꯤꯛꯈ꯭ꯔꯕ ꯂꯧꯐꯝꯅꯤ ꯀꯩꯅꯣ, 1.5 ꯂꯥꯛꯁ ꯐꯥꯎ ꯌꯧꯔꯝꯃꯣꯏꯅ ꯈꯜꯂꯤ ꯀꯩꯅꯣꯁꯦ, ꯑꯩꯈꯣꯏꯒꯤ ꯃꯅꯤꯄꯨꯔꯒꯤ ꯂꯧ ꯎꯅꯔꯤꯕ ꯂꯧꯐꯝꯁꯦ꯫ ꯑꯗꯒꯤ ꯃꯃꯥꯡꯉꯩ ꯍꯥꯏꯇꯥꯔꯦ, ꯍꯧꯖꯤꯛꯇꯤ ꯂꯩꯈꯤꯗ꯭ꯔꯦ, ꯑꯣꯖꯥ ꯄꯔꯤꯖꯥꯠ, ꯑꯣꯖꯥ ꯄꯔꯤꯖꯥꯠꯀꯤ ꯃꯇꯝꯗ ꯊꯧꯁꯤꯜ ꯑꯃ ꯇꯧꯔꯝꯃꯤ꯫ ꯀꯃꯥꯏꯅ ꯇꯧꯒꯦ ꯍꯥꯏ ꯀꯥꯟꯗ, ꯆꯤꯡꯒꯤ ꯂꯝꯗ ꯌꯨꯔꯤꯌꯥ ꯄꯤꯗꯦ꯫ ꯌꯨꯔꯤꯌꯥ ꯁꯨꯡꯄꯤ ꯄꯤꯗꯦ꯫ ꯀꯩꯒꯤꯅꯣ ꯍꯥꯏꯕ ꯆꯤꯡꯒꯤꯗꯤ ꯑꯩꯈꯣꯏꯒꯤ ꯃꯥ ꯂꯧ ꯎꯕ ꯌꯥꯕ ꯂꯝꯁꯤ ꯈꯔ ꯈꯔ ꯂꯣꯏ ꯂꯩ, ꯂꯩꯔꯤꯁꯤꯡꯁꯤ ꯑꯣꯔꯒꯥꯅꯤꯛ ꯑꯣꯏꯕ ꯄꯣꯠꯁꯤꯡꯁꯤꯗ ꯑꯣꯏꯅ ꯐꯪꯅꯅꯕꯒꯤ ꯃꯣꯏꯁꯨ ꯍꯥꯟꯅ ꯊꯧꯔꯥꯡ ꯂꯣꯏ ꯂꯩꯅꯕꯅꯤꯅ ꯑꯗꯨꯃꯥꯏꯅ ꯇꯧꯍꯜꯂꯤ꯫ ꯑꯗꯒꯤꯗꯤ ꯏꯝꯐꯥꯜ ꯃꯅꯨꯡꯒꯤ ꯁꯤꯡꯖꯃꯩꯗ, ꯌꯥꯏꯁ꯭ꯀꯨꯜꯗ, then ꯑꯗꯒꯤ ꯎꯔꯤꯄꯣꯛꯇ, ꯁꯨꯃꯥꯏꯅ ꯇꯧꯗꯅ ꯏꯝꯐꯥꯜ ꯃ꯭ꯌꯨꯅꯤꯁꯤꯄꯥꯜ ꯑꯦꯔꯤꯌꯥꯁꯤꯡꯁꯤꯗ ꯂꯧ ꯎꯕ ꯌꯥꯕ ꯂꯧꯐꯝ ꯂꯩꯇꯕ ꯃꯌꯥꯝ ꯌꯥꯎꯔꯤꯕ꯫ ꯃꯣꯏꯗ ꯀꯃꯥꯏꯅ ꯌꯨꯔꯤꯌꯥ ꯄꯤꯗꯣꯏꯅꯣ? ꯆꯞ ꯃꯥꯟꯅꯕ MLA ꯃꯌꯥꯝ ꯀꯣꯇꯥ ꯐꯪꯗꯣꯏꯅꯣ ꯍꯥꯏꯕ ꯄꯣꯠ ꯑꯃ ꯂꯥꯛꯑꯦꯕ꯫ ꯑꯗꯨꯅ ꯃꯥ ꯃꯇꯝꯗꯨꯗ MLAꯁꯤꯡꯅ ꯏꯔꯛꯄ ꯃꯇꯝꯗ ꯃꯣꯏ ꯄꯤꯗꯦ꯫ ꯑꯗꯩ ꯑꯩꯈꯣꯏ ꯀꯩꯅꯣꯁꯦ, ꯃꯣꯏ ꯇꯔꯦꯠꯁꯤ ꯄꯤꯗꯦ, ꯑꯦꯁꯦꯝꯕ꯭ꯂꯤ ꯃ꯭ꯌꯨꯅꯤꯁꯤꯄꯥꯂꯤꯇꯤ ꯃꯅꯨꯡꯁꯦ ꯄꯤꯗꯦꯕ꯫ ꯌꯦꯡꯁꯤꯅꯦ, ꯑꯩꯈꯣꯏꯒꯤ ꯀꯩꯅꯣꯒꯤꯗ ꯍꯥꯏꯔꯒ, ꯑꯩꯈꯣꯏꯒꯤ ꯑꯣꯅꯔꯦꯕꯜ MLA, minister ꯀꯩꯅꯣꯒꯤ L ꯖꯌꯦꯟꯇꯀꯨꯃꯥꯔꯅ ꯀꯥꯔꯤꯕ ꯑꯩꯈꯣꯏꯒꯤ ꯀꯩꯅꯣꯁꯤ, ꯀꯩꯁꯥꯝꯊꯣꯡ AC꯫ ꯀꯩꯁꯥꯝꯊꯣꯡꯁꯤ, ꯁꯤꯕꯨ ꯂꯧ ꯀꯥꯏꯗ ꯎꯔꯤꯒꯦ ꯍꯥꯏꯔꯒꯗꯤ, ꯂꯩꯕꯗꯤ ꯃꯐꯝ ꯃꯁꯤꯡ ꯈꯔ ꯂꯩꯔꯝꯕ ꯌꯥꯏꯀꯣ, ꯄꯥꯛ ꯁꯟ ꯂꯩ ꯄꯣꯟꯇꯦ꯫ ꯑꯗꯨꯗ ꯃꯣꯏ ꯑꯁꯤꯒꯨꯝꯕ ꯃꯐꯝꯗ ꯃꯌꯥꯝ ꯑꯃ ꯂꯩꯔꯤꯑꯕ꯫ ꯁꯤꯗ ꯀꯃꯥꯏꯅ ꯇꯧꯅ ꯑꯩꯈꯣꯏꯅ ꯌꯨꯔꯤꯌꯥ ꯄꯤꯗꯣꯏꯅꯣ? ꯍꯧꯖꯤꯛꯇꯤ ꯆꯤꯡꯗꯁꯨ ꯄꯤꯔꯦ꯫ ꯆꯤꯡꯈꯩ ꯂꯣꯏ ꯂꯧꯔꯦ꯫ ꯑꯗꯒꯤꯗꯤ ꯀꯩꯗꯧꯔꯦ? ꯑꯩꯈꯣꯏ ꯇꯝꯄꯥꯛꯇ ꯂꯩꯔꯤꯕ ꯃꯌꯥꯝꯁꯤꯁꯨ ꯂꯣꯏ ꯂꯧꯔꯦ꯫ ꯑꯗꯒꯤꯗꯤ ꯑꯩꯈꯣꯏꯅ ꯁꯨꯝ ꯃꯁꯤꯒꯤꯁꯦ ꯁꯕꯖꯦꯛ ꯇꯨ ꯀꯔꯦꯛꯁꯟ꯫ ꯑꯩꯈꯣꯏꯒꯤ ꯄꯣꯄꯤ ꯄꯥꯝꯕꯤ ꯊꯥꯕꯗꯁꯨ ꯃꯁꯤ ꯌꯥꯝ ꯀꯥꯟꯅꯩ ꯍꯥꯏꯌꯦ꯫ ꯌꯥꯝ ꯐꯖꯅ ꯍꯥꯞꯄꯦ ꯍꯥꯏꯌꯦ꯫ ꯑꯩꯈꯣꯏ ꯃꯌꯥꯝꯅꯗꯤ ꯑꯩꯈꯣꯏ ꯄꯣꯄꯤꯁꯤꯡꯁꯤ ꯀꯩꯅꯣ ꯑꯣꯏꯔꯕꯣꯏ, ꯑꯣꯔꯒꯥꯅꯤꯛ ꯑꯣꯏꯔꯕꯣꯏ ꯅꯤꯡꯉꯝꯒꯅꯤ, ꯄꯪꯊꯥ ꯊꯥꯕꯣꯏ ꯅꯤꯡꯉꯝꯒꯅꯤ, ꯖꯪꯒꯜꯗ ꯑꯃꯗ ꯃꯄꯨ ꯂꯣꯏ ꯂꯩꯕ ꯉꯥꯛꯇꯅꯤ꯫ ꯌꯨꯔꯤꯌꯥꯁꯤ ꯕꯦꯛ ꯕꯦꯛ ꯆꯥꯏꯁꯤꯜꯂꯦ ꯍꯥꯏꯌꯦꯕ꯫ ꯑꯗꯨ ꯃꯌꯥꯝꯗꯣ ꯂꯣꯏ ꯆꯥꯏꯔꯕꯒꯤ ꯆꯠꯄ꯭ꯔꯥ ꯍꯥꯏꯅ ꯑꯩꯈꯣꯏ ꯈꯜꯂꯦꯕ꯫ ꯑꯗꯒꯤ ꯑꯩꯈꯣꯏꯅ ꯌꯦꯡꯗꯣꯏꯁꯤ ꯑꯩꯈꯣꯏ ꯇꯥꯝ ꯑꯅꯤꯔꯛꯅꯦꯕ꯫ ꯑꯃꯅ ꯈꯥꯔꯤꯞ ꯍꯥꯏꯕ ꯑꯃ ꯂꯩ, ꯑꯃꯅ ꯔꯕꯤ ꯍꯥꯏꯕ ꯑꯃ ꯂꯩ꯫ ꯅꯤꯡꯊꯝꯊꯥꯁꯤꯗꯁꯨ ꯑꯩꯈꯣꯏ 5 ꯀꯩꯅꯣꯒꯤ, ꯑꯩꯅ ꯁꯨꯝ ꯈꯟꯕꯗ ꯃꯗꯨꯒꯤꯗꯨ ꯈꯥꯔꯤꯞꯀꯤ ꯀꯩꯅꯣꯁꯤꯗ ꯑꯣꯏꯅ 20,000 ꯃꯦꯇ꯭ꯔꯤꯛ ꯇꯟ ꯂꯩꯔꯦꯗꯅ꯫ ꯑꯗꯨꯒ ꯔꯕꯤꯒꯤ ꯃꯇꯝꯁꯤꯅ 7,500 MTꯁꯦ ꯑꯁꯤ ꯑꯩꯈꯣꯏ ꯀꯣꯇꯥꯅꯦꯕ꯫ ꯑꯗꯣ ꯅꯤꯡꯊꯝꯊꯥꯗꯗꯤ ꯂꯧꯃꯤ ꯑꯃꯠꯇꯅ ꯌꯨꯔꯤꯌꯥ ꯀꯥꯁꯤ ꯄꯤꯕꯤꯌꯨ ꯀꯩꯁꯨ ꯍꯥꯏꯗꯦꯕ꯫ ꯌꯥꯝꯈ꯭ꯔ ꯄꯣꯠꯅꯦꯕ꯫ ꯇꯁꯦꯡꯕꯒꯤꯗꯤ ꯁꯤꯁꯨ ꯄꯩ ꯊꯝꯕ ꯌꯥꯕ ꯄꯣꯠ ꯑꯃꯅꯦꯕ꯫ ꯑꯗꯒꯤ ꯁꯤꯃ ꯂꯥꯛꯑꯦ, ꯁꯤꯃ ꯇꯣꯉꯥꯟꯅ ꯊꯝꯃꯁꯤ꯫ ꯑꯗꯒꯤꯗꯤ ꯏ-ꯇꯦꯟꯗꯔꯅꯦꯅ ꯑꯃ ꯇꯧꯔꯤ꯫ ꯇꯦꯟꯗꯔꯁꯤꯅ ꯉꯁꯥꯏꯒꯤ ꯂꯣꯋꯦꯁ ꯇꯥꯔꯤꯕ ꯃꯤꯗꯨꯅ ꯆꯤꯡꯉꯅꯤ꯫ ꯆꯤꯡ ꯀꯥꯟꯁꯤꯗ ꯂꯩꯇꯕ ꯂꯥꯏꯔꯕ ꯀꯟꯇ꯭ꯔꯦꯛꯇꯔ ꯑꯣꯏꯔꯝꯗꯅ ꯑꯗꯨ ꯑꯣꯏꯔꯝ ꯇꯥꯔꯦꯗꯅ, ꯍꯧꯖꯤꯛꯁꯦ ꯅꯣꯡꯃꯗ ꯒꯥꯔꯤ ꯑꯅꯤꯅꯤꯗꯤ ꯍꯦꯟꯅ ꯂꯥꯛꯇꯦ, ꯑꯃ ꯅꯠꯇ꯭ꯔꯒ ꯑꯅꯤꯈꯛ ꯂꯥꯛꯏ꯫ ꯍꯧꯖꯤꯛꯅꯤꯀꯣ, ꯍꯧꯖꯤꯛꯁꯦ ꯈ꯭ꯋꯥꯏꯗꯒꯤ ꯂꯧꯃꯤꯁꯤꯡꯅ ꯄꯥꯝꯕ ꯌꯨꯔꯤꯌꯥ ꯄꯥꯝꯕ ꯃꯇꯝꯁꯦ ꯍꯧꯖꯤꯛꯁꯤꯅꯦꯕ꯫ ꯍꯧꯖꯤꯛꯇ ꯆꯥꯏꯍꯧꯗꯣꯏꯅꯦꯕ꯫ ꯍꯧꯖꯤꯛꯇ ꯆꯥꯏꯍꯧ ꯀꯥꯟꯗ ꯐꯗꯣꯏꯅꯦꯕ꯫ ꯃꯥꯒꯤ ꯆꯥꯏꯕꯒꯤ ꯃꯇꯝꯁꯤ ꯑꯍꯨꯝꯂꯛꯅꯤ ꯑꯩꯈꯣꯏ ꯈꯪꯉꯤ, ꯑꯩꯈꯣꯏ ꯂꯧꯃꯤ ꯑꯣꯏꯔꯛꯄꯅꯤꯅ ꯑꯩꯈꯣꯏꯁꯨ ꯈꯪꯉꯦꯕ꯫ ꯑꯗꯣ ꯍꯧꯖꯤꯛꯁꯤ ꯆꯞ ꯆꯥꯕ ꯃꯌꯥꯏ ꯑꯣꯏꯕꯒꯤ ꯃꯇꯝꯁꯤꯗꯅꯦꯕ ꯑꯩꯈꯣꯏꯅ ꯄꯤꯗꯣꯏ ꯃꯇꯝꯁꯦ ꯃꯌꯥꯏ ꯑꯣꯏꯕꯁꯤꯅꯦꯕ꯫ ꯁꯤꯗ ꯄꯤꯗꯣꯏꯅꯦ꯫ ꯁꯤꯗ ꯃꯥꯒꯤ ꯃꯆꯥ ꯄꯣꯛꯄꯒꯤ ꯃꯇꯝꯅꯤ, ꯃꯁꯥ ꯆꯥꯎꯈꯠꯂꯛꯄ ꯃꯇꯝꯁꯤꯗ ꯑꯩꯈꯣꯏ ꯄꯤꯁꯟꯒꯗꯣꯏꯅꯦꯕ ꯍꯧꯖꯤꯛꯁꯦ꯫ ꯄꯤꯒꯗꯧꯕ ꯃꯇꯝꯁꯤꯗ ꯂꯝꯕꯤ ꯌꯥꯗꯦ ꯈꯔ ꯍꯥꯏ, ꯑꯃ ꯇꯧꯋꯦ ꯈꯔ ꯍꯥꯏ ꯇꯧꯔꯒ ꯒꯥꯔꯤ ꯑꯅꯤꯈꯛ ꯂꯥꯛꯑꯦ ꯅꯣꯡꯃꯗ꯫ ꯒꯥꯔꯤ ꯑꯅꯤ ꯂꯥꯛꯄꯗꯨꯗꯤ ꯀꯩꯗꯧꯔꯨꯅꯤ ꯁꯣꯝ ꯅꯥꯀꯟꯗ? ꯑꯗꯨꯗꯤ ꯅꯤꯡꯊꯦꯝ ꯄꯨꯈ꯭ꯔꯤꯗ ꯃꯤꯊꯥꯏ ꯑꯃ ꯊꯥꯗꯒ ꯆꯞ ꯃꯥꯟꯅꯩ꯫ ꯀꯗꯥꯏ ꯊꯨꯝꯗꯣꯏꯅꯣ ꯁꯤꯅꯤ꯫ ꯑꯗꯣ ꯉꯁꯥꯏꯒꯤ ꯆꯤꯡꯕ ꯃꯇꯝꯁꯤꯗ ꯃꯣꯏꯅ ꯍꯥꯏꯔꯤꯁꯤ ꯂꯝꯕꯤ ꯑꯅꯤꯃꯛꯇ ꯆꯤꯡꯒꯗꯕꯅꯤ ꯍꯥꯏꯅꯦꯕ꯫ ꯑꯃꯅ ꯑꯩꯈꯣꯏ ꯏꯝꯐꯥꯜ ꯗꯤꯃꯥꯄꯨꯔ ꯂꯝꯕꯤꯗ ꯆꯤꯡꯒꯗꯕꯅꯤ, then ꯑꯇꯣꯞꯄ ꯑꯃꯅ ꯏꯝꯐꯥꯜ ꯖꯤꯔꯤꯕꯥꯝ ꯂꯝꯕꯤꯗꯁꯨ ꯆꯤꯡꯒꯗꯕꯅꯤ ꯍꯥꯏꯕ꯫ ꯏꯝꯐꯥꯜ ꯗꯤꯃꯥꯄꯨꯔ ꯂꯝꯕꯤ ꯍꯧꯖꯤꯛ ꯂꯦꯟꯁ꯭ꯂꯥꯏꯗ ꯊꯣꯛꯑꯦ ꯍꯥꯏꯔꯦ, then ꯁꯣꯝ ꯅꯥꯀꯟꯗ ꯊꯣꯛꯇꯦꯗꯅ, ꯁꯣꯝ ꯅꯥꯀꯟꯗ ꯀꯔꯤꯒꯤ ꯆꯤꯡꯗꯒꯦ ꯁꯤꯅꯦꯕ꯫ ꯑꯗꯨ ꯑꯣꯏꯔꯒꯗꯤ ꯉꯁꯥꯏꯒꯤ ꯏ-ꯇꯦꯟꯗꯔꯁꯤ ꯇꯧꯕꯒꯤ ꯀꯥꯟꯅꯕ ꯀꯔꯤ ꯂꯩꯒꯦ ꯍꯥꯏꯕ ꯄꯣꯠ ꯑꯃ ꯂꯥꯛꯑꯦ꯫ ꯀꯔꯤꯒꯨꯝꯕ ꯃꯁꯤꯗ ꯑꯩꯈꯣꯏꯅ ꯒꯚꯔꯟꯃꯦꯟꯠꯁꯤꯅ ꯔꯤꯁꯛ ꯂꯧꯔꯒ ꯑꯩꯈꯣꯏꯒꯤ ꯃꯇꯤꯛ ꯃꯌꯥꯏ ꯂꯩꯕ ꯉꯝꯒꯗꯕ ꯃꯤ ꯑꯃꯗ, ꯂꯧꯃꯤꯒꯤꯗꯤ ꯕꯤꯂꯥꯝꯕꯥꯇꯤꯗꯤ ꯍꯟꯗꯛ ꯆꯍꯤ ꯁꯤꯠꯇ꯭ꯔꯁꯨ ꯃꯊꯪ ꯆꯍꯤꯗꯨ ꯌꯣꯟꯕ ꯌꯥꯏ, ꯃꯑꯣꯡ ꯆꯨꯝꯅ ꯊꯝꯃꯀꯥꯟꯗ꯫ ꯁꯤꯗꯤ ꯀꯩꯗꯧꯔꯦ ꯍꯥꯏ ꯀꯥꯟꯗ ꯊꯥ 3-4ꯁꯤꯗ ꯄꯤꯍꯧꯗ꯭ꯔꯕ ꯂꯣꯏꯔꯦ꯫ ꯑꯩꯈꯣꯏ ꯃꯅꯤꯄꯨꯔꯗ ꯆꯥꯊꯣꯛ ꯂꯩꯔꯣꯏꯗꯣꯏꯅꯦꯕ꯫ ꯑꯩꯈꯣꯏ ꯃꯌꯥꯝꯅ ꯉꯁꯥꯏ ꯍꯥꯏꯕꯤꯔꯤꯀꯣ, ꯑꯩꯈꯣꯏ ꯊꯥꯏꯅꯒꯤ ꯃꯃꯥꯡꯉꯩꯒꯤ ꯂꯧ ꯈꯨꯎ ꯑꯣꯏꯅ ꯍꯥꯏꯗꯅ, ꯂꯧ ꯈꯨꯎꯗꯣ ꯑꯩꯈꯣꯏꯒꯤ ꯂꯧ ꯁꯪꯉꯝ ꯑꯃꯗ ꯐꯧꯕꯣꯠ 10 ꯊꯣꯛꯄꯁꯤ ꯌꯥꯝ ꯋꯥꯈ꯭ꯔꯖꯥꯠꯅꯤ꯫ ꯌꯥꯝ ꯊꯣꯛꯑꯕꯗ 15, ꯍꯧꯖꯤꯛꯅ 35ꯗꯩꯅ 40 ꯊꯣꯛꯏꯅꯦꯕ꯫ ꯑꯗꯣ ꯀꯩꯗꯧꯏ? ꯉꯁꯥꯏꯒꯤ ꯂꯧꯃꯤꯁꯤꯡꯁꯤꯒꯤ ꯀꯩꯅꯣꯅꯦꯅ, ꯐꯅꯕꯅꯦꯅ ꯑꯦꯒ꯭ꯔꯤꯀꯜꯆꯔ ꯗꯤꯄꯥꯔꯠꯃꯦꯟꯁꯤꯅ ꯔꯦꯗꯤꯑꯣꯗ, ꯄꯥꯎ ꯆꯦꯁꯤꯡꯗ, ꯃꯁꯤꯗ ꯍꯥꯔ ꯑꯁꯨꯛ ꯌꯥꯝ ꯍꯥꯞꯄꯤꯌꯨ, ꯑꯗꯨ ꯄꯣꯠꯊꯣꯛ ꯑꯁꯨꯛ ꯌꯥꯝ ꯐꯪꯅꯤꯅ ꯍꯥꯏꯔꯝꯃꯤ꯫ ꯍꯧꯖꯤꯛꯅ ꯀꯔꯤ ꯂꯥꯛꯑꯦ? ꯑꯣꯔꯒꯥꯅꯤꯛ꯫ ꯍꯥꯔ ꯆꯥꯏꯕꯁꯤꯅ, ꯀꯩꯅꯣ, ꯀꯦꯃꯤꯀꯦꯜ ꯐꯔꯇꯤꯂꯥꯏꯖꯔꯁꯤꯅ ꯍꯛꯆꯥꯡ ꯁꯣꯛꯑꯦ, ꯃꯁꯤ ꯁꯤꯖꯤꯟꯅꯔꯒꯨꯝꯁꯤꯅ ꯂꯥꯛꯏꯅꯦꯕ꯫ ꯑꯗꯨ ꯊꯥꯏꯅꯒꯤ ꯃꯌꯥꯝꯗꯣ ꯃꯣꯏ ꯂꯥꯜꯂꯦ ꯍꯥꯏꯕ ꯑꯃꯗꯤ ꯆꯪꯕꯖꯥꯠꯅꯤ ꯃꯤꯌꯥꯝꯗ꯫ ꯑꯩꯈꯣꯏꯅ ꯇꯧꯈꯤꯕ ꯃꯌꯥꯝ ꯑꯃ, ꯃꯌꯥꯝꯗ ꯍꯥꯏꯈꯤꯕ ꯃꯌꯥꯝꯗꯣ ꯑꯔꯥꯟꯕ ꯑꯣꯏꯔꯝꯃꯦ, ꯃꯌꯥꯝꯗ ꯍꯨ ꯄꯤꯖꯔꯝꯃꯦ ꯍꯥꯏꯕ ꯄꯣꯠ ꯑꯃꯗꯤ ꯍꯥꯏꯕ ꯌꯥꯕꯅꯦꯕ꯫ ꯑꯗꯨ ꯑꯣꯏꯔꯒꯁꯨ ꯍꯧꯖꯤꯛ ꯑꯩꯈꯣꯏ ꯇꯉꯥꯏ ꯐꯗꯅ ꯍꯦꯟꯒꯠꯂꯛꯏꯕ ꯃꯤꯁꯤꯡ ꯃꯌꯥꯝ, ꯍꯦꯟꯒꯠꯂꯛꯏꯕ ꯃꯌꯥꯝ, ꯑꯗꯒꯤꯗꯤ ꯂꯧꯃꯤꯁꯤꯡꯅ ꯂꯧ ꯎꯕꯗ ꯆꯪꯉꯤꯕ ꯁꯦꯟ ꯃꯌꯥꯝꯁꯤꯡꯁꯦ, ꯃꯁꯤ ꯇꯉꯥꯏ ꯐꯗꯅ ꯎꯅꯅꯕꯒꯤꯗꯃꯛꯇ, ꯃꯦꯟꯅꯕ ꯉꯝꯅꯕꯒꯤꯗꯃꯛꯇ ꯉꯁꯥꯏꯒꯤ ꯌꯨꯔꯤꯌꯥꯁꯦ ꯍꯧꯖꯤꯛꯇꯤ ꯄꯤꯗ ꯌꯥꯗꯦꯕ, ꯑꯩꯈꯣꯏꯅ ꯄꯤꯗ ꯌꯥꯗꯦꯕ꯫ ꯑꯗꯨꯅ ꯉꯁꯥꯏꯒꯤ ꯏ-ꯇꯦꯟꯗꯔ ꯇꯧꯕꯁꯤꯒꯤ ꯑꯃꯥꯡꯕ ꯌꯥꯝꯅ ꯂꯥꯛꯑꯦ, ꯁꯤ ꯃꯈꯣꯏ ꯍꯧꯖꯤꯛ ꯈꯪꯉꯦ꯫ ꯃꯇꯤꯛ ꯆꯥꯗꯕ ꯀꯟꯇ꯭ꯔꯦꯛꯇꯔꯗ ꯑꯩꯈꯣꯏꯅ ꯆꯤꯡꯍꯜꯂꯦ꯫ ꯆꯤꯡꯍꯟꯕꯗꯒꯤꯗꯤ ꯀꯩꯗꯧꯔꯦ? ꯌꯨꯔꯤꯌꯥꯁꯤ ꯍꯧꯖꯤꯛꯁꯤ ꯅꯤꯡꯊꯤꯅ ꯄꯨꯔꯛꯄ ꯉꯝꯗ꯭ꯔꯦ꯫ ꯄꯨꯔꯛꯄ ꯉꯝꯗ꯭ꯔꯦ꯫ ꯄꯨꯔꯛꯄ ꯉꯝꯗꯦ ꯍꯥꯏꯔꯤꯁꯦ ꯑꯩꯈꯣꯏꯅ ꯇꯥꯕꯗꯗꯤ ꯐꯅ ꯌꯥꯝꯕꯨ ꯆꯤꯡꯉꯦꯅ ꯇꯥꯏꯅꯦ꯫ ꯁꯔꯨꯛ ꯑꯍꯨꯝ ꯃꯅꯨꯡꯗ ꯁꯔꯨꯛ ꯑꯅꯤ ꯈꯔ ꯍꯦꯟꯅ ꯆꯤꯡꯈ꯭ꯔꯕꯅꯦ꯫ ꯑꯃꯃꯨꯛꯇ ꯉꯥꯏꯁꯜꯂꯛꯑꯕꯅꯦꯕ꯫ ꯑꯗꯣ ꯑꯃꯁꯦ ꯑꯗꯨꯝ ꯃꯁꯤꯒꯤꯁꯤ, ꯑꯗꯨꯅꯗꯤ ꯆꯤꯡꯉꯦ ꯍꯥꯏꯔꯒꯗꯤ ꯔꯦꯀꯣꯔꯠꯇ ꯂꯩꯔꯛꯄꯅꯤꯅ, ꯀꯔꯥꯏ ꯀꯔꯥꯏꯅꯣ ꯂꯣꯠꯂꯒ ꯂꯩ ꯍꯥꯏꯁꯤꯃꯗꯤ ꯑꯩꯈꯣꯏ ꯑꯗꯨꯝ ꯈꯪꯉꯦꯕ꯫ MLAꯒꯤ ꯌꯨꯝꯗ ꯇꯨꯝꯃꯒꯕꯨ ꯂꯩꯕ꯭ꯔꯥ? ꯅꯠꯇ꯭ꯔꯒꯅ ꯂꯂꯣꯟꯕ ꯃꯌꯥꯝꯒꯤ ꯀꯩꯅꯣꯗꯕꯨ ꯂꯩꯔꯤꯕ꯭ꯔꯥ? ꯌꯦꯡꯕ ꯇꯥꯏꯌꯦꯕ꯫ Then ꯑꯇꯣꯞꯄ ꯑꯃꯅ ꯑꯃꯨꯛ ꯑꯩꯈꯣꯏꯒꯤ ꯄ꯭ꯔꯥꯏꯚꯦꯠ ꯑꯣꯏꯅ ꯆꯤꯡꯉꯤꯁꯦ, ꯄ꯭ꯔꯥꯏꯚꯦꯠ ꯑꯣꯏꯅ ꯆꯤꯡꯉꯤꯁꯤ 37ꯀꯨꯝꯕ ꯑꯣꯏꯔꯝꯒꯅꯤꯅ ꯈꯜꯂꯤ, ꯃꯣꯏꯒꯤ ꯀꯩꯅꯣꯁꯦ, ꯑꯦꯖꯦꯟꯁꯤꯁꯦ꯫ 37ꯀꯨꯝꯕꯅ ꯆꯤꯡꯕꯅꯦ, ꯆꯤꯡꯉꯤꯁꯦ 5000 ꯃꯦꯇ꯭ꯔꯤꯛ ꯇꯟꯁꯦ꯫ ꯑꯗꯣ ꯃꯣꯏꯗꯤ ꯒꯚꯔꯟꯃꯦꯟꯠꯅ ꯁꯣꯝ ꯅꯥꯀꯟꯗ ꯐ꯭ꯔꯤꯗ ꯁꯠ ꯂꯥꯎꯅ, ꯍꯥꯏꯕꯗꯤ ꯂꯨꯄꯥ 266ꯀ ꯄꯩꯁꯥ 80ꯗꯨꯗ ꯐꯖꯅ ꯐꯪꯍꯟꯕ ꯉꯝꯃꯕ, ꯐꯪꯉꯒꯗꯤ ꯃꯣꯏꯗꯤ ꯂꯣꯡꯗꯣꯏꯅꯦꯕ, ꯃꯣꯏꯗꯤ ꯗꯃꯥꯗ ꯃꯥꯡꯗꯣꯏꯅꯦꯕ꯫ ꯑꯗꯨꯅ ꯃꯣꯏꯁꯦ ꯂꯛ ꯌꯦꯡꯉꯒ ꯆꯤꯡꯒꯨꯝ ꯆꯤꯡꯗꯒꯨꯝ ꯇꯧ ꯂꯩꯔꯦꯕ꯫ ꯍꯦꯟꯅ ꯆꯤꯡꯁꯤꯜꯂꯨꯔꯦ, ꯃꯣꯏꯗ ꯃꯥꯡꯕ꯫ ꯑꯗꯨ ꯀꯩꯗꯧꯔꯦ? ꯁ꯭ꯇꯦꯠꯀꯤ ꯀꯣꯇꯥꯗꯗꯤ ꯂꯥꯞꯁ ꯑꯣꯏꯗꯣꯏꯅꯤ, ꯃꯥꯡꯗꯣꯏꯅꯤ꯫ ꯂꯧꯃꯤꯁꯤꯡꯒꯤ ꯌꯦꯡꯉꯀꯥꯟꯗ ꯁꯦꯝꯃꯤꯕ ꯀꯣꯇꯥꯒꯤ ꯁꯔꯨꯛꯁꯤꯡꯁꯦ ꯃꯥꯡꯉꯦ꯫ ꯑꯗꯨꯅ ꯄ꯭ꯔꯥꯏꯚꯦꯠꯅ ꯆꯤꯡꯕꯁꯤ ꯍꯧꯖꯤꯛ ꯀꯥꯟꯅꯔꯤꯕ꯭ꯔꯥ ꯀꯥꯟꯅꯗꯕ꯭ꯔꯥ ꯍꯥꯏꯕ ꯄꯣꯠ ꯑꯃ ꯍꯧꯖꯤꯛ ꯂꯥꯛꯑꯦꯕ꯫ ꯍꯧꯖꯤꯛꯇꯤ ꯒꯚꯔꯟꯃꯦꯟꯠꯅ ꯄꯨꯂꯞ ꯇꯧꯕꯤꯒꯦ ꯍꯥꯏꯕ꯭ꯔꯥ, ꯅꯠꯇ꯭ꯔꯒ ꯄ꯭ꯔꯥꯏꯚꯦꯠꯇ ꯄꯨꯂꯞ ꯁꯤꯟꯅꯕꯤꯒꯦ ꯍꯥꯏꯕ꯭ꯔꯥ ꯑꯃ ꯊꯧꯗꯥꯡꯁꯤ ꯃꯆꯦꯠ ꯃꯔꯥꯡ ꯁꯨꯝ ꯂꯧꯅꯔꯒꯗꯤ ꯀꯩꯗꯧꯔꯦ? ꯃꯁꯤꯅ ꯑꯍꯣꯕ ꯂꯥꯛꯄꯗꯨꯅ ꯉꯁꯥꯏꯒꯤ ꯂꯂꯣꯟꯕ ꯃꯌꯥꯝꯒꯤ, ꯕ꯭ꯂꯦꯛꯇ ꯂꯩꯕ ꯃꯌꯥꯝꯗꯨꯒꯤ ꯈꯨꯠꯇ ꯇꯥꯏꯌꯦꯕ꯫ ꯑꯗꯨꯅ ꯑꯩꯈꯣꯏ ꯑꯋꯥꯕ ꯑꯣꯏ꯫ ꯃꯐꯝ ꯈꯔꯗ ꯂꯨꯄꯥ 1080 ꯐꯥꯎ ꯌꯣꯜꯂꯦꯕ ꯕꯦꯒꯇ꯫ ꯕꯦꯒꯇ ꯌꯣꯜꯂꯦꯕ꯫ ꯑꯗꯨꯗꯤ ꯂꯧꯃꯤꯁꯤ ꯀꯔꯤꯅꯣ? ꯂꯧꯃꯤ ꯀꯃꯥꯏꯅ ꯑꯣꯏꯗꯣꯏꯅꯣ ꯁꯤꯅꯤ꯫ ꯂꯧꯃꯤ ꯃꯌꯥꯝ ꯑꯃ, ꯍꯧꯖꯤꯛ ꯑꯣꯏꯔꯤꯕ ꯂꯧꯃꯤꯁꯤꯡꯁꯦ ꯇꯁꯦꯡꯕ ꯂꯧꯃꯤꯅꯤꯀꯣ꯫ ꯏꯝꯐꯥꯜ ꯃꯅꯨꯡꯗ ꯂꯧ ꯂꯩꯕ ꯃꯤ ꯃꯌꯥꯝ ꯑꯃ ꯂꯩ꯫ ꯏꯚꯟ ꯑꯩꯐꯥꯎ ꯂꯩ ꯂꯧ꯫ ꯑꯩ ꯑꯍꯜ ꯂꯃꯟꯅ ꯊꯝꯕꯤꯔꯝꯕ ꯂꯧ ꯃꯌꯥꯝ ꯑꯃ ꯂꯩ꯫ ꯂꯩꯔꯤꯕ ꯂꯧꯁꯤꯡꯁꯦ ꯑꯩꯈꯣꯏ ꯎꯗ꯭ꯔꯦꯕ꯫ ꯎꯗꯦ꯫ ꯁꯦꯟ ꯊꯥꯗꯔꯨꯅꯤ, ꯊꯥꯗꯔꯨꯀꯥꯟꯗ ꯃꯗꯨꯒꯤ ꯁꯦꯜ ꯃꯌꯥꯝ ꯆꯪꯉꯤꯕ ꯃꯌꯥꯝꯗꯣ, ꯃꯗꯨꯒ ꯑꯩꯅ ꯄꯣꯔꯛꯏꯕ ꯐꯧ, ꯑꯩꯅ ꯂꯣꯛꯆꯔꯒ ꯇꯧꯕꯁꯤꯗ ꯇꯥꯏ ꯃꯇꯝꯁꯤꯗ ꯑꯩꯅ ꯊꯥꯗꯈꯤꯕ ꯁꯦꯟꯗꯨꯅ ꯌꯥꯝ ꯍꯦꯟꯅ ꯀꯩꯅꯣ ꯇꯧꯋꯦꯕ꯫ ꯆꯪꯈ꯭ꯔꯦꯕ꯫ ꯑꯗꯒꯤꯗꯤ ꯏꯝꯐꯥꯜ ꯃꯌꯣꯟꯗ ꯂꯩꯕ ꯑꯃ ꯌꯦꯡꯉꯁꯦꯕꯀꯣ꯫ ꯑꯩꯅ ꯂꯧ ꯀꯩꯅꯣꯒꯤ ꯄꯔꯤ 3 ꯂꯩꯔꯅꯤ꯫ ꯂꯩꯔꯀꯥꯟꯗ ꯑꯩ ꯂꯧꯁꯤ ꯂꯣꯛꯑꯅꯤꯀꯣ꯫ ꯂꯧ ꯂꯣꯛꯀꯥꯟꯗ ꯑꯩꯒꯤ ꯀꯣꯠ ꯑꯃ, ꯀꯩ ꯑꯃ ꯊꯝꯗ ꯌꯥꯗꯦ꯫ ꯀꯩ ꯑꯆꯧꯕ ꯑꯃ ꯊꯝꯗ ꯌꯥꯗꯦ꯫ ꯀꯩꯗꯨ ꯆꯍꯤ ꯑꯃꯒꯤ ꯐꯧ ꯊꯝꯗꯣꯏꯅꯦꯕ, ꯅꯠꯇ꯭ꯔꯥ? ꯑꯗꯣ ꯀꯩꯗꯨꯅ ꯚꯔꯥ ꯁꯥꯗꯣꯛꯑꯗꯤ ꯀꯃꯥꯏꯅ ꯇꯧꯅꯤ? ꯗꯨꯀꯥꯟ ꯑꯃ ꯁꯥꯜꯂꯒꯗꯤ ꯀꯃꯥꯏꯅ ꯇꯧꯅꯤ? ꯂꯨꯄꯥ ꯀꯌꯥ ꯐꯪꯅꯤ? ꯊꯥ ꯑꯃꯗ ꯃꯥ ꯂꯨꯄꯥ 10,000 10,000 ꯂꯥꯛꯀꯗꯣꯏꯅꯦꯕ꯫ ꯆꯍꯤ ꯑꯃꯗ ꯀꯌꯥꯅꯣ ꯃꯥ ꯂꯨꯄꯥ ꯂꯥꯈ ꯀꯌꯥ ꯐꯪꯗꯣꯏꯅꯣ ꯃꯥ ꯌꯦꯡꯕꯤꯔꯣꯕ꯫ ꯑꯗꯨꯒꯤ ꯑꯪꯀꯗ ꯂꯣꯏ ꯆꯠꯈ꯭ꯔꯦꯕ꯫ ꯑꯗꯨꯅ ꯂꯧ ꯌꯣꯟꯊꯣꯛꯅꯔꯦ꯫ ꯑꯗꯨꯒ ꯌꯣꯟꯊꯣꯛꯅꯗ꯭ꯔꯒꯅ ꯉꯁꯥꯏꯒꯤ ꯂꯧꯃꯤ ꯃꯌꯥꯝ ꯁꯥꯗꯣꯛꯑ ꯂꯩꯔꯦꯕ꯫ ꯑꯗꯨꯅ ꯂꯧꯃꯤ ꯐꯥꯎ ꯆꯥꯎꯈꯠꯂꯛꯑꯕꯅꯤ ꯍꯧꯖꯤꯛꯁꯦ꯫ ꯂꯧ ꯎꯕꯤꯌꯨ ꯍꯥꯏ ꯀꯥꯟꯗ ꯑꯩꯈꯣꯏ ꯎ ꯉꯝꯃꯔꯣꯏ, ꯌꯥꯝ ꯄꯥꯏꯔꯦ ꯍꯥꯏꯒꯠꯂꯛꯑꯕꯅꯦꯕ꯫ ꯍꯥꯏꯗꯤ ꯃꯁꯤꯡꯁꯤ ꯌꯥꯝꯃꯛꯇ꯭ꯔꯕꯅꯦꯕ꯫ ꯂꯧꯃꯤ ꯃꯁꯤꯡ ꯌꯥꯝꯃꯛꯇ꯭ꯔꯕ ꯄꯣꯠ ꯑꯃꯅꯦ ꯂꯥꯛꯑꯕꯅꯦꯕ ꯁꯦ꯫ ꯑꯗꯨꯅ ꯑꯩꯈꯣꯏꯒꯤ ꯃꯅꯤꯄꯨꯔ ꯒꯚꯔꯟꯃꯦꯟꯠꯅ ꯁꯦꯟꯃꯤꯠꯂꯣꯟꯒꯤ ꯐꯤꯕꯝꯗꯤ ꯐꯒꯠꯀꯅꯤꯗꯤ ꯍꯥꯏꯕ꯫ ꯑꯗꯨꯒ ꯂꯧꯃꯤꯁꯤꯡ ꯑꯩꯈꯣꯏꯒꯤ ꯁꯦꯝꯗ꯭ꯔꯒꯗꯤ ꯌꯥꯔꯣꯏ ꯍꯥꯏꯕ꯫ ꯃꯣꯏꯕꯨ ꯑꯩꯈꯣꯏꯅ ꯌꯣꯛꯀꯗꯕꯅꯤꯗꯤ ꯍꯥꯏꯕ꯫ ꯑꯗꯨꯒ ꯊꯧꯁꯤꯜꯗꯅ ꯖꯦꯔꯣ, ꯀꯔꯤꯝ ꯂꯩꯇꯕ꯫ ꯌꯦꯡꯁꯦ, ꯑꯦꯒ꯭ꯔꯤꯀꯜꯆꯔ ꯗꯤꯄꯥꯔꯠꯃꯦꯟꯠꯀꯤ ꯃꯥꯒꯤ ꯕꯖꯦꯠꯇ ꯀꯌꯥ ꯍꯥꯞꯄꯤ? ꯂꯨꯄꯥ ꯀ꯭ꯔꯣꯔ 15ꯒꯨꯝꯕ ꯍꯥꯞꯄ꯭ꯔꯥ ꯍꯥꯏꯅ ꯈꯜꯂꯤ꯫ ꯑꯩ ꯆꯍꯤꯁꯤꯒꯤ ꯑꯩꯅ ꯁꯨꯝ ꯌꯦꯡꯉꯛꯄꯅꯤꯀꯣ, ꯍꯥꯊꯨ ꯍꯥꯊꯨ ꯌꯦꯡꯉꯛꯄꯅꯤ꯫ ꯑꯗ ꯀ꯭ꯔꯣꯔ 15ꯁꯤ ꯑꯅꯝꯕ ꯑꯩꯈꯣꯏ ꯇꯣꯂꯣꯞꯀ ꯉꯁꯥꯏꯒꯤ ꯀꯩꯅꯣꯒꯅ ꯑꯅꯝꯕ ꯂꯣꯏ ꯆꯠꯂꯦ꯫ ꯇꯣꯂꯣꯞ ꯉꯥꯛꯇꯅꯦ ꯑꯅꯝꯕ ꯆꯠꯂꯤꯁꯤꯡꯁꯦ꯫ ꯑꯗꯒꯤꯗꯤ ꯉꯁꯥꯏꯒꯤ ꯃꯦꯟꯇꯦꯅꯦꯟꯁꯀꯤ ꯀꯩꯒꯤꯅꯣ ꯂꯨꯄꯥ ꯀ꯭ꯔꯣꯔ 1ꯈꯛꯀꯨꯝꯕ ꯌꯥꯎꯏ꯫ ꯑꯩꯈꯣꯏꯒꯤ ꯃꯔꯨ ꯃꯔꯥꯡ ꯍꯥꯏꯇꯥꯔꯦꯀꯣ, ꯊꯥꯅꯕ ꯂꯧꯃꯤꯁꯤꯡꯗ ꯐꯧ ꯂꯩꯅꯅꯕ ꯄꯩꯁꯥ, ꯍꯥꯔ ꯆꯤꯡꯅꯕꯒꯤ ꯄꯩꯁꯥ ꯑꯝꯇ ꯌꯥꯎꯗꯦ꯫ ꯍꯧꯖꯤꯛ ꯑꯝꯇ ꯍꯥꯞꯇꯦ꯫ ꯃꯌꯥꯝꯅ ꯍꯥꯏꯅꯤꯀꯣ, ꯂꯧꯃꯤꯁꯤꯡꯗ ꯀꯩꯅꯣ, ꯑꯦꯒ꯭ꯔꯤꯀꯜꯆꯔ ꯗꯤꯄꯥꯔꯠꯃꯦꯟꯠꯅ ꯑꯩꯈꯣꯏꯒꯤ ꯃꯔꯨ ꯃꯔꯥꯡ ꯄꯤꯌꯨ ꯄꯤꯌꯨꯅ ꯍꯥꯏꯔꯨꯅꯦꯕ, ꯑꯩꯈꯣꯏꯒꯤ ꯇꯤꯜꯍꯧ ꯊꯥꯒꯦ ꯍꯥꯏꯔꯨꯅꯦꯕ, ꯑꯗꯒꯤꯗꯤ ꯀꯩꯅꯣ ꯇꯧꯒꯦ ꯍꯥꯏꯅꯤ, ꯍꯋꯥꯏ ꯃꯪꯒꯜ ꯃꯔꯨ ꯄꯤꯌꯨ ꯍꯥꯏꯅꯦꯕ꯫ ꯑꯗꯨꯒꯤ ꯁꯦꯟꯗꯤ ꯕꯖꯦꯠꯇ ꯍꯥꯞꯇꯦ, ꯑꯦꯒ꯭ꯔꯤꯀꯜꯆꯔ ꯗꯤꯄꯥꯔꯠꯃꯦꯟꯠꯅ ꯀꯥꯏꯗꯒꯤ ꯄꯤꯗꯣꯏꯅꯣꯕ? ꯊꯧꯁꯤꯜ ꯁꯣꯏꯕꯅꯦ ꯁꯤꯒꯤꯁꯦ꯫ ꯊꯧꯁꯤꯜ ꯁꯣꯏꯕꯅꯦ꯫ Then ꯑꯗꯒꯤꯗꯤ ꯍꯧꯖꯤꯛꯀꯤ ꯉꯁꯥꯏꯒꯤ ꯌꯨꯔꯤꯌꯥ ꯍꯥꯔ ꯆꯤꯡꯉꯨ ꯆꯤꯡꯉꯨꯗꯤ ꯍꯥꯏꯕ, ꯆꯤꯡꯉꯤꯕ ꯃꯌꯥꯝꯁꯤꯒꯤ ꯀꯩꯅꯣꯁꯦ, ꯄꯩꯁꯥꯁꯦ ꯀꯥꯏꯗ ꯃꯥꯏ ꯀꯃꯥꯏꯅ ꯇꯧ ꯄꯤꯔꯝꯒꯗꯧ ꯃꯥꯜꯂꯦ? ꯑꯩꯅ ꯈꯟꯕꯗ ꯉꯁꯥꯏꯒꯤ ꯄ꯭ꯔꯣꯁꯦꯁ ꯇꯧꯔꯤꯕ ꯍꯧꯖꯤꯛꯁꯦ, ꯄꯩꯁꯥꯗꯤ ꯄꯤꯗ꯭ꯔꯤꯕ, ꯑꯁꯦꯡꯕꯅ ꯄꯤꯗ꯭ꯔꯤꯕ꯫ ꯑꯩꯈꯣꯏ ꯀ꯭ꯔꯤꯁꯤ ꯀꯔꯃꯟ ꯑꯦꯋꯥꯔꯗ ꯍꯥꯏꯅ ꯑꯃ ꯃꯅꯤꯄꯨꯔ ꯒꯚꯔꯟꯃꯦꯟꯠꯁꯦ ꯑꯅꯤꯔꯛ, ꯇꯨ ꯇꯥꯏꯝꯁ ꯀꯩꯅꯣ ꯐꯪꯈꯤꯕꯅꯦ, ꯐꯪꯈꯤꯕꯀꯣ꯫ ꯂꯨꯄꯥ ꯀ꯭ꯔꯣꯔ ꯑꯃꯃꯝꯂ ꯑꯅꯤꯅꯤꯔ ꯀꯩꯅꯣ ꯐꯪꯕꯅꯦꯕ꯫ ꯑꯗꯨꯒꯤ ꯁꯦꯟꯗꯨꯅ ꯁꯥꯟꯅꯔꯀꯥꯟꯗ ꯑꯊꯨ ꯑꯀꯥꯏꯒꯤ ꯑꯣꯏꯅ ꯄꯤꯔꯒ ꯂꯩꯔꯦꯕ꯫ ꯑꯗꯣ ꯁꯣꯝ ꯅꯥꯀꯟꯗ ꯒꯚꯔꯟꯃꯦꯟꯠꯀꯤꯗꯤ ꯀꯩꯗꯧꯔꯦ? ꯑꯦꯒ꯭ꯔꯤꯀꯜꯆꯔ ꯗꯤꯄꯥꯔꯠꯃꯦꯟꯠꯄꯨ ꯑꯣꯏꯅ ꯂꯩꯔꯦ꯫ ꯃꯁꯤ ꯀꯩꯅꯣꯅꯤ, ꯑꯩꯈꯣꯏ ꯃꯅꯤꯄꯨꯔꯗꯁꯨ ꯅꯠꯇꯦꯀꯣ, ꯁꯦꯟꯇꯔꯗꯁꯨꯅꯤꯀꯣ꯫ ꯑꯁ, ꯃꯌꯥꯝꯅ ꯍꯥꯏꯕꯒꯤ ꯋꯥꯅꯦꯕꯀꯣ, ꯂꯧꯃꯤ ꯁꯤꯟꯃꯤꯁꯤꯡ ꯆꯥꯎꯈꯠꯍꯟꯗ꯭ꯔꯒꯗꯤ ꯏꯟꯗꯤꯌꯥ ꯆꯥꯎꯈꯠꯄ ꯌꯥꯔꯣꯏ ꯍꯥꯏꯕ ꯋꯥꯅꯤꯀꯣ꯫ ꯑꯥꯗꯁꯨ ꯆꯞ ꯃꯥꯟꯅꯩ, ꯃꯅꯤꯄꯨꯔꯗꯅ ꯈꯔ ꯍꯦꯟꯕꯒꯤ ꯋꯥꯅꯦꯕ ꯇꯧꯔꯤꯁꯦ꯫ ꯑꯗꯨꯅ ꯃꯁꯤꯒꯤꯁꯦ ꯑꯩꯈꯣꯏꯒꯤ ꯁꯤꯒꯨꯝꯕ ꯃꯪꯗ ꯃꯪꯒ꯭ꯔꯥ ꯇꯥꯟꯕ ꯒꯚꯔꯟꯃꯦꯟꯠꯀꯤ ꯊꯧꯑꯣꯡꯁꯦ ꯇꯣꯛꯄꯤꯌꯣꯕ꯫ ꯑꯗꯨ ꯁꯔꯨꯛꯄꯨꯗꯤ ꯕꯖꯦꯠꯇ ꯀꯌꯥ ꯌꯥꯝꯅ ꯑꯩꯈꯣꯏ ꯍꯥꯞꯀꯗꯒꯦ ꯍꯥꯏꯕ ꯄꯣꯠꯇꯨ ꯌꯦꯡꯁꯦꯕ꯫ ꯕꯖꯦꯠꯁꯤꯒꯤ ꯆꯥꯗ 10ꯗꯪꯗꯤ ꯁꯨꯅ ꯍꯥꯞꯄꯣꯕ꯫ ꯑꯗꯨꯀꯥꯟꯗꯨꯗ ꯌꯦꯡꯁꯦꯕ꯫ ꯑꯗꯨꯗ ꯃꯑꯣꯡ ꯆꯨꯝꯗꯕ, ꯁꯦꯟ ꯍꯥꯏꯍꯠꯄ, ꯊꯧꯁꯤꯜ ꯍꯩꯇꯕ ꯑꯦꯒ꯭ꯔꯤꯀꯜꯆꯔ ꯗꯤꯄꯥꯔꯠꯃꯦꯟꯠꯀꯤ ꯑꯣꯐꯤꯁꯔꯁꯤꯡꯗꯣ ꯀꯩꯅꯣ, ꯃꯁꯤ ꯍꯥꯏꯗꯤ ꯍꯥꯏꯗꯕꯅꯤꯀꯣ꯫ ꯑꯦꯛꯁꯟ ꯂꯧꯕꯤꯌꯣꯕ꯫ ꯊꯧꯔꯤ ꯌꯥꯟꯒꯦꯔꯥ ꯈꯣꯠꯀꯦꯔꯥ, ꯑꯃ ꯇꯧꯒꯦꯔꯥ, ꯂꯣ ꯑꯃ ꯁꯦꯝꯃ ꯇꯧꯕꯤꯒꯦꯔꯥ, ꯇꯧꯕꯤꯌꯣꯕ꯫ ꯑꯗꯨ ꯅꯠꯇ꯭ꯔꯒꯗꯤ ꯗꯤꯄꯥꯔꯠꯃꯦꯟꯠꯀꯤ ꯑꯣꯐꯤꯁꯔꯁꯤꯡꯗ ꯑꯩ ꯇꯥꯟꯅꯕꯁꯨ ꯆꯨꯝꯃꯣꯏꯅ ꯈꯜꯂꯦꯕ꯫ ꯊꯧꯁꯤꯜ ꯁꯦꯝꯗꯕꯅꯦꯕ ꯇꯧꯔꯤꯁꯤꯡꯁꯦ꯫ ꯒꯚꯔꯟꯃꯦꯟꯠꯅ ꯊꯧꯑꯣꯏꯗꯕꯅꯦꯅ ꯑꯩꯗꯤ ꯂꯧꯋꯦ꯫ ꯒꯚꯔꯟꯃꯦꯟꯠꯅ ꯊꯧꯑꯣꯏꯗꯕꯅꯤ, ꯂꯩꯉꯥꯛꯀꯤ ꯊꯧꯁꯤꯜ ꯂꯩꯇꯕꯁꯤꯅ ꯌꯥꯝ ꯆꯥꯎꯕ ꯃꯔꯝ ꯑꯣꯏꯔꯦ꯫ ꯑꯗꯨꯕꯨ ꯑꯩꯈꯣꯏꯒꯤ ꯗꯤꯄꯥꯔꯠꯃꯦꯟꯠꯅꯁꯨ ꯊꯣꯏꯗꯣꯛꯅ ꯃꯁꯤꯗ ꯀꯔꯤꯁꯨ ꯇꯧꯕ ꯉꯝꯗꯕꯒꯤ ꯃꯃꯤ ꯑꯃꯁꯨ ꯇꯥꯔꯤ꯫ ꯑꯗꯨꯕꯨ ꯁ꯭ꯋꯥꯏꯁꯤꯗ ꯊꯧꯁꯤꯜ ꯁꯣꯏꯕ ꯇꯥꯔꯒꯁꯨ, ꯗꯤꯄꯥꯔꯠꯃꯦꯟꯠꯅ ꯀꯔꯤꯁꯨ ꯇꯧꯕ ꯉꯝꯗꯕꯒꯤ ꯃꯑꯣꯡꯗ ꯂꯩꯕ ꯇꯥꯔꯒꯁꯨ, ꯃꯤꯌꯥꯝꯅꯗꯤ ꯀꯔꯤ ꯇꯧꯕ ꯌꯥꯕꯒꯦ ꯍꯥꯏꯕꯒꯤ ꯆꯍꯤ ꯈꯨꯗꯤꯡꯒꯤ ꯄ꯭ꯔꯣꯕ꯭ꯂꯦꯝꯁꯦ ꯊꯣꯛꯆꯜꯂꯛꯑꯕꯅꯤꯅ, ꯑꯗꯨꯋꯥꯏꯗꯨꯗ ꯑꯃꯨꯛ ꯂꯥꯛꯆꯒꯦ꯫ ꯑꯩ ꯑꯣꯖꯥ ꯗꯥꯔꯥꯗ ꯂꯥꯛꯆꯒꯦ꯫ ꯀꯔꯤ ꯍꯥꯏꯕꯅꯤ ꯑꯣꯖꯥ? ꯁꯤꯗ ꯃꯤꯌꯥꯝꯅ ꯇꯧꯕ ꯌꯥꯕꯁꯦ, ꯃꯁꯤ ꯑꯩꯈꯣꯏꯒꯤ ꯀꯩꯅꯣꯁꯦ, ꯂꯩꯕꯥꯛꯁꯦ, ꯑꯗꯨꯒ ꯃꯤꯌꯥꯝꯁꯦ ꯆꯥꯎꯈꯠꯀꯦ ꯍꯥꯏꯔꯗꯤ ꯄ꯭ꯔꯣꯗ꯭ꯌꯨꯁꯔ ꯑꯣꯏꯗ꯭ꯔꯒꯗꯤ ꯑꯩꯈꯣꯏ ꯆꯥꯎꯈꯠꯄ ꯌꯥꯔꯣꯏ꯫ ꯑꯩꯈꯣꯏ ꯄ꯭ꯔꯣꯗ꯭ꯌꯨꯁꯔ ꯑꯣꯏꯕ ꯇꯥꯕꯅꯤ꯫ ꯑꯗꯨꯅꯅꯦ ꯑꯩꯈꯣꯏꯅ ꯉꯁꯤ ꯀꯤꯁꯥꯟ ꯁꯪꯘꯅ ꯂꯦꯟ ꯌꯨꯁ ꯄꯣꯂꯤꯁꯤ ꯁꯦꯝꯕꯤꯌꯨ, ꯑꯗꯨꯒ ꯑꯦꯒ꯭ꯔꯤꯀꯜꯆꯔ ꯄꯣꯂꯤꯁꯤ ꯁꯦꯝꯕꯤꯌꯨ, ꯋꯥꯇꯔ ꯄꯣꯂꯤꯁꯤ ꯁꯦꯝꯕꯤꯌꯨ, ꯀ꯭ꯔꯦꯗꯤꯠ ꯄꯣꯂꯤꯁꯤ ꯁꯦꯝꯕꯤꯌꯨ꯫ ꯑꯗꯨ ꯃꯌꯥꯝꯗꯨ ꯂꯣꯏꯅ ꯂꯩꯔꯒꯁꯨ ꯀ꯭ꯔꯦꯗꯤꯠ ꯄꯣꯂꯤꯁꯤ ꯁꯦꯝꯗ꯭ꯔꯕ, ꯐꯟ ꯌꯥꯎꯗ꯭ꯔꯕ, ꯍꯧꯖꯤꯛ ꯐꯧꯗꯝꯕꯤꯗ ꯂꯨꯄꯥ 1000 ꯂꯧꯔꯒ ꯂꯨꯄꯥ 3000 ꯁꯤꯡꯕꯤꯁꯤꯗ ꯂꯧꯃꯤꯅ ꯊꯕꯛ ꯇꯧꯔꯕ, ꯂꯧꯃꯤ ꯆꯥꯎꯈꯠꯂꯣꯏꯕ, ꯄꯣꯠ ꯄꯨꯊꯣꯛꯄ ꯉꯝꯃꯣꯏꯕ꯫ ꯑꯗꯣ ꯄꯣꯠ ꯄꯨꯊꯣꯛꯇ꯭ꯔꯒꯗꯤ ꯑꯩꯈꯣꯏ ꯀꯃꯥꯏꯅ ꯆꯥꯎꯈꯠꯇꯣꯏꯅꯣꯕ? ꯂꯩꯕꯥꯛ ꯑꯃ ꯆꯥꯎꯈꯠꯄ ꯍꯥꯏꯁꯦ ꯂꯧꯃꯤꯅ ꯄꯣꯠ ꯃꯌꯥꯝ ꯑꯃ ꯄꯨꯊꯣꯛꯑꯒ ꯆꯥꯛ ꯍꯣꯡꯉꯀꯥꯟꯗ ꯆꯥꯎꯈꯠꯄ ꯑꯣꯏꯗꯣꯔꯤꯅꯦꯕ꯫ ꯑꯩꯈꯣꯏꯅ ꯍꯧꯖꯤꯛ ꯀꯩꯅꯣꯒꯤ, ꯑꯩꯈꯣꯏꯒꯤ ꯐꯨꯗ ꯁꯦꯀꯨꯔꯤꯇꯤ ꯑꯦꯛꯀꯤ ꯀꯩꯅꯣꯗ ꯂꯩꯔꯤꯕ ꯑꯩꯈꯣꯏꯒꯤ ꯔꯦꯁꯟꯁꯦ ꯂꯨꯄꯥ 3 ꯄꯤꯕꯁꯤ ꯆꯥꯔꯒ ꯑꯩꯈꯣꯏ ꯍꯤꯡꯅꯦꯅ ꯈꯟꯅ ꯂꯩꯔꯒꯗꯤ ꯑꯩꯈꯣꯏ ꯃꯅꯤꯄꯨꯔꯗꯤ ꯆꯥꯎꯈꯠꯂꯔꯣꯏꯕ꯫ ꯑꯗꯨꯅ ꯃꯔꯝ ꯑꯣꯏꯔꯒ ꯃꯁꯤꯗꯤ ꯑꯩꯈꯣꯏ ꯂꯧꯃꯤ ꯃꯤꯌꯥꯝꯁꯦ ꯑꯃꯨꯛꯇ ꯃꯤꯠ ꯃꯥꯏ ꯄꯥꯡꯃꯤꯟꯅꯕ ꯑꯃ ꯊꯣꯛꯑꯦ꯫ ꯑꯩꯈꯣꯏ ꯊꯣꯛꯆꯔꯛꯏꯕ ꯂꯧꯃꯤꯒꯤ ꯑꯣꯔꯒꯅꯥꯏꯖꯦꯁꯟꯁꯤꯡꯁꯤꯒ ꯌꯥꯝꯅ ꯀꯣꯟ ꯑꯟꯗꯔꯁꯇꯦꯟꯗꯤꯡ ꯑꯃ ꯂꯩꯅ ꯑꯩꯈꯣꯏꯁꯨ ꯌꯥꯝꯅ ꯁꯤꯟꯁꯤꯌꯔꯂꯤ ꯊꯕꯛ ꯇꯧꯖꯒꯦ, ꯂꯧꯃꯤꯁꯤꯡꯁꯨ ꯑꯩꯈꯣꯏꯅ ꯍꯥꯏꯕ ꯈꯔ ꯇꯥꯕꯤꯔꯒ ꯍꯥꯏꯔꯤꯕ ꯒꯣꯔꯃꯦꯟꯁꯦ ꯑꯩꯈꯣꯏ ꯄ꯭ꯔꯖꯥꯒꯤ ꯃꯄꯤ ꯃꯄꯥꯅꯤ, ꯃꯆꯥ ꯑꯩꯈꯣꯏꯅ ꯍꯧꯔꯛꯑꯀꯥꯟꯗ ꯃꯣꯏ ꯇꯥꯔꯣꯏꯗꯕ ꯀꯅꯥ ꯂꯩꯒꯦ? ꯅꯍꯥꯟꯈꯩ ꯍꯧꯕ ꯉꯝꯗꯗꯅ ꯇꯥꯗꯕꯅꯤ ꯁꯤꯅꯤ ꯑꯩꯈꯣꯏꯅ ꯈꯟꯖꯔꯤꯁꯦ꯫ ꯃꯁꯤ ꯑꯩꯈꯣꯏ ꯑꯝꯇ ꯍꯧꯒꯠꯃꯤꯟꯅꯔꯛ ꯇꯥꯔꯒꯗꯤ, ꯃꯁꯤ ꯏꯁꯨ ꯃꯌꯥꯝ ꯂꯥꯛꯑꯀꯥꯟꯗ ꯃꯣꯏ ꯇꯥꯔꯤ, ꯑꯦꯁꯦꯝꯕ꯭ꯂꯤ ꯐꯥꯎꯗ ꯁꯦꯁꯟ ꯁ꯭ꯄꯦꯁꯦꯜ ꯐꯝꯃꯤ꯫ ꯂꯧꯃꯤ ꯃꯌꯥꯝ ꯍꯧꯒꯠꯂꯗꯤ ꯀꯔꯤ ꯍꯥꯏꯅ ꯑꯩꯈꯣꯏ ꯁꯦꯝꯃꯣꯏꯗꯣꯏꯅꯣ ꯁꯤ? ꯑꯗꯨꯅ ꯑꯩꯈꯣꯏ ꯃꯌꯥꯝꯁꯤ ꯍꯧꯒꯠꯃꯤꯟꯅꯕ, ꯑꯗꯨꯅ ꯏꯝꯄꯦꯛꯇ ꯑꯩꯈꯣꯏꯅ ꯌꯥꯝꯅ ꯆꯨꯝꯕ ꯀ꯭ꯔꯦꯗꯤꯠ ꯑꯃ ꯄꯤꯖꯅꯤꯡꯉꯤꯗꯤ, ꯉꯁꯤ ꯑꯁꯨꯃꯥꯏꯅ ꯆꯪꯁꯤꯜꯂꯛꯏꯕ ꯑꯁꯨꯛ ꯁꯥꯡꯂꯕꯁꯦ ꯑꯩꯈꯣꯏꯅ ꯍꯟꯗꯛꯀꯤ ꯆꯍꯤꯒꯤ ꯆꯪꯁꯤꯟꯖꯔꯛꯄ ꯍꯥꯔꯒꯤꯁꯤꯗ ꯃꯁꯤ ꯑꯩꯈꯣꯏꯅ ꯈꯔ ꯇꯧꯖꯕꯁꯤꯗ ꯏꯝꯄꯦꯛꯅ ꯇꯥꯕꯤꯔꯣ, ꯑꯩꯈꯣꯏꯒꯁꯤ ꯏꯟꯚꯥꯏꯠ ꯇꯧꯕꯤꯔꯛꯄꯁꯦ, ꯃꯁꯤ ꯑꯩꯈꯣꯏ ꯌꯥꯝꯅ ꯚꯦꯔꯤ ꯑꯦꯄ꯭ꯔꯤꯁꯤꯌꯦꯇꯦꯠ꯫ ꯑꯁꯤꯗꯤ ꯑꯩꯈꯣꯏ ꯌꯥꯝ ꯊꯥꯒꯠꯆꯕ ꯄꯣꯛꯏ꯫ ꯑꯗꯨꯒ ꯂꯧꯃꯤ ꯃꯤꯌꯥꯝꯅꯁꯨ ꯃꯁꯤꯒꯤ ꯅꯩꯅꯔꯤꯕꯁꯦ, ꯃꯁꯤ ꯏꯁꯄꯦꯁꯦꯜꯂꯤ ꯇꯥꯕꯤꯔꯒ ꯂꯧꯃꯤꯒꯤ ꯑꯣꯔꯒꯅꯥꯏꯖꯦꯁꯟꯁꯤꯡ, ꯑꯗꯨꯒ ꯑꯇꯣꯞꯄ ꯂꯩꯔꯤꯕ ꯑꯣꯔꯒꯅꯥꯏꯖꯦꯁꯟꯁꯤꯡꯒꯤ ꯑꯩꯈꯣꯏ ꯂꯣꯏꯅ ꯈꯨꯠꯁꯝꯅꯔꯒ, ꯃꯁꯤꯗꯤ ꯑꯗꯨꯒꯤ ꯑꯗꯥꯒꯤ ꯅꯠꯇꯦ, ꯑꯩꯈꯣꯏꯗꯤ ꯗꯤꯕꯂꯞꯃꯦꯟꯅꯦꯕ ꯑꯩꯈꯣꯏꯅ ꯄꯥꯝꯖꯔꯤꯁꯤ꯫ ꯗꯤꯕꯂꯞꯃꯦꯟꯁꯤ ꯀꯃꯥꯏꯅ ꯂꯥꯛꯀꯗꯒꯦꯗꯤ, ꯃꯅꯤꯄꯨꯔ ꯄꯤꯛꯈ꯭ꯔꯗꯤ ꯑꯇꯣꯞꯄ ꯀꯔꯤꯝꯇ ꯇꯧꯅꯤꯡꯉꯥꯏ ꯂꯩꯇꯦ ꯍꯥꯏꯗꯨꯅ ꯂꯩꯔꯤꯁꯦ꯫ ꯃꯁꯤꯗ ꯑꯦꯒ꯭ꯔꯤꯀꯜꯆꯔ ꯑꯃꯁꯨꯡ ꯃꯁꯤꯒ ꯀꯩꯅꯣ ꯑꯩꯈꯣꯏꯒꯤ ꯑꯦꯒ꯭ꯔꯤ ꯑꯦꯟ ꯑꯦꯂꯥꯏꯠ ꯁꯦꯛꯇꯔꯁꯤꯗ ꯃꯁꯤꯒ ꯏꯟꯗꯁꯇ꯭ꯔꯤꯒ ꯈꯨꯠꯁꯝꯅꯔ ꯆꯠꯂꯀꯥꯟꯗ ꯑꯩꯈꯣꯏꯁꯦ ꯒ꯭ꯔꯣ ꯇꯧꯗꯣꯔꯤꯅꯦꯕ꯫ ꯑꯗꯨꯅ ꯃꯔꯝ ꯑꯣꯏꯔꯒ ꯑꯩꯈꯣꯏꯅ ꯄꯥꯝꯖꯔꯤꯕ, ꯑꯩꯈꯣꯏꯅ ꯍꯥꯏꯖꯔꯤꯕ, ꯑꯩꯈꯣꯏꯅ ꯍꯟꯗꯛꯇꯁꯨ ꯄ꯭ꯔꯥꯏꯝ ꯃꯤꯅꯤꯁꯇꯔꯗ, ꯑꯩꯈꯣꯏꯒꯤ ꯀꯩꯅꯣꯗ, ꯑꯩꯈꯣꯏꯒꯤ ꯆꯤꯐ ꯃꯤꯅꯤꯁꯇꯔꯗ, ꯒꯕꯔꯅꯔꯗ ꯂꯣꯏꯅꯃꯛꯁꯦ ꯑꯩꯈꯣꯏ ꯃꯦꯃꯣꯔꯦꯟꯗꯝ ꯄꯤꯖꯔꯤꯅꯤ꯫ ꯃꯗꯨꯒ ꯍꯥꯏꯔꯤꯕ ꯏꯁꯨꯁꯦ ꯃꯁꯤ ꯁꯦꯝꯒꯠꯄꯤꯌꯨ, ꯁꯥꯒꯠꯄꯤꯌꯨ, ꯑꯩꯈꯣꯏꯁꯨ ꯑꯉꯝꯕ ꯃꯇꯦꯡ ꯄꯥꯡꯖꯔꯒꯦ ꯂꯧꯃꯤ ꯃꯤꯌꯥꯝꯒ ꯂꯣꯏꯅꯅ ꯍꯥꯏꯁꯦ ꯑꯩꯈꯣꯏ ꯊꯝꯖꯔꯤꯅꯦꯕ꯫ ꯑꯩꯈꯣꯏꯅ ꯊꯝꯖꯈ꯭ꯔꯤꯕ ꯋꯥꯐꯝꯁꯦ ꯉꯁꯤ ꯏꯝꯄꯦꯛ ꯇꯤꯚꯤꯒꯤ ꯊ꯭ꯔꯨꯗ ꯁꯤꯒꯤ ꯗꯤꯁꯀꯁꯟꯁꯦ ꯁꯤꯒ ꯃꯔꯤ ꯂꯩꯅꯅ ꯃꯤꯌꯥꯝꯅꯁꯨ ꯑꯟꯗꯔꯁꯇꯦꯟ ꯇꯧꯕꯤꯔꯒ ꯑꯩ ꯁꯤꯗ ꯂꯣꯏ ꯄꯨꯖꯔꯛꯏ ꯗꯣꯀꯨꯃꯦꯟꯁꯤꯡꯁꯦ, ꯃꯁꯤ ꯂꯣꯏ ꯁꯕꯃꯤꯠ ꯇꯧꯖꯈ꯭ꯔꯕꯅꯤ꯫ ꯑꯣꯀꯦ꯫ ꯑꯗꯨꯅ ꯍꯥꯏꯔꯤꯕꯁꯤꯡꯁꯦ ꯑꯩꯈꯣꯏꯗꯤ ꯊꯕꯛ ꯑꯣꯏꯅ ꯆꯪꯁꯤꯟꯖꯔꯕꯅꯤ꯫ ꯂꯧꯃꯤ ꯃꯤꯌꯥꯝꯅ ꯑꯩꯈꯣꯏꯅ ꯆꯪꯁꯤꯟꯖꯔꯤꯕ ꯊꯕꯛꯁꯦ ꯈꯪꯕꯤꯔꯒ ꯃꯁꯤꯗ ꯑꯩꯈꯣꯏꯒꯤ ꯋꯥꯁꯨ ꯈꯔ ꯇꯥꯕꯤꯕ, ꯑꯩꯈꯣꯏꯅ ꯃꯤꯌꯥꯝꯒꯤꯗꯃꯛꯇ ꯒꯣꯔꯃꯦꯟ ꯍꯥꯏꯖꯕꯗꯣ ꯑꯩꯈꯣꯏ ꯃꯌꯥꯝ ꯆꯪꯗ ꯔꯦꯁꯄꯣꯟꯁ ꯇꯧꯃꯤꯟꯅꯕ꯫ ꯑꯣꯀꯦ꯫ ꯌꯥꯝ ꯁꯤꯟꯁꯤꯌꯔꯤꯇꯤ ꯑꯃꯗꯤ ꯆꯪꯉꯦꯕ ꯑꯩꯈꯣꯏꯁꯦ꯫ ꯑꯗꯨꯅ ꯍꯥꯟꯅꯒꯤ ꯂꯩꯔꯝꯃꯤꯕ ꯁꯤꯁꯇꯦꯝꯗꯣ ꯃꯗꯨ ꯍꯣꯡꯗꯣꯛꯃꯤꯟꯅꯔꯒ ꯑꯅꯧꯕ ꯏꯔꯥ ꯑꯃ, ꯑꯅꯧꯕ ꯃꯅꯤꯄꯨꯔ ꯑꯃ ꯁꯦꯝꯒꯠꯁꯦ ꯍꯥꯏꯇꯥꯔꯒꯗꯤ ꯂꯧꯃꯤꯒꯤ ꯆꯥꯊꯣꯛꯁꯦ, ꯄꯥꯔꯇꯤꯁꯤꯄꯦꯁꯟꯁꯦ꯫ ꯃꯁꯤ ꯄꯥꯔꯇꯤꯁꯤꯄꯦꯁꯟꯁꯦ ꯄꯨꯂꯞ ꯖꯣꯏꯟꯂꯤ ꯆꯠꯃꯤꯟꯅꯔꯀꯥꯟꯗ ꯑꯣꯏꯒꯗꯧꯅꯦꯕ꯫ ꯍꯨꯟꯅꯕꯅꯗꯤ ꯑꯩꯈꯣꯏꯁꯤ ꯑꯣꯏꯔꯣꯏꯕ꯫ ꯑꯗꯨ ꯑꯟꯗꯔꯁꯇꯦꯟ ꯇꯧꯅꯗ꯭ꯔꯤꯕ, ꯈꯪꯅꯗ꯭ꯔꯤꯉꯩꯗꯗꯤ ꯁꯝ ꯁꯝꯅ ꯆꯠꯅꯔꯝꯕ ꯌꯥꯏꯕ꯫ ꯈꯪꯅꯔꯒꯗꯤ ꯆꯪꯕ ꯌꯥꯗ꯭ꯔꯦꯅ ꯍꯥꯏꯔꯒꯗꯤ ꯆꯪꯅꯔꯛꯑꯣꯏꯕ꯫ ꯃꯗꯨ ꯈꯪꯍꯟꯕ ꯑꯃ ꯗꯔꯀꯥꯔ ꯑꯣꯏꯔꯦ꯫ ꯑꯣꯀꯦ꯫ ꯃꯥꯒꯤ ꯄ꯭ꯔꯣꯄꯔꯇꯤꯁꯦ ꯃꯤꯌꯥꯝꯒꯤꯅꯦꯕ꯫ ꯁꯝꯕꯣꯗꯤ ꯈꯔꯅ ꯕꯤꯖꯤꯅꯦꯁ ꯑꯣꯟꯊꯣꯛꯑꯒ ꯃꯁꯤꯗꯩ ꯂꯨꯠ ꯇꯧꯔꯤꯁꯦ꯫ ꯃꯁꯤ ꯌꯨꯔꯤꯌꯥꯁꯤ ꯁꯕꯁꯤꯗꯥꯏꯁ ꯇꯧꯔꯕꯅꯤ ꯒꯣꯔꯃꯦꯟꯅ꯫ ꯃꯈꯣꯏꯅ ꯆꯤꯡꯕꯒꯤ ꯃꯃꯜꯁꯤ ꯗꯤꯃꯥꯄꯨꯔꯗꯩ ꯂꯥꯛꯄꯗ ꯂꯨꯄꯥ 3.5ꯅꯤ ꯀꯦꯖꯤ ꯑꯃꯗ꯫ ꯖꯤꯔꯤꯔꯣꯝꯗ ꯂꯥꯛꯑꯒꯗꯤ ꯂꯨꯄꯥ 8.5ꯅꯦꯌꯦ꯫ ꯃꯗꯨ ꯏꯟꯗꯤꯌꯥ ꯒꯣꯔꯃꯦꯟꯅ ꯕꯤꯌꯥꯔ ꯇꯧꯖꯒꯗꯕꯗꯨ ꯃꯣꯏꯅ ꯋꯥꯕꯤ ꯂꯩꯔꯦꯕ꯫ ꯁꯕꯁꯤꯗꯥꯏꯁ ꯍꯥꯏꯁꯤꯗꯤ ꯏꯟꯗꯤꯌꯥ ꯒꯣꯔꯃꯦꯟꯅ ꯕꯤꯌꯥꯔ ꯇꯧꯖꯈ꯭ꯔꯗꯧꯅꯤ꯫ ꯌꯥꯅꯤ, ꯐꯦꯛꯇꯔꯤꯗꯩꯅ ꯃꯅꯤꯄꯨꯔ ꯌꯧꯔꯛ ꯐꯥꯎꯁꯤꯒꯤ ꯑꯆꯪꯕꯗꯨ ꯄꯤꯈ꯭ꯔꯗꯧꯅꯦꯕ꯫ ꯃꯗꯨꯒꯤꯗꯃꯛꯇ ꯃꯅꯤꯄꯨꯔ ꯒꯣꯔꯃꯦꯟꯅ ꯅꯠꯇ꯭ꯔꯒ ꯗꯤꯄꯥꯔꯠꯃꯦꯟꯅ ꯋꯥꯕꯤꯐꯝ ꯊꯣꯛꯇ꯭ꯔꯕ ꯄꯣꯠ ꯑꯃꯅꯦꯕ꯫ ꯃꯗꯨ ꯑꯩꯈꯣꯏꯗ ꯑꯗꯨꯃꯥꯏꯅ ꯇꯧꯗꯅ ꯄ꯭ꯂꯤ ꯇꯧꯗꯅ ꯑꯋꯥꯕ ꯊꯦꯡꯅ ꯂꯩꯔꯦ ꯑꯩꯈꯣꯏ ꯍꯥꯏꯅ ꯍꯥꯏꯕꯗꯨꯗꯤ, ꯃꯗꯨꯗꯤ ꯉꯝꯅ ꯉꯝꯅꯕ ꯉꯥꯡꯕꯅꯦꯕ꯫ ꯔꯤꯌꯦꯂꯤꯇꯤꯗ ꯂꯥꯛꯄꯤꯔꯀꯥꯟꯗ ꯃꯁꯤ ꯑꯩꯈꯣꯏ ꯄꯨꯂꯞ ꯆꯥꯎꯈꯠꯃꯤꯟꯅꯁꯤ꯫ ꯑꯗꯨꯅ ꯑꯦꯒ꯭ꯔꯤꯀꯜꯆꯔ ꯑꯣꯐꯤꯁꯥꯔꯁꯤꯡꯁꯦ ꯃꯁꯤ ꯕꯨꯔꯣꯀ꯭ꯔꯦꯠꯅꯦꯅ ꯃꯣꯏꯅ ꯈꯜꯂꯦꯕ꯫ ꯃꯈꯣꯏꯗꯤ ꯐ꯭ꯔꯦꯟꯅꯦꯕ꯫ ꯃꯈꯣꯏꯗꯤ ꯐꯤꯂꯣꯁꯣꯐꯔꯅꯤ, ꯒꯥꯏꯗꯦꯟꯁꯅꯦꯕ ꯂꯧꯃꯤꯒꯤꯗꯃꯛꯇ꯫ ꯀꯔꯤ ꯒꯥꯏꯗ ꯇꯧꯈ꯭ꯔꯒꯦꯕ ꯉꯁꯤ? ꯑꯗꯨꯅ ꯗꯤꯁꯇ꯭ꯔꯤꯛ ꯁꯕ ꯗꯤꯕꯤꯖꯟ ꯑꯣꯐꯤꯁꯥꯔꯁꯤꯡꯗ ꯂꯩꯔꯤꯕ ꯑꯦꯒ꯭ꯔꯤꯀꯜꯆꯔꯒꯤ ꯁ꯭ꯇꯥꯐꯁꯤꯡꯁꯦ ꯀꯔꯤ ꯇꯧꯔ ꯐꯝꯃꯤꯒꯦꯁꯦ ꯑꯃꯨꯛꯇ ꯃꯌꯥꯝꯁꯤ ꯌꯦꯡꯕꯤꯌꯣꯕ꯫ ꯃꯣꯏ ꯇꯦꯕꯜ ꯂꯩꯔꯝꯒꯅꯤ, ꯆꯧꯀ꯭ꯔꯤ, ꯃꯤ ꯂꯩꯔꯝꯒꯅꯤ, ꯀꯔꯤꯒꯨꯝꯕ ꯑꯝꯇ ꯁꯨꯔꯣꯏꯕ꯫ ꯍꯪꯉꯨꯔꯒꯁꯨ ꯑꯩꯈꯣꯏꯗꯤ ꯀꯔꯤꯝ ꯈꯪꯗ꯭ꯔꯦ, ꯀꯔꯤꯝ ꯍꯥꯏꯔꯛꯇ꯭ꯔꯦ, ꯀꯔꯤꯝ ꯁꯤꯟꯅꯕꯤꯔꯛꯇ꯭ꯔꯦꯅꯀꯣ꯫ ꯂꯣꯏ ꯂꯩꯅꯤ꯫ ꯑꯩꯈꯣꯏ ꯍꯟꯖꯟ ꯍꯟꯖꯟ ꯁꯦꯚꯔꯦꯜ ꯇꯥꯏꯝ ꯏꯝꯐꯥꯜ ꯏꯁ ꯋꯦꯁ ꯑꯩꯈꯣꯏ ꯆꯠꯆꯔꯦꯕ꯫ ꯆꯠꯂꯤꯕ ꯗꯤꯄꯥꯔꯠꯃꯦꯟꯒꯤ ꯂꯩꯔꯤꯕ ꯗꯥꯏꯇ ꯂꯩꯔꯤꯕ ꯁꯕ ꯗꯤꯕꯤꯖꯟ ꯑꯣꯐꯤꯁꯇ ꯐꯝꯃꯤꯁꯤꯡꯁꯦ ꯃꯁꯤ ꯔꯦꯁꯄꯣꯟꯁ ꯑꯝꯇ ꯂꯩꯇꯦꯕ꯫ ꯐꯥꯔꯃꯔꯗ ꯅꯨꯡꯁꯤꯅ ꯒꯥꯏꯗ ꯇꯧꯕꯤꯕꯒꯤ ꯋꯥꯈꯜꯂꯣꯟꯁꯨ ꯂꯩꯇ꯭ꯔꯦ꯫ ꯑꯩꯈꯣꯏ ꯁꯛꯇꯤ ꯑꯃ ꯂꯩꯇ꯭ꯔꯦ, ꯁꯟꯖꯦꯟꯊꯣꯡ ꯆꯠꯄꯤꯔꯣ ꯍꯥꯏꯗꯅ ꯑꯗꯨꯗ ꯑꯗꯨꯃꯥꯏꯅ ꯒꯥꯏꯗ ꯇꯧ ꯂꯩꯔꯦꯕ꯫ ꯁꯟꯖꯦꯟꯊꯣꯡ ꯆꯠꯂꯨꯔꯦ, ꯃꯊꯪ ꯂꯥꯛꯑꯒ ꯑꯗꯨ ꯇꯧꯕ, ꯉꯁꯥꯏ ꯇꯥꯛꯄꯤꯔꯤ ꯃꯌꯥꯝꯁꯦ꯫ ꯁꯨꯃꯥꯏꯅ ꯇꯧꯗꯅ ꯄꯪꯖꯈ꯭ꯔꯕ, ꯃꯇꯦꯡ ꯇꯧꯕꯤꯅꯕꯁꯨ ꯂꯩꯇ꯭ꯔꯕ, ꯅꯝꯊꯤꯔꯕ, ꯃꯣꯠꯂꯕ, ꯂꯩꯈꯣꯝ ꯇꯩꯔꯕ, ꯁꯟꯊꯤ ꯃꯅꯝ ꯅꯝꯃꯕ, ꯑꯣꯛꯊꯤ ꯃꯅꯝ ꯅꯝꯃꯕ ꯐꯥꯔꯃꯔꯁꯤꯡꯗꯣ ꯃꯗꯨ ꯆꯪꯕ ꯍꯪꯒꯣꯏꯕꯒꯤ ꯊꯥꯛꯇ ꯃꯁꯤ ꯄꯨꯂꯤꯁꯅ ꯈꯔ, ꯑꯃ ꯈꯔ, ꯑꯩꯈꯣꯏꯃꯛꯅꯐꯥꯎ ꯆꯪꯕꯗ ꯗꯥꯏꯔꯦꯛꯇꯔ ꯎꯅꯕ ꯐꯪꯗ꯭ꯔꯕ, ꯃꯤꯅꯤꯁꯇꯔ ꯎꯅꯕ ꯐꯪꯗ꯭ꯔꯒ ꯐꯥꯔꯃꯔ ꯑꯃꯅ ꯀꯃꯥꯏꯅ ꯎꯅꯗꯣꯔꯤꯅꯣ? ꯑꯗꯨꯅ ꯁꯤꯒꯨꯝꯕ ꯌꯥꯝꯅ ꯂꯨꯁꯜꯍꯟꯕ ꯄꯣꯠ ꯑꯃ ꯂꯩꯕꯁꯦ, ꯃꯁꯤ ꯈꯤꯇꯪ ꯐ꯭ꯔꯤ ꯑꯣꯏꯔꯀꯥꯟꯗ ꯌꯥꯝꯅ ꯐ꯭ꯔꯦꯟꯁꯤꯞ ꯑꯃ ꯁꯥꯒꯠꯂꯀꯥꯟꯗ ꯗꯤꯄꯥꯔꯠꯃꯦꯟꯁꯤꯒ ꯂꯧꯃꯤꯁꯤꯡꯒ, ꯗꯤꯄꯥꯔꯠꯃꯦꯟꯅ ꯇꯦꯕꯜꯗ ꯂꯧ ꯎꯕꯗꯨꯗꯤ ꯌꯥꯔꯣꯏ, ꯂꯧꯃꯤꯅ ꯎꯒꯗꯧꯅꯦꯕ꯫ ꯂꯧꯃꯤꯗ ꯃꯣꯏꯅ ꯄ꯭ꯔꯣꯄꯔ ꯒꯥꯏꯗꯇꯨ ꯄꯤꯔꯀꯥꯟꯗ, ꯄ꯭ꯔꯣꯄꯔ ꯏꯟꯁꯦꯟꯇꯤꯞꯇꯨ ꯄꯤꯔꯀꯥꯟꯗ, ꯄ꯭ꯔꯣꯄꯔ ꯉꯁꯥꯏꯒꯤ ꯁꯕꯁꯤꯗꯥꯏꯁ ꯑꯣꯏꯔꯤꯕ ꯁꯤꯗ, ꯑꯗꯒꯤ ꯉꯁꯥꯏꯒꯤ ꯀꯩꯅꯣ ꯌꯨꯔꯤꯌꯥ ꯐꯔꯇꯤꯂꯥꯏꯖꯔꯁꯤꯡꯗꯣ ꯃꯗꯨ ꯃꯇꯝ ꯆꯥꯅ ꯆꯥꯅ ꯌꯧꯍꯜꯂꯀꯥꯟꯗ ꯑꯩꯈꯣꯏꯒꯤ ꯄꯣꯠꯁꯤ ꯃꯥꯏ ꯄꯥꯛꯀꯗꯧꯅꯦꯕ꯫ ꯑꯗꯣ ꯍꯧꯖꯤꯛ ꯄꯤꯔꯤꯕ ꯁꯤꯗꯁꯤꯡꯁꯦ, ꯃꯅꯤꯄꯨꯔꯗ ꯄꯤꯔꯤꯕ ꯁꯤꯗꯁꯤꯡꯁꯦ ꯁꯤꯗꯂ ꯒ꯭ꯔꯦꯟ ꯍꯥꯏꯁꯦ ꯑꯩꯈꯣꯏꯁꯨ ꯒ꯭ꯌꯥꯟ ꯇꯥꯗ꯭ꯔꯦ꯫ ꯑꯣꯀꯦ, ꯁꯤꯗꯂ ꯒ꯭ꯔꯦꯟ ꯒ꯭ꯌꯥꯟ ꯇꯥꯗ꯭ꯔꯦ꯫ ꯑꯗꯨꯅ ꯑꯩꯈꯣꯏꯒꯤ ꯂꯧꯃꯤꯁꯤꯡꯗ ꯂꯦꯞꯇꯅ ꯆꯠꯊꯔꯛꯂꯤꯕ ꯑꯩꯈꯣꯏ ꯏꯟꯖꯁꯇꯤꯁ ꯍꯥꯏꯕ ꯇꯥꯔꯦ, ꯃꯈꯣꯏꯅ ꯐꯪꯒꯗꯕ ꯃꯌꯥꯝꯁꯦ, ꯔꯥꯏꯠ ꯃꯌꯥꯝꯁꯦ ꯃꯠꯄꯤꯔꯤꯕꯁꯤ ꯃꯠꯄꯤꯗꯅꯕ ꯂꯧꯃꯤꯁꯤꯡꯅꯁꯨ ꯑꯩꯈꯣꯏꯒꯤ ꯔꯥꯏꯠꯁꯤꯡꯁꯦ ꯀꯔꯤꯅꯣ, ꯑꯩꯈꯣꯏ ꯀꯔꯤ ꯇꯧꯕ ꯊꯣꯛꯏ, ꯑꯩꯈꯣꯏꯒꯤ ꯔꯥꯏꯠꯁꯦ ꯐꯪꯗ꯭ꯔꯒꯗꯤ ꯑꯩꯈꯣꯏ ꯇꯨꯃꯤꯟꯅ ꯍꯥꯔꯗꯣ 266 ꯄꯤꯕꯗꯨ ꯑꯩꯈꯣꯏ 1000ꯒꯤ ꯃꯊꯛꯇ ꯂꯩꯔꯒ ꯑꯗꯨꯝ ꯍꯟꯗꯛ ꯆꯍꯤꯒꯤ ꯑꯗꯨꯝ ꯂꯦꯟꯈ꯭ꯔꯁꯤꯔꯥ, ꯃꯊꯪ ꯆꯍꯤꯗꯤ ꯂꯥꯛꯑꯔꯣꯏꯗꯕ꯭ꯔꯥ ꯍꯥꯏꯕꯅꯤ꯫ ꯃꯊꯪ ꯆꯍꯤꯁꯨ ꯂꯥꯛꯇꯣꯏꯅꯤ, ꯃꯊꯪ ꯆꯍꯤꯁꯨ ꯁꯦꯝ ꯄ꯭ꯔꯣꯕ꯭ꯂꯦꯝ ꯂꯩꯗꯣꯏꯅꯤ꯫ ꯃꯔꯝ ꯑꯗꯨꯅ ꯁ꯭ꯋꯥꯏꯁꯤꯗ ꯂꯧꯃꯤꯁꯤꯡꯒꯤꯁꯨ ꯑꯦꯛꯇꯤꯚ ꯄꯥꯔꯇꯤꯁꯤꯄꯦꯁꯟ ꯌꯥꯗ꯭ꯔꯦ꯫ ꯍꯟꯖꯟ ꯍꯟꯖꯟ ꯑꯩꯈꯣꯏꯒꯤ ꯔꯥꯏꯠ ꯃꯠꯄ ꯌꯥꯗ꯭ꯔꯦ ꯍꯥꯏꯕꯒꯤ ꯋꯥꯐꯝꯗꯨꯗꯤ ꯍꯟꯗꯛꯀꯤ ꯃꯇꯥꯡꯁꯤꯗ ꯂꯥꯛꯐꯝ ꯊꯣꯛꯏ꯫ ꯑꯗꯨꯒ ꯗꯤꯄꯥꯔꯠꯃꯦꯟꯒꯤ ꯃꯥꯏꯀꯩꯗꯁꯨ, ꯂꯩꯉꯥꯛꯀꯤ ꯃꯥꯏꯀꯩꯗꯁꯨ ꯃꯁꯤꯗꯤ ꯖꯨꯟꯗꯒꯤꯅ ꯑꯣꯒꯁ ꯐꯥꯎꯁꯤꯗꯤ ꯁꯦꯟ ꯇꯥꯟꯕ ꯈ꯭ꯋꯥꯏꯗꯒꯤ ꯅꯨꯡꯉꯥꯏꯕ ꯇꯥꯏꯃꯤꯡꯅꯤ ꯍꯥꯏꯗꯨꯅ ꯂꯩꯊꯣꯛꯄꯗꯨꯃꯗꯤ ꯌꯥꯔꯔꯣꯏ꯫ ꯑꯗꯨꯒ ꯇꯥꯟꯒꯦ ꯈꯜꯂꯤꯕ ꯃꯌꯥꯝꯁꯤꯁꯨ ꯇꯥꯟꯗꯅꯕ ꯍꯣꯠꯅꯕꯤꯕ, ꯃꯈꯣꯏꯕꯨ ꯐꯥꯒꯠꯄ ꯇꯧꯍꯟꯗꯕꯒꯤ ꯊꯕꯛꯁꯨ ꯄꯥꯏꯈꯠꯄ ꯃꯊꯧ ꯇꯥꯅꯤ ꯈꯟꯖꯩ꯫ ꯑꯗꯨꯕꯨ ꯃꯇꯥꯡꯁꯤꯗ ꯑꯩ ꯑꯣꯖꯥ ꯁꯨꯅꯤꯜꯗ ꯂꯥꯛꯆꯅꯤꯡꯉꯤ꯫ ꯑꯣꯖꯥꯒꯤꯗꯤ ꯀꯔꯤ ꯋꯥꯐꯝ ꯊꯝꯕꯤꯅꯤꯡꯉꯤ ꯁ꯭ꯋꯥꯏ ꯃꯇꯥꯡꯁꯤꯗ? ꯇꯁꯦꯡꯅ ꯁꯣꯂꯨꯁꯟ ꯑꯃ ꯄꯨꯔꯛꯄ ꯃꯊꯧ ꯇꯥꯔꯦ, ꯆꯍꯤ ꯈꯨꯗꯤꯡꯒꯤ ꯂꯦꯞꯇꯅ ꯊꯣꯛꯂꯛꯏꯕ ꯄ꯭ꯔꯣꯕ꯭ꯂꯦꯝ ꯑꯃ ꯑꯣꯏꯕꯅꯤꯅ꯫ ꯍꯥꯏꯕꯤꯌꯨ ꯑꯣꯖꯥ꯫ ꯁꯣꯂꯨꯁꯟ ꯍꯥꯏꯕꯁꯤ, ꯁꯣꯂꯨꯁꯟꯁꯤ ꯄꯨꯔꯛꯅꯕ ꯍꯣꯠꯅꯗꯣꯏꯅꯤ ꯑꯩꯈꯣꯏꯅ꯫ ꯍꯧꯖꯤꯛ ꯇꯥꯃꯣꯅ ꯉꯁꯥꯏ ꯍꯥꯏꯗꯣꯏꯅꯤ, ꯑꯩꯈꯣꯏꯗ ꯍꯧꯖꯤꯛ ꯃꯃꯥꯡꯉꯩꯗꯒꯤ ꯍꯧꯖꯤꯛ ꯐꯥꯎꯗ ꯁꯨꯄꯔ ꯐꯥꯏꯟ ꯐꯪꯗ꯭ꯔꯦꯅ ꯀꯗꯥꯏ ꯃꯥꯡꯒꯦꯅꯦ ꯍꯪꯕꯗꯣ꯫ ꯁꯨꯄꯔ ꯐꯥꯏꯟꯁꯤ ꯆꯥꯕ ꯐꯪꯗ꯭ꯔꯦꯅꯦ ꯃꯥꯡꯕꯗꯣ꯫ ꯑꯗ ꯍꯧꯖꯤꯛ ꯌꯨꯔꯤꯌꯥ ꯊꯣꯛꯏꯅꯤ꯫ ꯑꯣꯀꯦ꯫ ꯋꯥꯕꯨ ꯍꯥꯏꯔꯤꯕ꯫ ꯆꯤꯡꯉꯛꯏꯔꯥ ꯆꯤꯡꯉꯛꯇꯕ꯭ꯔꯥ, ꯑꯗꯒꯤꯗꯤ ꯁꯨꯃꯥꯏꯅ ꯇꯧꯔꯀꯥꯟꯗ ꯁ꯭ꯋꯥꯏꯗ ꯇꯧꯔꯤꯕ꯭ꯔꯥ, ꯑꯗꯒꯤ ꯏ ꯇꯦꯟꯗꯔ ꯑꯃꯔ ꯑꯃꯔ ꯀꯔꯤꯅꯣ ꯑꯃ ꯇꯧꯔꯤ ꯑꯩꯈꯣꯏ ꯈꯪꯗ꯭ꯔꯦ꯫ ꯆꯞ ꯃꯥꯟꯅꯕ ꯄꯣꯠꯅꯦꯕ ꯑꯩꯈꯣꯏꯗ ꯂꯥꯛꯏꯕ ꯄꯣꯠꯇꯤ꯫ ꯑꯗꯩ ꯍꯧꯖꯤꯛ ꯇꯥꯃꯣꯅ ꯉꯁꯥꯏ ꯍꯥꯏꯗꯨꯅꯤ, ꯂꯧ ꯂꯩꯗꯤ ꯂꯩꯅ ꯑꯩꯈꯣꯏ ꯂꯧ ꯎꯔꯛꯇ꯭ꯔꯦꯒ ꯍꯥꯏꯁꯦ꯫ ꯑꯩꯈꯣꯏꯗ ꯇꯥꯃꯣ ꯆꯍꯤ 20ꯒꯤ ꯃꯃꯥꯡꯗ FCS ꯒꯣꯗꯥꯎꯟꯗ ꯑꯩꯈꯣꯏ ꯃꯩꯇꯩ ꯆꯦꯡ ꯄꯩꯔꯝꯃꯦꯕ꯫ ꯑꯩꯈꯣꯏ ꯂꯣꯀꯦꯜꯒꯤ ꯆꯦꯡ ꯃꯌꯥꯝꯁꯦ꯫ ꯃꯩꯇꯩ ꯆꯦꯡ ꯄꯩꯔꯝꯃꯦꯕ꯫ ꯀꯛꯆꯤꯡꯗꯒꯤ ꯊꯧꯕꯥꯜ ꯅꯠꯇ꯭ꯔꯥ ꯇꯥꯃꯣ? ꯂꯣꯏ ꯄꯩꯌꯦꯕ꯫ ꯑꯩꯈꯣꯏꯒꯤ PDS item ꯆꯦꯡ ꯌꯦꯜꯂꯤꯁꯦ ꯃꯩꯇꯩ ꯆꯦꯡ ꯌꯦꯜꯂꯝꯃꯤꯅꯦ꯫ ꯃꯇꯝꯗꯨꯗꯗꯤ ꯑꯗꯨ ꯐꯥꯔꯃꯔ ꯑꯦꯟꯀꯔꯦꯖ ꯇꯧꯋꯦ ꯍꯥꯏꯕ ꯅꯠꯇ꯭ꯔꯥ? ꯉꯁꯤꯅ ꯀꯩꯗꯧꯕꯒꯤ ꯃꯄꯥꯟꯗꯒꯤ ꯄꯨꯔꯛꯏꯅꯣ? ꯁꯤꯗ ꯌꯥꯝ ꯅꯩꯅꯈ꯭ꯔꯕꯗꯤ ꯃꯄꯥꯟꯗꯒꯤ ꯄꯨꯔꯛꯄ ꯆꯦꯡꯁꯦ ꯂꯨꯄꯥ 6 ꯄꯤꯕꯗꯣ ꯃꯅꯤꯄꯨꯔ ꯌꯧꯕꯗ ꯂꯨꯄꯥ 55 ꯌꯧꯔꯤꯅꯤ꯫ ꯃꯇꯝꯗ ꯃꯩꯇꯩ ꯆꯦꯡ ꯂꯨꯄꯥ 24, 25 ꯄꯤꯔꯤꯅꯤ꯫ ꯃꯩꯇꯩ ꯆꯦꯡꯗꯣ ꯑꯩꯈꯣꯏꯅ ꯂꯧ ꯂꯣꯛꯄ ꯄꯣꯏꯅꯨꯗ ꯃꯣꯏ 30 ꯈꯛꯇꯪꯗ ꯋꯥꯟꯕꯤꯌꯨꯅ, ꯁꯕꯁꯤꯗꯥꯏꯖ ꯔꯦꯠꯇ ꯄꯤꯌꯨꯅ꯫ ꯁꯨꯃꯥꯏꯅ ꯑꯩꯈꯣꯏꯗ ꯂꯧꯃꯤꯗ ꯇꯧꯕꯤꯗꯕ ꯃꯌꯥꯝ ꯑꯃ ꯂꯩꯔꯤꯑꯕ꯫ ꯑꯗ ꯑꯩꯈꯣꯏꯅ ꯇꯦꯟꯁꯤꯜꯂꯕꯗ ꯑꯩꯅ ꯍꯥꯏꯅꯤꯡꯉꯤꯗꯤ ꯍꯥꯔ ꯐꯪꯕꯒꯤꯁꯨ ꯑꯗꯨꯝ ꯑꯗꯨꯅꯦꯕ꯫ ꯑꯃꯒꯤꯁꯨ ꯑꯗꯨꯅꯤ꯫ ꯑꯗꯣ ꯑꯩꯈꯣꯏꯗ ꯂꯧꯃꯤꯗ ꯇꯧꯔꯤꯕ ꯄꯣꯠꯁꯦ, ꯁꯤꯒꯤ ꯄꯣꯠꯁꯦ ꯑꯩꯈꯣꯏꯗ ꯁꯤꯁꯇꯦꯝ ꯐꯦꯂꯔꯅꯦꯕ ꯑꯩꯈꯣꯏꯗꯗꯤ꯫ ꯑꯩꯈꯣꯏꯅ ꯉꯁꯤ ꯍꯥꯔꯅ ꯍꯥꯔ ꯈꯛꯇ ꯅꯩꯅꯔꯣꯏꯁꯦꯕ꯫ ꯍꯥꯔ ꯈꯛꯇ ꯅꯩꯅꯔꯣꯏꯁꯦꯕ ꯇꯥꯃꯣ, ꯑꯩꯅ ꯍꯥꯏꯅꯤꯡꯉꯤꯗꯤ꯫ ꯑꯩꯈꯣꯏꯒꯤ ꯁꯤꯁꯇꯦꯝ ꯐꯦꯂꯔꯁꯦ ꯑꯃꯨꯛꯇ ꯃꯨꯟꯅ ꯑꯝꯇ ꯌꯦꯡꯁꯦ꯫ Yes, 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 yes. Burning topic ꯑꯣꯏꯕ ꯉꯁꯤ ꯑꯩꯈꯣꯏ ꯍꯥꯔ ꯍꯥꯏꯕ ꯋꯥꯅꯦꯕ꯫ ꯆꯦꯡꯁꯤ ꯗꯃꯥ ꯗꯃ ꯄꯨꯊꯣꯛꯑ ꯆꯦꯡ ꯂꯩꯕꯤꯅꯤꯡꯉꯥꯏ ꯃꯤ ꯂꯩꯇꯅ ꯑꯩꯈꯣꯏ ꯃꯤꯖꯣꯔꯥꯝꯗ ꯄꯨꯔ ꯊꯥ, ꯑꯗꯒꯤ ꯁꯤꯂꯣꯡꯗ ꯄꯨꯔ ꯃꯔꯥꯅꯥꯏ ꯃꯔꯥꯅꯥꯏ ꯆꯦꯜꯂꯤꯑꯕ꯫ ꯑꯗꯨꯅ ꯃꯔꯝ ꯑꯣꯏꯔꯀꯥꯟꯗ ꯑꯩꯒꯤ ꯂꯩꯀꯥꯏꯗꯨꯗ ꯂꯧ ꯀꯟꯕ ꯂꯨꯞ ꯍꯥꯏꯗꯨ ꯑꯩꯈꯣꯏꯅ ꯍꯧꯔꯛꯏꯅꯤ꯫ ꯋꯥꯕ ꯍꯧꯖꯤꯛ ꯑꯦꯃꯦꯟꯃꯦꯟ ꯑꯃ ꯇꯧꯔꯤꯁꯦ ꯑꯩꯈꯣꯏꯅ ꯇꯧꯔꯛꯏꯅꯤ꯫ ꯅꯣꯡꯃꯥꯏꯖꯤꯡ ꯈꯨꯗꯤꯡꯒꯤ ꯑꯩ ꯄꯨꯂꯤꯁ ꯁ꯭ꯇꯦꯁꯟꯗ ꯑꯩ ꯀꯥꯔꯤꯅꯤ꯫ ꯃꯇꯝꯗ ꯇꯧꯔꯤꯁꯦ꯫ ꯍꯧꯖꯤꯛ ꯇꯥꯃꯣ ꯅꯠꯇ꯭ꯔꯥ? ꯑꯦꯛ ꯑꯃ ꯇꯥꯃꯣ ꯀꯣꯏꯆꯦꯟ ꯆꯦꯟꯈꯤꯅꯤ ꯃꯇꯝꯗ ꯀꯦꯃꯦꯔꯥ ꯄꯥꯏ ꯄꯥꯏꯅ ꯑꯗꯨ ꯐꯣꯇꯣ ꯇꯧꯗꯧꯗꯅ꯫ ꯑꯗꯨꯅ ꯃꯔꯝ ꯑꯣꯏꯔꯒ ꯍꯧꯖꯤꯛ ꯑꯦꯛ ꯑꯃ ꯄꯥꯁ ꯇꯧꯔꯛꯏꯅꯦꯕ꯫ ꯑꯗꯨ ꯃꯁꯤ ꯑꯩꯈꯣꯏꯅ ꯇꯧꯐꯝ ꯊꯣꯛꯄ꯭ꯔꯥ ꯍꯥꯏꯕ? ꯁꯨꯃꯥꯏꯅ ꯑꯩꯅ ꯍꯥꯏꯅꯤꯡꯉꯤꯗꯤ, ꯂꯧꯒꯤ ꯑꯃ ꯑꯣꯏꯁꯅꯨ, ꯄꯣꯠꯊꯣꯛꯀꯤ ꯑꯣꯏꯁꯅꯨ, ꯍꯥꯔꯒꯤ ꯑꯣꯏꯁꯅꯨ, ꯑꯃ ꯑꯣꯏꯁꯅꯨ, ꯁꯤꯁꯇꯦꯝ ꯐꯦꯂꯔ ꯑꯃ ꯂꯥꯛꯏꯁꯦ꯫ ꯑꯩꯈꯣꯏꯅ ꯈꯨꯗꯛꯇ ꯍꯦꯛꯇ, ꯑꯩꯈꯣꯏꯅ ꯍꯦꯛꯇ ꯀꯃꯥꯏꯅ ꯇꯧꯔ ꯐꯒꯗꯒꯦ ꯍꯥꯏꯕꯗꯤ ꯌꯥꯔꯣꯏ꯫ ꯍꯥꯔ ꯐꯪꯗꯕꯗꯨꯕꯨ ꯑꯩꯈꯣꯏꯗ ꯍꯥꯔ ꯐꯪꯕꯁꯤ ꯀꯃꯥꯏꯅ ꯇꯧꯅ ꯐꯪꯒꯗꯒꯦ ꯍꯥꯏꯔꯒ ꯑꯩꯅ ꯁꯣꯂꯨꯁꯟ ꯄꯤꯕ ꯉꯝꯕ꯭ꯔꯥ ꯍꯥꯏꯕ? ꯁꯔꯀꯥꯔꯒꯤ ꯄꯣꯂꯤꯁꯤꯁꯦ, ꯃꯁꯤꯒꯤ ꯄꯣꯠꯁꯤꯗ ꯁꯔꯀꯥꯔꯅ ꯌꯥꯗ꯭ꯔꯦ ꯍꯥꯏꯔꯒꯗꯤ ꯑꯩꯈꯣꯏ ꯃꯌꯥꯝꯅ, ꯇꯥꯃꯣꯒꯨꯝꯕ ꯀꯤꯁꯥꯟꯗ ꯂꯩꯕꯤꯔꯤꯕ, ꯑꯃꯅ ꯂꯩꯔꯤꯕ, ꯁꯤꯅ ꯑꯩꯈꯣꯏꯗ ꯀꯩꯗꯧꯁꯤꯒꯦ? ꯃꯥꯔꯀꯦꯠ ꯄꯣꯂꯤꯁꯤꯒꯤ ꯃꯇꯥꯡꯗ ꯑꯩꯅ ꯇꯥꯃꯣ ꯑꯩꯅ ꯆꯦꯟꯕꯁꯦ, ꯍꯧꯖꯤꯛ ꯑꯩ ꯈꯔ ꯇꯣꯛꯑꯦ꯫ ꯃꯥꯔꯀꯦꯠ ꯄꯣꯂꯤꯁꯤꯒꯤ ꯃꯇꯥꯡ, ꯂꯣ ꯁꯦꯀ꯭ꯔꯦꯇꯔꯤꯌꯦꯠ ꯌꯧꯔꯀꯥꯟꯗ ꯁꯨꯃꯥꯏꯅ ꯑꯃꯨꯛ ꯊꯥꯗꯔꯛꯑꯦ ꯃꯥꯔꯀꯦꯠ ꯄꯣꯂꯤꯁꯤꯁꯦ꯫ ꯃꯥꯔꯀꯦꯠ ꯄꯣꯂꯤꯁꯤ ꯂꯩꯇꯕ ꯂꯝꯅꯤ ꯍꯥꯏꯕꯅꯤ ꯑꯩꯈꯣꯏꯗ꯫ ꯑꯣꯀꯦ꯫ ꯀꯣ? ꯑꯗꯒꯤꯗꯤ ꯐꯥꯔꯃꯔꯒꯤ ꯄꯣꯂꯤꯁꯤ ꯂꯩꯇꯕ ꯂꯝꯅꯤ ꯍꯥꯏꯕꯅꯤ ꯑꯩꯈꯣꯏꯗ꯫ ꯁꯤ ꯃꯌꯥꯝꯁꯦ ꯇꯥꯃꯣꯗ ꯃꯨꯟꯅ ꯍꯪꯕꯤꯌꯣꯕ꯫ ꯑꯩꯈꯣꯏꯗ ꯂꯩꯔꯤꯕ ꯑꯩꯈꯣꯏꯒꯤ ꯄꯣꯂꯤꯁꯤ ꯀꯔꯤꯅꯣ ꯍꯥꯏꯕꯅꯤ꯫ ꯃꯅꯤꯄꯨꯔꯗ ꯑꯩꯈꯣꯏ ꯏꯟꯗꯁꯇ꯭ꯔꯤꯌꯦꯜ ꯄꯣꯂꯤꯁꯤ ꯀꯔꯤꯅꯣ ꯑꯩꯈꯣꯏꯗ? ꯑꯣꯀꯦ꯫ ꯑꯦꯒ꯭ꯔꯤꯀꯜꯆꯔ ꯄꯣꯂꯤꯁꯤ ꯀꯔꯤꯅꯣ? ꯈꯨꯗꯛꯇ ꯑꯩꯈꯣꯏꯅ ꯁꯤ ꯀꯃꯥꯏꯅ ꯇꯧꯔ ꯐꯒꯗꯒꯦ ꯍꯥꯏꯕꯁꯦ, ꯁꯦ ꯔꯥꯖ꯭ꯌ ꯃꯁꯤ ꯌꯥꯔꯣꯏ ꯍꯥꯏꯕ꯫ ꯑꯣꯀꯦ, ꯄꯣꯂꯤꯁꯤ ꯄ꯭ꯔꯣꯒ꯭ꯔꯥꯝ ꯀꯩꯝꯇ ꯂꯩꯇꯦ ꯍꯥꯏꯕꯅꯤ꯫ ꯑꯗꯨꯒ ꯂꯩꯕ ꯇꯥꯔꯒꯁꯨ ꯉꯥꯏꯍꯥꯛ ꯉꯥꯏꯍꯥꯛꯀꯤ ꯌꯥꯅ ꯌꯥꯅꯕ ꯁꯤꯟꯕꯒꯤ ꯃꯑꯣꯡꯗ ꯂꯩꯔꯤ꯫ ꯃꯇꯝꯗꯤ ꯄꯨꯡꯂꯣꯏ ꯂꯣꯏꯔꯦ꯫ ꯇꯦꯟꯇꯛꯅ ꯑꯣꯖꯥ ꯍꯦꯃꯟꯇ ꯊꯝꯕꯤꯔꯝꯃꯨ꯫ ꯇꯥꯃꯣꯅ ꯆꯨꯝꯅ ꯍꯥꯏꯔꯛꯑꯣ꯫ ꯑꯩꯈꯣꯏꯁꯤ, ꯑꯩꯈꯣꯏꯒꯤ ꯂꯥꯏꯑꯣꯏꯈ꯭ꯔꯕ ꯏꯃꯥꯒ ꯏꯄꯥꯒꯗꯨꯅ ꯀꯃꯥꯏꯅ ꯂꯥꯏꯔꯤꯛ ꯇꯝꯍꯜꯂꯛꯀꯦ ꯍꯥꯏꯕꯗꯨ ꯃꯇꯦꯛ ꯑꯃꯇꯪ ꯄꯜꯂꯝꯗ ꯌꯥꯔꯔꯣꯏ꯫ ꯑꯩꯈꯣꯏꯒꯤ ꯀꯣꯠꯇꯒꯤ ꯑꯩꯅ ꯂꯥꯏꯔꯤꯛ ꯑꯝꯇꯪ ꯂꯩꯒꯦ ꯍꯥꯏ ꯀꯥꯟꯗ ꯎꯄꯥꯏ ꯂꯩꯇꯕꯅꯤꯅ ꯀꯣꯠꯇꯒꯤ ꯐꯧꯗꯨ ꯇꯤꯜ ꯑꯃ ꯅꯠꯇ꯭ꯔꯒꯅ ꯐꯧ ꯃꯣꯟ ꯑꯃ ꯄꯦꯛꯑꯒ ꯌꯣꯜꯂꯦ, ꯇꯥꯏꯔꯦ꯫ ꯇꯥꯏꯔꯀꯥꯟꯗ ꯃꯗꯨ ꯐꯪꯕ ꯄꯩꯁꯥꯗꯣ ꯑꯩꯉꯣꯟꯗ ꯄꯤꯔꯒ ꯑꯩꯅ ꯂꯥꯏꯔꯤꯛ ꯂꯩꯔꯤꯅꯤ꯫ ꯑꯩꯅ ꯐꯤ ꯁꯦꯠꯅꯤꯡꯉꯥꯏ ꯂꯩꯇ꯭ꯔꯀꯥꯟꯗ ꯀꯣꯠꯇꯨꯗꯒꯤ ꯏꯃꯥꯗꯨꯅ ꯐꯧ ꯀꯣꯠꯀꯗꯣꯏꯅꯤ꯫ ꯀꯣꯠꯂꯒ ꯃꯗꯨ ꯇꯥꯏꯔꯀꯥꯟꯗ ꯑꯩꯒꯤ ꯐꯤꯔꯣꯜ ꯊꯨꯝꯕꯤꯗꯣꯏꯅꯤ꯫ ꯑꯗꯨꯒ ꯃꯔꯨꯞ ꯃꯄꯥꯡꯒꯤ ꯄꯩꯁꯥ ꯃꯌꯥꯝ ꯂꯥꯛꯄ ꯃꯌꯥꯝ, ꯑꯗꯒꯤ ꯂꯧ ꯎꯕꯒꯤ ꯂꯣꯏꯅꯃꯛ ꯀꯩꯗꯨꯗ ꯂꯣꯏ ꯇꯥꯡꯉꯤꯅꯦꯕ꯫ ꯑꯗꯨꯅ ꯀꯩ ꯍꯥꯏꯅꯤ? ꯀꯩ ꯍꯥꯏꯁꯦ ꯀꯩꯅꯣ? ꯑꯋꯥꯠ ꯑꯄꯥ ꯑꯝꯇ ꯂꯩꯇꯕ ꯀꯩ ꯍꯥꯏꯔꯤꯅꯦꯕ꯫ ꯍꯧꯖꯤꯛꯅ ꯀꯩꯗꯧꯔꯦ? ꯍꯧꯖꯤꯛꯅ ꯐꯧ ꯌꯥꯝꯅ ꯇꯥꯡꯅ, ꯃꯃꯜꯁꯤ ꯌꯥꯝ ꯆꯪꯅ ꯂꯧ ꯎꯔꯀꯥꯟꯁꯤꯗ ꯐꯧ ꯋꯥꯟꯕꯤꯅꯤꯡꯉꯥꯏ ꯂꯩꯇꯦ꯫ ꯂꯩꯇꯦ ꯍꯧꯖꯤꯛ꯫ ꯐꯧ ꯇꯥꯏꯒꯦ ꯍꯥꯏꯕꯗ ꯐꯧꯁꯦ ꯍꯣꯡꯅ ꯆꯠꯇ꯭ꯔꯒꯗꯤ ꯎꯄꯥꯏ ꯀꯔꯤꯝ ꯂꯩꯇꯦ꯫ ꯑꯗꯨꯅ ꯉꯁꯥꯏꯒꯤ ꯃꯥꯔꯀꯦꯠ ꯄꯣꯂꯤꯁꯤ ꯑꯃ ꯃꯁꯤ ꯂꯩꯇꯕ ꯁꯨꯡꯌꯥ ꯌꯥꯔꯣꯏ꯫ ꯉꯁꯥꯏꯒꯤ ꯂꯧꯃꯤꯁꯤꯡꯅ ꯆꯍꯤ ꯑꯃꯗ ꯃꯥꯅ ꯂꯧ ꯂꯣꯛꯄ ꯀꯥꯟꯗ ꯁꯦꯟꯐꯝ ꯀꯌꯥ ꯌꯥꯝꯅ ꯆꯪꯒꯦ, ꯃꯉꯣꯟꯗ ꯀꯥꯟꯅꯖꯅꯕ, ꯃꯥꯏ ꯀꯩꯗ ꯇꯨꯡꯗꯩ ꯁꯔꯨꯛꯄꯨꯗꯤ ꯀꯩꯗꯧꯅꯅꯦꯒꯦ, ꯒꯚꯔꯟꯃꯦꯟꯠꯅ ꯊꯣꯛꯂꯛ ꯋꯥꯟꯁꯤꯟꯕ ꯌꯥꯏ꯫ ꯋꯥꯠꯂꯀꯥꯟꯗ ꯄꯣꯂꯤꯁꯤ ꯑꯃꯒꯤ ꯃꯈꯨꯟꯗ ꯃꯥꯗꯤ ꯋꯥꯍꯟꯕ ꯌꯥꯗꯦꯕ꯫ ꯂꯧꯃꯤꯗꯨꯗꯤ ꯀꯃꯥꯏꯅ ꯇꯧꯅꯤ? ꯅꯠꯇ꯭ꯔꯦ꯫ ꯃꯤꯅꯤꯃꯝ ꯁꯄꯣꯔꯠ ꯄ꯭ꯔꯥꯏꯁꯇ ꯂꯩꯕꯤꯕ ꯃꯊꯧ ꯇꯥꯏ꯫ ꯅꯠꯇꯦ, ꯃꯥꯅꯦ꯫ ꯅꯠꯇ꯭ꯔꯒꯗꯤ ꯃꯥꯗꯤ ꯃꯇꯨꯡꯗ ꯂꯧ ꯎꯔꯣꯏꯗꯣꯏꯅꯤ꯫ ꯑꯩꯈꯣꯏ ꯂꯧꯃꯤ ꯂꯩꯔꯣꯏꯗꯣꯏꯅꯤ꯫ ꯑꯩꯈꯣꯏ ꯂꯧꯕꯨꯛ ꯂꯝꯍꯥꯡꯒꯤ ꯂꯣꯏ ꯍꯥꯡ ꯇꯥꯕ꯭ꯔꯣ? ꯁꯣꯝ ꯅꯥꯀꯟꯒꯤ ꯂꯨꯄꯥ 3 ꯄꯤꯕ ꯆꯦꯡꯗꯨꯅ ꯑꯩꯈꯣꯏꯕꯨ ꯍꯥꯠꯄ ꯇꯥꯕ꯭ꯔꯣ? ꯑꯗꯨ ꯌꯥꯔꯣꯏꯕ꯫ ꯑꯗꯨꯅ ꯒꯚꯔꯟꯃꯦꯟꯠꯅ ꯃꯗꯨꯒꯤ ꯊꯣꯛꯏꯕ ꯐꯧ ꯃꯌꯥꯝꯗꯣ ꯇꯥꯏꯒꯦ ꯍꯥꯏꯔꯤꯕ ꯂꯧꯃꯤꯁꯤꯡꯗꯣ ꯑꯗꯨꯒꯤ 24 ꯑꯋꯥꯔ ꯊꯣꯡ ꯍꯥꯡꯒꯗꯕꯅꯤ꯫ ꯑꯗꯨꯒꯤ ꯊꯧꯁꯤꯜ ꯑꯃ ꯁꯦꯝꯒꯗꯕꯅꯤ꯫ ꯑꯗꯨ ꯀꯥꯟꯗꯨꯗ ꯑꯩꯈꯣꯏ ꯅꯨꯡꯉꯥꯏꯗꯣꯏꯅꯦꯕ꯫ ꯑꯗꯨꯅ ꯑꯩ ꯉꯁꯥꯏ ꯍꯥꯏꯖꯗꯣꯏꯅꯤ, ꯉꯁꯥꯏꯒꯤ ꯃꯤꯄꯥꯜ ꯇꯥꯡꯗꯕ, ꯆꯤꯟꯖꯥꯛꯇ ꯃꯤꯄꯥꯜ ꯇꯥꯡꯗꯕ ꯍꯥꯏꯗꯣ ꯑꯩꯈꯣꯏꯒꯤ ꯏꯄꯥ ꯏꯄꯨ ꯍꯥꯛꯇꯛꯇꯗꯤ ꯑꯣꯏꯔꯝꯃꯤ, ꯍꯧꯖꯤꯛꯅ ꯑꯣꯏꯍꯟꯕ ꯉꯝꯗꯦꯕ꯫ ꯍꯧꯖꯤꯛꯅ ꯀꯩꯗꯧꯔꯦ? ꯂꯥꯏꯔꯕꯁꯨ, ꯏꯅꯥꯛ ꯈꯨꯟꯕꯁꯨ ꯂꯨꯄꯥ 3 ꯄꯤꯕ ꯆꯦꯡ ꯅꯠꯇ꯭ꯔꯒ ꯕꯖꯥꯔꯗꯒꯤ, ꯀꯩꯊꯦꯜꯗꯒꯤ, ꯑꯥꯗꯒꯤ ꯄꯨꯔꯛꯄ ꯆꯦꯡꯁꯤꯗ ꯇꯧꯔ ꯂꯩꯔꯦꯕ꯫ ꯑꯗꯨꯅ ꯑꯩꯈꯣꯏꯁꯦ ꯒꯚꯔꯟꯃꯦꯟꯠꯁꯤꯅ ꯃꯨꯟꯅ ꯈꯟꯊꯕꯤꯔꯒ, ꯑꯈꯪ ꯑꯍꯩ ꯇꯥꯟꯅꯔꯀꯥꯟꯗ ꯊꯧꯁꯤꯜ ꯑꯃ ꯁꯦꯝꯕ ꯃꯇꯝꯁꯦ ꯊꯦꯡꯃꯜꯂꯕꯅꯤ꯫ ꯅꯠꯇ꯭ꯔꯒꯗꯤ ꯑꯩꯈꯣꯏꯁꯦ ꯑꯗꯨꯝ ꯃꯤꯅꯥꯏ ꯑꯣꯏꯒꯅꯤ, ꯁꯤꯃ ꯑꯩ ꯊꯝꯖꯔꯝꯒꯦ꯫ ꯑꯣꯀꯦ, ꯊꯧꯁꯤꯜ ꯑꯃꯗꯤ ꯌꯥꯝꯅ ꯄꯔꯞ ꯄꯔꯞ ꯂꯩꯍꯟꯕ ꯃꯊꯧ ꯇꯥꯔꯦ, ꯅꯠꯇ꯭ꯔꯒꯗꯤ ꯆꯍꯤ ꯈꯨꯗꯤꯡꯒꯤ ꯑꯗꯨꯃꯛ ꯋꯥꯗꯅ ꯑꯩꯈꯣꯏꯒꯤ ꯄ꯭ꯔꯣꯁꯄꯦꯔꯁ ꯑꯣꯏꯕ ꯁꯣꯁꯥꯏꯇꯤ ꯑꯃ, ꯃꯅꯤꯄꯨꯔ ꯑꯃ ꯑꯣꯏꯕꯗꯨꯗꯤ, ꯃꯗꯨꯒꯤ ꯑꯣꯟꯅ ꯇꯩꯅꯕꯗ ꯑꯄꯣꯖꯤꯠ ꯗꯥꯏꯔꯦꯛꯁꯟꯗ ꯆꯠꯄꯒꯤ ꯃꯃꯤ ꯇꯥꯗꯣꯔꯤ꯫ ꯃꯔꯝ ꯑꯗꯨꯅ ꯁ꯭ꯋꯥꯏꯁꯤꯗ ꯆꯍꯤ ꯈꯨꯗꯤꯡꯒꯤ ꯁꯤꯒꯤ ꯇꯥꯏꯃꯤꯡꯁꯤ ꯌꯧꯔꯛꯄ ꯃꯇꯝꯗ ꯌꯨꯔꯤꯌꯥꯗ ꯑꯩꯈꯣꯏ ꯋꯥꯏꯠ ꯒꯣꯜꯒꯨꯝꯅ ꯈꯜꯂꯒ ꯃꯁꯤꯒꯤ ꯂꯂꯣꯟꯒꯦ ꯍꯥꯏꯅ ꯈꯟꯕꯒꯤ ꯋꯥꯈꯜꯁꯦ ꯊꯥꯗꯣꯛꯄꯤꯔꯒ, ꯂꯥꯛꯏꯕ ꯌꯨꯔꯤꯌꯥꯁꯤ ꯂꯂꯣꯟꯅꯕꯒꯤꯗꯃꯛꯇ ꯅꯠꯇꯦ, ꯂꯧꯃꯤꯁꯤꯡꯒꯤꯗꯃꯛꯇꯅꯤ ꯍꯥꯏꯕꯒꯤ ꯋꯥꯈꯜꯂꯣꯟꯗ ꯂꯧꯃꯤꯁꯤꯡꯗ ꯁꯕꯁꯤꯗꯥꯏꯖ ꯔꯦꯠꯇ ꯌꯣꯟ ꯇꯥꯔꯒꯗꯤ ꯉꯁꯤꯒꯤ ꯗꯤꯁꯀꯁꯟꯁꯤꯒꯤꯁꯨ ꯃꯊꯧ ꯇꯥꯔꯔꯣꯏ, ꯑꯗꯨꯒ ꯂꯧꯃꯤꯁꯤꯡꯅꯁꯨ ꯋꯥꯔꯤꯕꯁꯤ ꯃꯈꯥ ꯇꯥꯅꯁꯨ ꯊꯦꯡꯅꯔꯣꯏ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯗꯥꯔꯥ, ꯑꯣꯖꯥ ꯍꯦꯃꯟꯇ ꯑꯃꯗꯤ ꯑꯣꯖꯥ ꯁꯨꯅꯤꯜ ꯂꯤꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯖꯕ ꯐꯣꯡꯗꯣꯛꯆꯔꯤ꯫ ꯑꯦꯄ꯭ꯔꯤꯁꯤꯌꯦꯠ your joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ ID impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫